ꯃꯔꯨꯞꯁꯤꯡ, ꯉꯁꯤꯁꯨ ꯄ꯭ꯔꯦꯝ ꯔꯤꯚ꯭ꯌꯨꯅ ꯃꯌꯥꯝꯒꯤꯗꯃꯛ ꯌꯥꯝꯅ ꯅꯨꯡꯉꯥꯏꯔꯕ ꯃꯨꯚꯤ ꯑꯃ ꯄꯨꯗꯨꯅ ꯂꯥꯛꯆꯔꯤ꯫ ꯍꯥꯏꯔꯤꯕ ꯃꯨꯚꯤ ꯑꯁꯤꯅ ꯑꯩꯈꯣꯏꯗ ꯎꯠꯅꯤꯡꯂꯤꯕ ꯑꯁꯤ ꯅꯨꯄꯥ ꯑꯃꯈꯛꯅ ꯅꯨꯄꯤ ꯑꯃꯕꯨ ꯌꯥꯝ ꯅꯨꯡꯁꯤꯖꯈꯤ꯫ ꯑꯗꯨꯕꯨ ꯍꯥꯏꯔꯤꯕ ꯅꯨꯄꯤ ꯑꯁꯤꯗꯤ ꯁꯦꯔꯤꯌꯦꯜ ꯀꯤꯂꯔ ꯑꯃ ꯑꯣꯏꯔꯝꯃꯤ꯫ ꯑꯃꯨꯛꯁꯨ ꯍꯥꯏꯔꯤꯕ ꯅꯨꯄꯤ ꯑꯁꯤꯅ ꯃꯍꯥꯛꯄꯨ ꯌꯥꯝꯅ ꯅꯨꯡꯁꯤꯖꯔꯤꯕ ꯅꯨꯄꯥ ꯑꯁꯤꯕꯨ ꯍꯥꯠꯈꯤꯕ꯭ꯔꯥ ꯅꯠꯇ꯭ꯔꯒ ꯍꯥꯠꯇꯕ꯭ꯔꯥ ꯍꯥꯏꯕ ꯑꯁꯤ ꯐꯤꯂꯝ ꯑꯁꯤ ꯌꯦꯡꯃꯤꯟꯅꯔ ꯈꯪꯃꯤꯟꯅꯔꯁꯤ꯫ My Girlfriend Is a Serial Killer ꯍꯥꯏꯔꯤꯕ ꯃꯨꯚꯤ ꯑꯁꯤꯅ ꯍꯧꯔꯛꯄꯗ ꯑꯩꯈꯣꯏꯗ ꯌꯥꯝꯅ ꯃꯝꯂꯕ ꯀꯥ ꯑꯃ ꯑꯩꯈꯣꯏꯗ ꯎꯍꯜꯂꯤ꯫ ꯍꯥꯏꯔꯤꯕ ꯀꯥ ꯑꯁꯤꯗ ꯊꯝꯂꯤꯕ ꯄꯣꯠꯆꯩꯁꯤꯡ ꯑꯁꯤꯁꯨ ꯃꯊꯣꯡ ꯃꯔꯝ ꯈꯪꯗꯕꯤꯗ ꯂꯣꯏꯅ ꯆꯥꯏꯊꯣꯛꯇꯨꯅ ꯂꯩꯔꯝꯃꯤ꯫ ꯑꯃꯨꯛꯁꯨ ꯀꯥ ꯑꯁꯤꯗ ꯀꯦꯂꯦꯟꯗꯔ ꯑꯃꯁꯨ ꯌꯥꯟꯗꯨꯅ ꯂꯩꯔꯝꯃꯤ꯫ ꯍꯥꯏꯔꯤꯕ ꯀꯦꯂꯦꯟꯗꯔ ꯑꯁꯤꯗ ꯇꯥꯔꯤꯛ ꯀꯌꯥ ꯑꯃꯁꯨ ꯈꯣꯠꯆꯟꯗꯨꯅ ꯊꯝꯂꯝꯃꯤ꯫ ꯑꯗꯨꯕꯨ ꯌꯥꯝꯅ ꯃꯣꯠꯂꯕ ꯑꯃꯝꯕ ꯀꯥ ꯑꯁꯤꯗ ꯎꯁꯣꯔꯣ ꯀꯧꯕ ꯅꯨꯄꯥ ꯑꯃ ꯂꯩꯔꯝꯃꯤ꯫ ꯎꯁꯣꯔꯣ ꯍꯥꯏꯔꯤꯕ ꯅꯨꯄꯥ ꯑꯁꯤꯅ ꯃꯍꯥꯛꯅ ꯌꯥꯝꯅ ꯇꯝꯅꯤꯡꯕ ꯀꯣꯂꯦꯖ ꯑꯁꯤꯗ ꯑꯦꯗꯃꯤꯁꯟ ꯐꯪꯗꯕ ꯑꯁꯤꯅ ꯃꯔꯝ ꯑꯣꯏꯕꯅ ꯃꯍꯥꯛꯅ ꯁꯨꯝꯅ ꯈꯟꯗꯨꯅ ꯂꯩꯔꯝꯃꯤ, "ꯍꯧꯖꯤꯛꯇꯤ ꯑꯩꯒꯤ ꯏꯃꯨꯡ ꯃꯅꯨꯡ ꯑꯃꯗꯤ ꯑꯩꯒꯤ ꯃꯔꯨꯞꯁꯨ ꯑꯃꯠꯇ ꯂꯩꯇ꯭ꯔꯦ" ꯍꯥꯏꯗꯨꯅ ꯃꯍꯥꯛ ꯃꯁꯥꯃꯛꯁꯦ ꯁꯤꯖꯔꯒꯦ ꯍꯥꯏꯅ ꯈꯟꯗꯨꯅ ꯃꯁꯥꯒꯤ ꯄꯤꯇꯤ ꯑꯁꯤꯅ ꯉꯛꯁꯝꯗ ꯀꯤꯁꯟꯗꯨꯅ ꯐꯂꯥꯡ ꯑꯁꯤꯗꯒꯤ ꯀꯟꯅ ꯌꯥꯟꯊꯕ ꯃꯇꯝ ꯑꯁꯤꯗꯗꯤ ꯃꯍꯥꯛ ꯃꯈꯣꯡ ꯊꯤꯟꯗꯨꯅ ꯁꯤꯗꯣꯏꯒꯤ ꯇꯧꯔꯝꯃꯤ꯫ ꯑꯗꯨꯕꯨ ꯃꯍꯥꯛꯀꯤ ꯄꯤꯇꯤꯅ ꯌꯥꯟꯗꯨꯅ ꯂꯩꯔꯤꯕ ꯐꯂꯥꯡ ꯑꯁꯤꯗꯤ ꯌꯥꯝꯅ ꯀꯟꯗꯕ ꯑꯁꯤꯅ ꯃꯔꯝ ꯑꯣꯏꯕꯅ ꯐꯂꯥꯡ ꯑꯁꯤ ꯀꯥꯏꯔꯗꯨꯅ ꯃꯍꯥꯛꯇꯤ ꯄꯤꯇꯤ ꯑꯁꯤꯒ ꯂꯣꯏꯅꯅ ꯂꯩꯃꯥꯏꯗ ꯇꯥꯔꯛꯈꯤꯔꯝꯃꯤ꯫ ꯃꯇꯝ ꯑꯁꯤꯗꯗꯤ ꯃꯍꯥꯛꯀꯤ ꯀꯥ ꯑꯁꯤꯗ ꯅꯨꯡꯁꯥ ꯃꯉꯥꯜ ꯆꯪꯂꯛꯂꯝꯃꯤ꯫ ꯅꯨꯡꯁꯥ ꯃꯉꯥꯜ ꯆꯪꯂꯛꯂꯤꯕ ꯑꯁꯤꯁꯨ ꯃꯍꯥꯛꯅ ꯊꯧꯔꯤ ꯌꯥꯜꯂꯝꯒꯦ ꯇꯧꯕ ꯄꯤꯇꯤ ꯑꯁꯤ ꯇꯠꯈꯤꯕ ꯑꯁꯤꯅ ꯃꯔꯝ ꯑꯣꯏꯕꯅ ꯐꯂꯥꯡ ꯑꯁꯤ ꯀꯥꯏꯕꯗꯒꯤ ꯃꯍꯥꯛꯀꯤ ꯊꯪꯅꯔꯤꯕ ꯀꯥ ꯑꯁꯤꯒꯤ ꯃꯅꯨꯡꯗꯒꯤ ꯅꯨꯡꯁꯥ ꯃꯉꯥꯜ ꯑꯁꯤ ꯂꯥꯛꯄ ꯑꯣꯏꯔꯝꯃꯤ꯫ ꯃꯁꯤꯒꯤ ꯃꯇꯨꯡꯗ ꯎꯁꯣꯔꯣꯅ ꯐꯂꯥꯡ ꯃꯈꯨꯜ ꯑꯁꯤꯗ ꯌꯦꯡꯊꯣꯛꯄ ꯃꯇꯝ ꯑꯁꯤꯗꯗꯤ ꯃꯍꯥꯛꯀꯤ ꯊꯪꯅꯕ ꯀꯥ ꯑꯁꯤꯒꯤ ꯅꯥꯀꯟꯗ ꯔꯤꯌꯣ ꯀꯧꯔꯕ ꯃꯁꯛ ꯃꯇꯧ ꯌꯥꯝꯅ ꯐꯖꯕ ꯅꯨꯄꯤ ꯑꯃ ꯂꯩꯔꯝꯃꯤ꯫ ꯑꯃꯨꯛꯁꯨ ꯅꯨꯄꯤ ꯑꯁꯤꯅ ꯆꯥ ꯊꯛꯇꯨꯅ ꯂꯩꯔꯤꯕꯁꯤꯡ ꯑꯁꯤ ꯎꯁꯣꯔꯣꯅ ꯂꯣꯏꯅ ꯌꯦꯡꯗꯨꯅ ꯂꯩꯔꯝꯃꯤ꯫ ꯑꯗꯨꯕꯨ ꯎꯁꯣꯔꯣꯅ ꯑꯃꯨꯛ ꯃꯈꯨꯜ ꯑꯁꯤꯗꯒꯤ ꯔꯤꯌꯣ ꯍꯥꯏꯔꯤꯕ ꯅꯨꯄꯤ ꯑꯁꯤꯗ ꯌꯦꯡꯂꯤꯕ ꯑꯁꯤꯗꯤ ꯔꯤꯌꯣꯅꯗꯤ ꯀꯔꯤꯝꯇ ꯈꯪꯂꯝꯗꯦ꯫ ꯀꯔꯤꯒꯤꯅꯣ ꯍꯥꯏꯕ ꯇꯥꯔꯕꯗꯤ ꯎꯁꯣꯔꯣꯅ ꯌꯦꯡꯂꯛꯂꯤꯕ ꯃꯈꯨꯜ ꯑꯁꯤꯗꯤ ꯔꯤꯌꯣꯒꯤ ꯂꯥꯏꯔꯤꯛ ꯊꯝꯐꯝꯒꯤ ꯔꯦꯛ ꯑꯃꯒꯤ ꯃꯅꯨꯡꯗ ꯂꯩꯕ ꯑꯣꯏꯔꯝꯃꯤ꯫ ꯃꯁꯤꯅ ꯃꯔꯝ ꯑꯣꯏꯕꯅ ꯔꯤꯌꯣꯅ ꯃꯍꯥꯛꯀꯤ ꯐꯂꯥꯡ ꯑꯁꯤꯗ ꯑꯍꯣꯡ ꯃꯈꯨꯜ ꯑꯃ ꯂꯩꯔꯦ ꯍꯥꯏꯕꯁꯤ ꯈꯪꯗꯕ ꯑꯣꯏꯔꯝꯃꯤ꯫ ꯃꯊꯪꯒꯤ ꯑꯌꯨꯛꯇ ꯑꯃꯨꯛ ꯎꯁꯣꯔꯣꯅ ꯐꯂꯥꯡ ꯑꯁꯤꯒꯤ ꯃꯈꯨꯜ ꯑꯁꯤꯗꯒꯤ ꯔꯤꯌꯣꯗ ꯌꯦꯡꯕ ꯃꯇꯝ ꯑꯁꯤꯗꯗꯤ ꯔꯤꯌꯣ ꯑꯁꯤꯗꯤ ꯀꯣꯂꯦꯖ ꯆꯠꯅꯕꯒꯤ ꯕꯦꯒ ꯑꯃ ꯌꯥꯡꯈꯠꯄꯒ ꯂꯣꯏꯅꯅ ꯂꯥꯏꯔꯤꯛ ꯈꯔꯕꯨ ꯄꯥꯏꯗꯨꯅ ꯃꯍꯥꯛꯇꯤ ꯀꯥ ꯑꯁꯤ ꯊꯣꯛꯈꯤꯔꯝꯃꯤ꯫ ꯔꯤꯌꯣꯒꯤ ꯃꯑꯣꯡ ꯑꯁꯤ ꯎꯕꯗ ꯎꯁꯣꯔꯣꯅ ꯂꯣꯏꯅ ꯈꯪꯕ ꯉꯝꯂꯝꯃꯤ꯫ ꯔꯤꯌꯣ ꯍꯥꯏꯔꯤꯕ ꯅꯨꯄꯤ ꯑꯁꯤꯗꯤ ꯀꯣꯂꯦꯖꯀꯤ ꯁꯥꯇ꯭ꯔ ꯑꯃꯅꯤ ꯍꯥꯏꯕꯁꯤ ꯃꯍꯥꯛꯅ ꯈꯪꯂꯝꯃꯤ꯫ ꯃꯇꯧ ꯑꯁꯨꯝꯅ ꯇꯧꯗꯨꯅ ꯎꯁꯣꯔꯣꯅ ꯃꯇꯝ ꯄꯨꯝꯅꯃꯛꯇ ꯍꯥꯏꯔꯤꯕ ꯐꯂꯥꯡꯒꯤ ꯑꯍꯣꯕ ꯃꯈꯨꯜ ꯑꯁꯤꯗꯒꯤ ꯔꯤꯑꯣꯗ ꯑꯗꯨꯝ ꯌꯦꯡꯗꯨꯅ ꯂꯩꯔꯝꯃꯤ꯫ ꯑꯗꯨ ꯔꯤꯑꯣꯗꯤ ꯃꯇꯝ ꯄꯨꯝꯅꯃꯛꯇ ꯀꯣꯂꯦꯖ ꯆꯠꯈ꯭ꯔ ꯃꯇꯨꯡꯗ ꯃꯍꯥꯛꯇꯤ ꯑꯇꯣꯞꯄ ꯃꯤ ꯑꯃꯠꯇ ꯄꯨꯟꯗꯕꯤꯗ ꯀꯥ ꯑꯁꯤꯗ ꯃꯇꯣꯝꯇ ꯂꯩꯕ ꯑꯣꯏꯔꯝꯃꯤ꯫ ꯃꯁꯤꯅ ꯃꯔꯝ ꯑꯣꯏꯕꯅ ꯎꯁꯣꯔꯣꯅ ꯑꯃꯨꯛ ꯑꯁꯨꯝꯅ ꯈꯜꯂꯝꯃꯤ, "ꯔꯤꯑꯣ ꯍꯥꯏꯔꯤꯕ ꯅꯨꯄꯤ ꯑꯁꯤꯒꯤꯗꯤ ꯃꯔꯨꯞ ꯑꯃꯠꯇꯁꯨ ꯂꯩꯇꯕ ꯃꯥꯜꯂꯤ꯫ ꯃꯍꯥꯛꯇꯤ ꯀꯣꯂꯦꯖ ꯀꯥꯔꯕ ꯃꯇꯨꯡꯗ ꯀꯣꯂꯦꯖꯇꯒꯤ ꯍꯜꯂꯛꯂꯒ ꯂꯥꯏꯔꯤꯛ ꯑꯗꯨꯝ ꯄꯥꯗꯨꯅ ꯂꯩꯕ ꯃꯥꯜꯂꯤ" ꯍꯥꯏꯗꯨꯅ ꯈꯟꯗꯨꯅ ꯂꯩꯔꯝꯃꯤ꯫ ꯅꯣꯡꯉꯥꯜꯂ ꯃꯇꯨꯡꯗ ꯎꯁꯣꯔꯣꯅ ꯍꯥꯏꯔꯤꯕ ꯐꯂꯥꯡ ꯃꯈꯨꯜ ꯑꯁꯤꯗꯒꯤ ꯑꯃꯨꯛ ꯔꯤꯑꯣꯗ ꯌꯦꯡꯕ ꯃꯇꯝ ꯑꯁꯤꯗꯗꯤ ꯔꯤꯑꯣ ꯑꯁꯤꯗꯤ ꯀꯔꯣꯝꯗ ꯆꯠꯈꯤꯕꯅꯣ ꯍꯥꯏꯕꯁꯤ ꯃꯍꯥꯛꯅ ꯑꯃꯠꯇ ꯎꯔꯝꯗꯦ꯫ ꯃꯁꯤꯅ ꯃꯔꯝ ꯑꯣꯏꯕꯅ ꯎꯁꯣꯔꯣꯅ ꯅꯨꯃꯤꯠ ꯀꯌꯥꯅꯤꯒꯤ ꯃꯇꯨꯡꯗ ꯃꯍꯥꯛꯀꯤ ꯀꯥ ꯑꯁꯤꯗꯒꯤ ꯊꯣꯛꯂꯛꯇꯨꯅ ꯔꯤꯑꯣꯒꯤ ꯊꯣꯡꯒꯤ ꯃꯃꯥꯡꯗ ꯂꯦꯞꯇꯨꯅ ꯔꯤꯑꯣꯒꯤ ꯊꯣꯡꯒꯤ ꯃꯈꯨꯜ ꯑꯁꯤꯗꯒꯤ ꯑꯃꯨꯛ ꯔꯤꯑꯣꯒꯤ ꯀꯥ ꯑꯁꯤꯒꯤ ꯃꯅꯨꯡꯗ ꯔꯤꯑꯣ ꯍꯥꯏꯔꯤꯕ ꯅꯨꯄꯤ ꯑꯁꯤꯕꯨ ꯂꯩꯕ꯭ꯔꯥ ꯌꯦꯡꯗꯨꯅ ꯂꯩꯔꯝꯃꯤ꯫ ꯃꯇꯝ ꯑꯁꯤꯗꯗꯤ ꯔꯤꯑꯣꯅ ꯂꯩꯔꯤꯕ ꯌꯨꯝ ꯑꯁꯤꯒꯤ ꯃꯈꯥꯗꯒꯤ ꯅꯨꯄꯤ ꯑꯃꯅ ꯔꯤꯑꯣꯗ ꯌꯦꯡꯗꯨꯅ ꯂꯩꯔꯝꯃꯤ꯫ ꯍꯥꯏꯔꯤꯕ ꯅꯨꯄꯤ ꯑꯁꯤꯒꯤ ꯃꯃꯤꯡ ꯑꯁꯤꯁꯨ ꯍꯥꯔꯨꯀꯣ ꯀꯧꯔꯝꯃꯤ꯫ ꯍꯥꯔꯨꯀꯣꯅ ꯀꯔꯤꯒꯤꯗꯃꯛ ꯃꯐꯝ ꯑꯁꯤ ꯂꯥꯛꯂꯤꯕꯅꯣ ꯍꯥꯏꯕ ꯇꯥꯔꯕꯁꯨ, ꯎꯁꯣꯔꯣꯅ ꯂꯩꯔꯤꯕ ꯌꯨꯝ ꯑꯁꯤꯒꯤ ꯃꯈꯥꯗ ꯃꯍꯥꯛꯀꯤ ꯃꯧꯄ꯭ꯋꯥꯅꯨꯄꯥ ꯑꯃ ꯂꯩꯔꯝꯃꯤ꯫ ꯑꯗꯨ ꯃꯍꯥꯛꯅ ꯃꯧꯄ꯭ꯋꯥꯅꯨꯄꯥ ꯑꯁꯤ ꯎꯅꯕ ꯂꯥꯛꯄ ꯃꯇꯝ ꯑꯁꯤꯗꯗꯤ ꯃꯧꯄ꯭ꯋꯥꯅꯨꯄꯥ ꯑꯁꯤ ꯌꯨꯝ ꯑꯁꯤꯒꯤ ꯃꯅꯨꯡꯗ ꯂꯩꯔꯝꯗꯦ꯫ ꯃꯁꯤꯅ ꯃꯔꯝ ꯑꯣꯏꯕꯅ ꯃꯍꯥꯛꯅ ꯄꯨꯔꯛꯂꯤꯕ ꯃꯧꯄ꯭ꯋꯥꯅꯨꯄꯥꯒꯤ ꯆꯥꯅꯕꯒꯤ ꯁꯤꯡ ꯑꯁꯤꯗꯤ ꯃꯧꯄ꯭ꯋꯥꯅꯨꯄꯥꯒꯤ ꯊꯣꯡ ꯑꯁꯤ ꯌꯥꯜꯂꯝꯗꯨꯅ ꯃꯍꯥꯛꯇꯤ ꯃꯐꯝ ꯑꯁꯤꯗꯒꯤ ꯆꯠꯈꯤꯔꯝꯃꯤ꯫ ꯃꯇꯝ ꯑꯁꯤꯗ ꯎꯁꯣꯔꯣꯅ ꯃꯍꯥꯛ ꯂꯩꯔꯤꯕ ꯌꯨꯝ ꯑꯁꯤꯒꯤ ꯃꯈꯥꯗꯒꯤ ꯆꯥꯅ ꯊꯛꯅꯕꯒꯤ ꯑꯍꯥꯎꯕꯒꯤ ꯄꯣꯠꯁꯛꯀꯤ ꯃꯅꯝ ꯑꯃ ꯂꯥꯛꯂꯝꯃꯤ꯫ ꯃꯗꯨꯗꯩ ꯃꯍꯥꯛꯅ ꯗꯣꯂꯥꯟ ꯑꯁꯤꯗꯒꯤ ꯀꯨꯝꯊꯔꯛꯇꯨꯅ ꯍꯥꯔꯨꯀꯣꯅ ꯃꯍꯥꯛꯀꯤ ꯃꯧꯄ꯭ꯋꯥꯅꯨꯄꯥꯒꯤ ꯊꯝꯂꯝꯕ ꯆꯥꯅ ꯊꯛꯅꯕꯁꯤꯡ ꯑꯁꯤꯕꯨ ꯎꯁꯣꯔꯣꯅ ꯂꯧꯊꯣꯛꯇꯨꯅ ꯆꯥꯕ ꯐꯪꯗꯕ ꯑꯃꯒꯤ ꯃꯑꯣꯡꯗ ꯆꯥꯗꯨꯅ ꯂꯩꯔꯝꯃꯤ꯫ ꯑꯗꯨ ꯃꯍꯥꯛꯅ ꯇꯧꯔꯤꯕꯁꯤꯡ ꯑꯁꯤꯗꯤ ꯔꯤꯑꯣ ꯍꯥꯏꯔꯤꯕ ꯅꯨꯄꯤ ꯑꯁꯤꯅ ꯑꯃꯨꯛ ꯗꯣꯂꯥꯟ ꯑꯁꯤꯒꯤ ꯃꯊꯛꯇꯒꯤ ꯌꯦꯡꯗꯨꯅ ꯂꯩꯔꯝꯃꯤ꯫ ꯑꯃꯨꯛꯁꯨ ꯔꯤꯑꯣꯅ ꯎꯁꯣꯔꯣꯗ ꯁꯨꯝꯅ ꯍꯪꯂꯝꯃꯤ, "ꯎꯁꯣꯔꯣ, ꯅꯪ ꯀꯅꯥꯅꯣ? ꯀꯗꯥꯏꯗꯒꯤ ꯂꯥꯛꯄꯅꯣ?" ꯍꯥꯏꯔꯝꯃꯤ꯫ ꯑꯗꯨꯕꯨ ꯎꯁꯣꯔꯣꯅꯗꯤ ꯔꯤꯑꯣꯗ ꯄꯥꯎꯈꯨꯝ ꯑꯁꯨꯝꯅ ꯄꯤꯔꯝꯃꯤ, "ꯑꯩꯗꯤ ꯅꯪꯒꯤ ꯌꯨꯝꯊꯪꯅꯕꯒꯤ ꯅꯥꯀꯟꯗ ꯂꯩꯔꯤꯕ ꯀꯥꯗꯨ ꯂꯩꯕ ꯃꯤꯁꯛ ꯑꯃꯅꯤ" ꯍꯥꯏꯔꯝꯃꯤ꯫ ꯑꯃꯨꯛꯁꯨ ꯔꯤꯑꯣꯅ ꯎꯁꯣꯔꯣꯗ ꯑꯁꯨꯝꯅ ꯍꯥꯏꯔꯝꯃꯤ, "ꯍꯣꯏ, ꯑꯗꯨ ꯑꯣꯏꯕ ꯇꯥꯔꯕꯗꯤ ꯅꯪ ꯑꯩꯒꯤ ꯌꯨꯝꯗ ꯂꯟꯆ ꯇꯧꯁꯤ, ꯑꯩꯒꯤ ꯌꯨꯝꯗ ꯑꯝꯇ ꯂꯥꯛꯄꯤꯌꯨ" ꯍꯥꯏꯔꯝꯃꯤ꯫ ꯃꯁꯤꯒꯤ ꯃꯇꯨꯡꯗ ꯔꯤꯑꯣꯅ ꯎꯁꯣꯔꯣ ꯑꯁꯤꯕꯨ ꯃꯍꯥꯛꯀꯤ ꯃꯌꯨꯝꯗ ꯆꯥꯛ ꯄꯤꯖꯅꯕꯒꯤ ꯀꯔꯤꯒꯨꯝꯕ ꯈꯔꯕꯨ ꯁꯦꯝꯗꯨꯅ ꯂꯩꯔꯤꯉꯩ ꯃꯇꯝ ꯑꯁꯤꯗꯗꯤ ꯎꯁꯣꯔꯣꯁꯨ ꯃꯍꯥꯛꯀꯤ ꯀꯥ ꯑꯁꯤ ꯂꯥꯛꯂꯝꯃꯤ꯫ ꯃꯁꯤꯒꯤ ꯃꯇꯨꯡꯗ ꯎꯁꯣꯔꯣꯅ ꯃꯍꯥꯛꯀꯤ ꯀꯥꯗ ꯃꯈꯨꯜ ꯑꯃ ꯂꯩꯕ, ꯃꯍꯥꯛꯅ ꯃꯇꯝ ꯄꯨꯝꯅꯃꯛꯇ ꯔꯤꯑꯣꯗ ꯌꯦꯡꯕ ꯃꯈꯨꯜ ꯑꯗꯨ ꯀꯗꯥꯏꯗ ꯂꯩꯕꯅꯣ ꯍꯥꯏꯗꯨꯅ ꯀꯣꯏꯊꯤ ꯊꯤꯔꯛꯄ ꯃꯇꯝ ꯑꯁꯤꯗꯗꯤ ꯍꯥꯏꯔꯤꯕ ꯃꯈꯨꯜ ꯑꯁꯤꯗꯤ ꯔꯤꯑꯣꯅ ꯂꯩꯔꯤꯕ ꯀꯥ ꯑꯁꯤꯒꯤ ꯂꯥꯏꯔꯤꯛ ꯊꯝꯐꯝꯒꯤ ꯔꯦꯛ ꯑꯁꯤꯒꯤ ꯃꯅꯤꯡꯗꯒꯤ ꯑꯣꯏꯔꯝꯃꯤ꯫ ꯃꯁꯤꯒꯤ ꯃꯇꯨꯡꯗ ꯎꯁꯣꯔꯣꯁꯨ ꯔꯤꯑꯣꯒ ꯂꯣꯏꯅꯅ ꯀꯔꯤꯒꯨꯝꯕ ꯈꯔꯕꯨ ꯆꯥꯗꯨꯅ ꯂꯩꯔꯝꯃꯤ꯫ ꯃꯇꯝ ꯑꯁꯤꯗ ꯔꯤꯑꯣꯅ ꯎꯁꯣꯔꯣꯗ ꯑꯁꯨꯝꯅ ꯍꯥꯏꯔꯝꯃꯤ, ꯑꯩꯈꯣꯏ ꯑꯅꯤꯁꯨ ꯅꯣꯡꯃꯗꯤ ꯁꯣꯏꯗꯅ ꯃꯄꯥꯟꯗ ꯀꯣꯏꯊꯣꯛꯄ ꯆꯠꯂꯨꯁꯤ" ꯍꯥꯏꯔꯝꯃꯤ꯫ ꯃꯇꯝ ꯑꯁꯤꯗ ꯏꯁꯣꯔꯅꯁꯨ ꯔꯤꯌꯣꯒꯤ ꯋꯥꯍꯩ ꯑꯁꯤ ꯇꯥꯕꯗ ꯌꯥꯝꯅ ꯍꯔꯥꯎꯖꯔꯗꯨꯅ, "ꯍꯣꯏ, ꯑꯩꯈꯣꯏꯅꯤ ꯁꯣꯏꯗꯅ ꯆꯠꯁꯤ" ꯍꯥꯏꯔ ꯃꯇꯨꯡ ꯑꯁꯤꯗ ꯎꯁꯣꯔꯣ ꯑꯁꯤ ꯃꯃꯥꯒꯤ ꯀꯥ ꯑꯁꯤꯗ ꯍꯜꯂꯛꯂꯝꯃꯤ꯫ ꯃꯇꯧ ꯑꯁꯨꯝꯅ ꯇꯧꯗꯨꯅ ꯍꯥꯏꯔꯤꯕ ꯅꯨꯃꯤꯠ ꯑꯁꯤꯗꯒꯤ ꯃꯇꯝ ꯄꯨꯝꯅꯃꯛꯇ ꯎꯁꯣꯔꯣꯁꯨ ꯔꯤꯌꯣꯒꯤ ꯀꯥꯗ ꯆꯠꯇꯨꯅ ꯆꯥꯃꯤꯟ ꯊꯛꯃꯤꯟꯅꯗꯨꯅ ꯂꯩꯔꯝꯃꯤ꯫ ꯃꯗꯨꯒꯤꯁꯨ ꯃꯊꯛꯇ ꯎꯁꯣꯔꯣꯅ ꯍꯥꯏꯔꯤꯕ ꯃꯈꯨꯜ ꯑꯁꯤꯗꯒꯤ ꯌꯦꯡꯕꯒꯤ ꯍꯦꯕꯤꯠ ꯑꯁꯤ ꯑꯗꯨꯝ ꯍꯩꯅꯗꯨꯅ ꯃꯍꯥꯛꯅ ꯃꯇꯝ ꯄꯨꯝꯅꯃꯛꯇ ꯔꯤꯌꯣꯗ ꯑꯗꯨꯝ ꯌꯦꯡꯗꯨꯅ ꯂꯩꯔꯝꯃꯤ꯫ ꯃꯊꯪꯒꯤ ꯅꯨꯃꯤꯠꯇ ꯑꯃꯨꯛ ꯎꯁꯣꯔꯣꯅ ꯔꯤꯌꯣꯒ ꯀꯔꯤꯒꯨꯝꯕ ꯈꯔꯕꯨ ꯆꯥꯃꯤꯟꯅꯗꯨꯅ ꯂꯩꯔꯤꯉꯩ ꯃꯇꯝ ꯑꯁꯤꯗ ꯎꯁꯣꯔꯣꯅ ꯔꯤꯌꯣꯗ ꯁꯨꯝꯅ ꯍꯪꯂꯝꯃꯤ, "ꯔꯤꯌꯣ, ꯅꯪꯅ ꯀꯔꯤ ꯋꯥꯈꯟꯗꯒꯤꯅꯣ ꯀꯔꯤꯝꯇ ꯀꯥꯟꯅꯗ꯭ꯔꯕ ꯑꯩꯒ ꯃꯔꯨꯞ ꯑꯣꯏꯔꯤꯕꯁꯤ?" ꯍꯥꯏꯔꯝꯃꯤ꯫ ꯑꯗꯨꯕꯨ ꯔꯤꯌꯣꯅꯁꯨ ꯄꯥꯎꯈꯨꯝ ꯑꯁꯨꯝꯅ ꯄꯤꯔꯛꯂꯝꯃꯤ, "ꯑꯩꯁꯨ ꯍꯧꯖꯤꯛ ꯂꯥꯏꯔꯤꯛ ꯇꯝꯕ ꯂꯣꯏꯅ ꯇꯣꯛꯂꯕꯅꯤ꯫ ꯑꯩꯒꯤ ꯏꯐꯝꯗ ꯍꯧꯖꯤꯛ ꯊꯕꯛꯁꯨ ꯑꯃꯠꯇ ꯂꯩꯕ ꯅꯠꯇꯦ꯫ ꯑꯩꯁꯨ ꯅꯪꯒꯨꯝꯂꯕ ꯀꯣꯏꯆꯠ ꯆꯠꯇꯨꯅ ꯂꯩꯕ ꯅꯨꯄꯤ ꯑꯃꯅꯤ" ꯍꯥꯏꯔꯝꯃꯤ꯫ ꯑꯃꯨꯛꯁꯨ ꯃꯥꯅ ꯎꯁꯣꯔꯣꯗ ꯁꯨꯝꯅ ꯍꯥꯏꯔꯝꯃꯤ, "ꯑꯩꯈꯣꯏ ꯑꯅꯤꯗꯤ ꯍꯧꯖꯤꯛ ꯌꯥꯝꯅ ꯊꯨꯅꯁꯨ ꯃꯔꯨꯞ ꯑꯃꯁꯨ ꯑꯣꯏꯔꯦ" ꯍꯥꯏꯔꯝꯃꯤ꯫ ꯑꯗꯨꯕꯨ ꯎꯁꯣꯔꯣꯅꯗꯤ ꯔꯤꯌꯣꯒꯤ ꯋꯥꯍꯩ ꯑꯁꯤ ꯇꯥꯕꯗ ꯃꯍꯥꯛ ꯌꯥꯝꯅ ꯍꯔꯥꯎꯖꯔꯝꯃꯤ꯫ ꯃꯁꯤꯒꯤ ꯃꯇꯨꯡꯗ ꯃꯈꯣꯏꯅꯤ ꯆꯥꯔꯤꯕꯁꯤ ꯌꯥꯝꯅ ꯊꯨꯅ ꯂꯣꯏꯁꯤꯜꯂꯒ ꯎꯁꯣꯔꯣꯅ ꯃꯍꯥꯛꯀꯤ ꯀꯥꯗ ꯍꯜꯂꯛꯂ ꯃꯇꯨꯡ ꯑꯁꯤꯗ ꯑꯃꯨꯛ ꯃꯍꯥꯛꯅ ꯁꯨꯝꯅ ꯈꯜꯂꯝꯃꯤ, "ꯉꯁꯤ ꯍꯥꯏꯔꯤꯕ ꯅꯨꯃꯤꯠ ꯑꯁꯤꯗꯒꯤ ꯑꯩꯅ ꯃꯈꯨꯜ ꯑꯁꯤꯗꯒꯤ ꯃꯇꯝ ꯄꯨꯝꯅꯃꯛꯇ ꯔꯤꯌꯣꯗ ꯌꯦꯡꯂꯤꯕꯁꯤ ꯇꯣꯛꯂꯒꯦ" ꯍꯥꯏꯗꯨꯅ ꯃꯍꯥꯛꯅ ꯆꯦꯖꯦꯠ ꯑꯃ ꯁꯤꯖꯤꯟꯅꯗꯨꯅ ꯍꯥꯏꯔꯤꯕ ꯃꯈꯨꯜ ꯑꯁꯤꯗ ꯃꯦꯟꯁꯤꯜꯂꯝꯃꯤ꯫ ꯅꯨꯃꯤꯠ ꯑꯁꯤꯒꯤ ꯅꯨꯃꯤꯗꯥꯡ ꯑꯁꯤꯗ ꯅꯣꯡ ꯀꯟꯅ ꯇꯥꯔꯛꯂꯝꯃꯤ꯫ ꯃꯇꯝ ꯑꯁꯤꯗꯗꯤ ꯎꯁꯣꯔꯣꯅ ꯑꯃꯨꯛ ꯔꯤꯌꯣ ꯑꯁꯤ ꯌꯦꯡꯅꯤꯡꯕ ꯑꯁꯤꯅ ꯃꯔꯝ ꯑꯣꯏꯕꯅ ꯃꯍꯥꯛꯅ ꯃꯦꯟꯁꯤꯟꯈꯤꯕ ꯃꯈꯨꯟ ꯑꯁꯤꯒꯤ ꯆꯦꯖꯦꯠ ꯑꯁꯤꯕꯨ ꯂꯧꯊꯣꯛꯀꯦ ꯍꯥꯏꯅ ꯇꯧꯔꯝꯃꯤ꯫ ꯇꯥꯟꯖꯥ ꯑꯁꯤꯗ ꯎꯁꯣꯔꯣꯅ ꯔꯤꯌꯣꯒꯤ ꯊꯣꯡ ꯑꯁꯤ ꯍꯥꯡꯗꯣꯛꯄ ꯃꯈꯣꯟ ꯇꯥꯔꯝꯃꯤ꯫ ꯃꯁꯤꯅ ꯃꯔꯝ ꯑꯣꯏꯕꯅ ꯎꯁꯣꯔꯣꯅ ꯍꯥꯏꯔꯤꯕ ꯃꯈꯨꯜ ꯑꯁꯤꯗꯒꯤ ꯔꯤꯌꯣ ꯀꯥ ꯑꯁꯤꯗ ꯌꯦꯡꯁꯤꯟꯕ ꯃꯇꯝ ꯑꯁꯤꯗꯗꯤ ꯔꯤꯌꯣꯗꯤ ꯔꯦꯟꯀꯣꯠ ꯑꯃ ꯂꯤꯠꯇꯨꯅ ꯆꯪꯂꯛꯂꯝꯃꯤ꯫ ꯃꯗꯨꯒꯤꯁꯨ ꯃꯊꯛꯇ ꯀꯇꯔꯒꯤ ꯊꯥꯡ ꯃꯆꯥꯁꯨ ꯄꯥꯏꯗꯨꯅ ꯂꯥꯛꯂꯝꯃꯤ꯫ ꯉꯥꯏꯍꯥꯛ ꯂꯩꯔ ꯃꯇꯨꯡ ꯑꯁꯤꯗ ꯑꯃꯨꯛ ꯔꯤꯌꯣꯒꯤ ꯃꯅꯤꯡꯗ ꯅꯨꯄꯥ ꯑꯃ ꯂꯥꯛꯂꯝꯃꯤ꯫ ꯑꯗꯨꯕꯨ ꯍꯥꯏꯔꯤꯕ ꯅꯨꯄꯥ ꯑꯁꯤꯅ ꯔꯤꯌꯣꯗ ꯈꯨꯗꯣꯡꯆꯥꯕ ꯂꯧꯔꯒꯦ ꯍꯥꯏꯅ ꯇꯧꯕ ꯃꯇꯝ ꯑꯁꯤꯗꯗꯤ ꯔꯤꯌꯣꯅꯗꯤ ꯃꯍꯥꯛꯀꯤ ꯍꯩꯊꯣꯏ ꯁꯤꯡꯊꯣꯏꯕ ꯃꯥꯔꯁꯦꯜ ꯑꯥꯔꯠ ꯑꯁꯤ ꯁꯤꯖꯤꯟꯅꯗꯨꯅ ꯃꯍꯥꯛꯅ ꯄꯥꯏꯔꯤꯕ ꯀꯇꯔꯒꯤ ꯊꯥꯡ ꯑꯁꯤꯅ ꯍꯥꯏꯔꯤꯕ ꯅꯨꯄꯥ ꯑꯁꯤ ꯉꯛꯁꯝꯗ ꯂꯦꯟꯗꯨꯅ ꯅꯨꯄꯥ ꯑꯁꯤꯕꯨꯗꯤ ꯃꯐꯝ ꯑꯁꯤꯗ ꯍꯥꯠꯇꯣꯛꯈꯤꯔꯝꯃꯤ꯫ ꯑꯗꯨꯕꯨ ꯔꯤꯌꯣꯅ ꯍꯥꯏꯔꯤꯕ ꯅꯨꯄꯥ ꯑꯁꯤ ꯍꯥꯠꯂ ꯃꯇꯨꯡ ꯑꯁꯤꯗ ꯃꯍꯥꯛ ꯅꯣꯛꯇꯨ ꯂꯩꯔꯝꯃꯤ꯫ ꯔꯤꯌꯣꯅ ꯇꯧꯔꯤꯕ ꯃꯑꯣꯡ ꯃꯇꯧ ꯑꯁꯤ ꯎꯕꯗ ꯑꯃꯨꯛ ꯎꯁꯣꯔꯣ ꯑꯁꯤ ꯌꯥꯝꯅ ꯄꯥꯈꯠꯄ ꯑꯃꯗꯤ ꯐꯥꯎꯔꯝꯃꯤ꯫ ꯇꯥꯟꯖꯥ ꯑꯁꯤꯗꯗꯤ ꯎꯁꯣꯔꯣꯅ ꯃꯇꯝ ꯄꯨꯝꯅꯃꯛꯇ ꯌꯦꯡꯂꯤꯕ ꯃꯈꯨꯜ ꯑꯁꯤꯒꯤ ꯃꯅꯥꯛꯇ ꯂꯩꯔꯤꯕ ꯔꯤꯌꯣꯒꯤ ꯂꯥꯏꯔꯤꯛ ꯑꯃ ꯑꯍꯣꯕ ꯃꯈꯨꯜ ꯑꯁꯤ ꯃꯃꯥꯡꯗ ꯇꯥꯈꯤꯗꯨꯅ ꯃꯈꯨꯜ ꯑꯁꯤꯗꯤ ꯃꯦꯟꯁꯤꯟꯈꯤꯔꯝꯃꯤ꯫ ꯃꯁꯤꯅ ꯃꯔꯝ ꯑꯣꯏꯕꯅ ꯃꯍꯥꯛꯅ ꯑꯃꯠꯇ ꯎꯔꯝꯗꯦ꯫ ꯑꯗꯨꯒ ꯅꯣꯡ ꯇꯥꯗꯨꯅ ꯂꯩꯔꯤꯕ ꯌꯨꯝ ꯑꯁꯤꯒꯤ ꯃꯄꯥꯟ ꯑꯁꯤꯗꯅ ꯑꯃꯨꯛ ꯚꯦꯟ ꯑꯃꯗ ꯃꯤꯑꯣꯏ ꯈꯔꯕꯨ ꯂꯥꯛꯇꯨꯅ ꯃꯤꯑꯣꯏꯁꯤꯡ ꯑꯁꯤꯅ ꯕꯣꯛꯁ ꯈꯔꯕꯨ ꯄꯨꯗꯨꯅ ꯔꯤꯑꯣꯒꯤ ꯀꯥ ꯇꯝꯅ ꯆꯠꯈꯤꯔꯝꯃꯤ꯫ ꯑꯗꯨꯒ ꯎꯁꯣꯔꯣꯒꯤ ꯀꯥ ꯑꯁꯤꯗꯅ ꯑꯃꯨꯛ ꯃꯍꯥꯛꯅ ꯁꯨꯝꯅ ꯈꯟꯗꯨꯅ ꯂꯩꯔꯝꯃꯤ, ꯔꯤꯑꯣ ꯍꯥꯏꯔꯤꯕ ꯅꯨꯄꯤꯁꯤꯅ ꯀꯔꯤ ꯃꯔꯝꯒꯤꯗꯃꯛ ꯃꯤ ꯑꯃ ꯍꯥꯠꯂꯤꯕꯅꯣ ꯍꯥꯏꯗꯨꯅ꯫ ꯑꯗꯨꯕꯨ ꯇꯥꯟꯖꯥ ꯑꯁꯤꯗꯗꯤ ꯃꯍꯥꯛꯀꯤ ꯊꯣꯡ ꯑꯁꯤ ꯊꯤꯜꯂꯛꯂꯝꯃꯤ꯫ ꯑꯗꯨꯗ ꯎꯁꯣꯔꯣꯅ ꯃꯍꯥꯛꯀꯤ ꯊꯣꯡ ꯑꯁꯤꯗꯒꯤ ꯌꯦꯡꯊꯣꯛꯄ ꯃꯇꯝ ꯑꯁꯤꯗꯗꯤ ꯃꯍꯥꯛꯀꯤ ꯊꯣꯡꯒꯤ ꯃꯄꯥꯟꯗ ꯂꯥꯛꯂꯤꯕꯁꯤ ꯑꯇꯩ ꯀꯅꯥꯝꯇ ꯑꯣꯏꯔꯝꯗꯦ, ꯔꯤꯑꯣ ꯑꯣꯏꯔꯝꯃꯤ꯫ ꯃꯁꯤꯒꯤ ꯃꯇꯨꯡꯗ ꯎꯁꯣꯔꯣꯅ ꯊꯣꯡ ꯍꯥꯡꯗꯣꯛꯄ ꯃꯇꯝ ꯑꯁꯤꯗꯗꯤ ꯔꯤꯑꯣꯅ ꯑꯃꯨꯛ ꯎꯁꯣꯔꯣꯗ ꯁꯨꯝꯅ ꯍꯥꯏꯔꯛꯂꯝꯃꯤ, "ꯃꯔꯛ ꯃꯔꯛꯇꯁꯨ ꯑꯩꯅ ꯄꯨꯔꯛꯂꯤꯕ ꯆꯥꯅ ꯊꯛꯅꯕꯁꯤꯡ ꯑꯁꯤ ꯅꯪꯒꯤ ꯀꯥꯗ ꯆꯥꯃꯤꯟꯅꯁꯤ, ꯅꯪ ꯌꯥꯕ꯭ꯔꯥ?" ꯍꯥꯏꯔꯝꯃꯤ꯫ ꯑꯗꯨꯕꯨ ꯎꯁꯣꯔꯣꯅꯁꯨ "ꯍꯣꯏ, ꯌꯥꯏ" ꯍꯥꯏꯗꯨꯅ ꯃꯍꯥꯛꯀꯤ ꯀꯥ ꯑꯁꯤꯗ ꯀꯦꯟꯗꯜ ꯈꯔꯕꯨ ꯊꯥꯟꯗꯨꯅ ꯔꯤꯑꯣꯅ ꯄꯨꯔꯛꯂꯤꯕꯁꯤꯡ ꯑꯁꯤꯕꯨ ꯆꯥ ꯊꯛꯇꯨꯅ ꯂꯩꯔꯝꯃꯤ꯫ ꯃꯇꯝ ꯑꯁꯤꯗꯗꯤ ꯔꯤꯑꯣꯗꯤ ꯇꯨꯃꯤꯟꯅ ꯆꯥ ꯊꯛꯇꯨꯅ ꯂꯩꯔꯝꯃꯤ꯫ ꯑꯗꯨꯕꯨ ꯎꯁꯣꯔꯣꯅꯗꯤ ꯃꯍꯥꯛꯀꯤ ꯋꯥꯈꯜꯗ ꯑꯁꯨꯝꯅ ꯈꯟꯗꯨꯅ ꯂꯩꯔꯝꯃꯤ, ꯔꯤꯑꯣ ꯍꯥꯏꯔꯤꯕ ꯅꯨꯄꯤ ꯑꯗꯨꯅ ꯉꯥꯏꯍꯥꯛꯀꯤ ꯃꯃꯥꯡꯗ ꯃꯍꯥꯛꯅ ꯃꯤ ꯍꯥꯠꯈꯤꯕꯗꯨꯕꯨ ꯑꯁꯦꯡꯕꯒꯤ ꯍꯥꯠꯈ꯭ꯔꯕ꯭ꯔꯥ ꯍꯥꯏꯅ ꯈꯟꯗꯨꯅ ꯃꯍꯥꯛ ꯑꯗꯨꯝ ꯋꯥꯈꯜ ꯈꯟꯗꯨꯅ ꯂꯩꯔꯝꯃꯤ꯫ ꯑꯗꯨꯕꯨ ꯇꯥꯟꯖꯥ ꯑꯁꯤꯗ ꯔꯤꯑꯣꯅ ꯎꯁꯣꯔꯣꯗ ꯑꯁꯨꯝꯅ ꯍꯥꯏꯔꯛꯂꯝꯃꯤ, "ꯅꯪ ꯀꯔꯤꯝꯇ ꯄꯥꯈꯠꯄ ꯇꯧꯒꯅꯨ, ꯑꯩ ꯃꯇꯝ ꯁꯥꯡꯅ ꯏꯇꯣꯝꯗ ꯂꯩꯔꯛꯄ ꯑꯁꯤꯅ ꯃꯔꯝ ꯑꯣꯏꯕꯅ ꯑꯩ ꯏꯁꯥꯃꯛꯁꯤ ꯀꯅꯥꯅꯣ ꯍꯥꯏꯕꯁꯤ ꯏꯁꯥꯅ ꯐꯥꯎꯕ ꯈꯪꯖꯗ꯭ꯔꯕꯅꯤ" ꯍꯥꯏꯔꯝꯃꯤ꯫ ꯑꯃꯨꯛꯁꯨ ꯃꯍꯥꯛꯅ ꯎꯁꯣꯔꯣꯗ ꯑꯁꯨꯝꯅ ꯍꯥꯏꯔꯝꯃꯤ, "ꯍꯧꯖꯤꯛꯇꯤ ꯅꯪꯒ ꯑꯩꯒ ꯃꯇꯝ ꯄꯨꯝꯅꯃꯛꯇ ꯂꯣꯏꯅꯔꯕꯅꯤꯅ ꯑꯩꯒꯤ ꯏꯐꯝꯗ ꯍꯧꯖꯤꯛꯇꯤ ꯌꯥꯝꯅ ꯅꯨꯡꯉꯥꯏꯔꯦ" ꯍꯥꯏꯔꯝꯃꯤ꯫ ꯃꯊꯪꯒꯤ ꯅꯨꯃꯤꯠꯇ ꯎꯁꯣꯔꯣꯅ ꯆꯧ ꯁ꯭ꯇꯤꯛ ꯑꯃ ꯄꯥꯏꯗꯨꯅ ꯃꯍꯥꯛꯀꯤ ꯃꯈꯨꯜ ꯑꯁꯤꯒꯤ ꯃꯃꯥꯡꯗ ꯇꯥꯈꯤꯕ ꯂꯥꯏꯔꯤꯛ ꯑꯁꯤꯕꯨꯗꯤ ꯏꯟꯊꯔꯝꯃꯤ꯫ ꯃꯁꯤꯒꯤ ꯃꯇꯨꯡꯗ ꯃꯍꯥꯛꯅ ꯃꯈꯨꯜ ꯑꯁꯤꯒꯤ ꯃꯅꯨꯡꯗ ꯔꯤꯑꯣ ꯑꯁꯤ ꯂꯩꯕ꯭ꯔꯥ ꯍꯥꯏꯅ ꯌꯦꯡꯂꯛꯄ ꯃꯇꯝ ꯑꯁꯤꯗꯗꯤ ꯔꯤꯑꯣꯗꯤ ꯆꯥ ꯊꯛꯇꯨ ꯂꯩꯔꯝꯃꯤ꯫ ꯑꯗꯨꯗ ꯎꯁꯣꯔꯣꯅ ꯃꯍꯥꯛꯅ ꯋꯥꯈꯜ ꯑꯁꯨꯝꯅ ꯈꯟꯗꯨ ꯂꯩꯔꯝꯃꯤ, ꯃꯍꯥꯛꯅ ꯉꯔꯥꯡ ꯎꯈꯤꯕ ꯔꯤꯑꯣꯅ ꯃꯤ ꯑꯃ ꯍꯥꯠꯈꯤꯕꯗꯨꯗꯤ ꯑꯩꯒꯤ ꯋꯥꯈꯜꯗ ꯑꯩꯅ ꯄꯪꯈꯟꯗ ꯈꯟꯖꯟꯕ ꯑꯣꯏꯔꯝꯒꯅꯤ ꯍꯥꯏꯅ ꯃꯍꯥꯛꯅ ꯈꯟꯗꯨ ꯂꯩꯔꯝꯃꯤ꯫ ꯇꯥꯟꯖꯥ ꯑꯁꯤꯗꯗꯤ ꯔꯤꯑꯣꯒꯤ ꯊꯣꯡ ꯑꯁꯤꯗꯒꯤ ꯅꯨꯄꯤ ꯑꯃꯈꯛꯅ "ꯑꯩ ꯆꯠꯂꯒꯦ" ꯍꯥꯏꯗꯨꯅ ꯃꯍꯥꯛꯀꯤ ꯀꯥ ꯑꯁꯤ ꯊꯥꯗꯣꯛꯇꯨꯅ ꯆꯠꯈꯤꯔꯝꯃꯤ꯫ ꯑꯗꯨꯗ ꯎꯁꯣꯔꯣꯅ ꯑꯃꯨꯛ ꯔꯤꯑꯣꯒꯤ ꯀꯥꯗ ꯂꯥꯛꯂꯝꯂꯤꯕ ꯅꯨꯄꯤꯁꯤ ꯀꯅꯥꯅꯣ ꯍꯥꯏꯗꯨꯅ ꯌꯦꯡꯒꯦ ꯍꯥꯏꯗꯨꯅ ꯃꯍꯥꯛꯀꯤ ꯊꯣꯡ ꯑꯁꯤ ꯍꯥꯡꯗꯣꯛꯇꯨꯅ ꯌꯦꯡꯕ ꯃꯇꯝ ꯑꯁꯤꯗꯗꯤ ꯔꯤꯑꯣꯒꯤ ꯀꯥ ꯑꯁꯤꯗꯒꯤꯗꯤ ꯔꯦꯅꯥ ꯀꯧꯕ ꯅꯨꯄꯤ ꯑꯃ ꯊꯣꯛꯂꯛꯂꯝꯃꯤ꯫ ꯑꯗꯨꯕꯨ ꯔꯦꯅꯥ ꯍꯥꯏꯔꯤꯕ ꯅꯨꯄꯤ ꯑꯁꯤꯅꯗꯤ ꯎꯁꯣꯔꯣꯅ ꯃꯉꯣꯟꯗ ꯌꯦꯡꯂꯛꯂꯤꯕꯁꯤꯡ ꯑꯁꯤ ꯂꯣꯏꯅ ꯎꯔꯝꯃꯤ꯫ ꯃꯁꯤꯅ ꯃꯔꯝ ꯑꯣꯏꯕꯅ ꯑꯃꯨꯛ ꯔꯦꯅꯥꯅ ꯎꯁꯣꯔꯣꯗ ꯑꯁꯨꯝꯅ ꯍꯥꯏꯔꯝꯃꯤ, "ꯅꯪ ꯀꯅꯥꯅꯣ?" ꯍꯥꯏꯔꯝꯃꯤ꯫ ꯑꯗꯨꯕꯨ ꯎꯁꯣꯔꯣꯅꯗꯤ ꯌꯥꯝꯅ ꯄꯥꯈꯠꯂꯗꯨꯅ ꯃꯍꯥꯛꯀꯤ ꯊꯣꯡ ꯑꯁꯤ ꯊꯤꯡꯖꯤꯟꯗꯨꯅ ꯃꯍꯥꯛꯇꯤ ꯀꯥꯗ ꯆꯪꯂꯛꯂꯝꯃꯤ꯫ ꯅꯣꯡꯉꯥꯜꯂ ꯃꯇꯨꯡꯗ ꯔꯤꯑꯣꯅ ꯀꯣꯂꯦꯖ ꯆꯠꯂꯒꯦ ꯍꯥꯏꯗꯨꯅ ꯊꯣꯛꯂꯛꯄ ꯃꯇꯝ ꯑꯁꯤꯗꯗꯤ ꯎꯁꯣꯔꯣꯗꯤ ꯐꯤ ꯁꯨꯅꯕꯒꯤ ꯕꯀꯦꯠ ꯑꯃꯗ ꯐꯤ ꯄꯥꯏꯗꯨꯅ ꯂꯥꯛꯂꯝꯃꯤ꯫ ꯑꯗꯨꯗ ꯔꯤꯑꯣꯅ ꯑꯃꯨꯛ ꯎꯁꯣꯔꯣꯗ ꯑꯁꯨꯝꯅ ꯍꯥꯏꯔꯝꯃꯤ, "ꯑꯩꯒꯤ ꯀꯥꯗ ꯋꯥꯁꯤꯡ ꯃꯦꯁꯤꯟ ꯂꯩꯕꯅꯤ, ꯅꯪꯅ ꯋꯥꯁꯤꯡ ꯃꯦꯁꯤꯟ ꯑꯗꯨꯗ ꯐꯤꯗꯨ ꯁꯨꯔꯨꯆꯣ, ꯑꯗꯨꯒ ꯃꯇꯝ ꯄꯨꯝꯅꯃꯛꯇ ꯑꯩꯒꯤ ꯀꯥꯗ ꯆꯥꯛꯆꯥꯕꯁꯨ ꯂꯥꯛꯑꯣ ꯍꯥꯏꯔꯝꯃꯤ꯫ ꯃꯁꯤꯒꯤ ꯃꯇꯨꯡꯗ ꯔꯤꯑꯣꯗꯤ ꯀꯣꯂꯦꯖꯀꯤꯗꯃꯛ ꯆꯠꯈꯤꯔꯝꯃꯤ꯫ ꯔꯤꯑꯣꯅ ꯆꯠꯈ꯭ꯔ ꯃꯇꯨꯡꯗ ꯑꯃꯨꯛ ꯎꯁꯣꯔꯣꯅ ꯃꯍꯥꯛꯀꯤ ꯐꯤꯁꯤ ꯁꯨꯗꯨꯅ ꯂꯩꯔꯤꯉꯩ ꯃꯇꯝ ꯑꯁꯤꯗꯗꯤ ꯅꯨꯃꯤꯠ ꯈꯔꯅꯤꯒꯤ ꯃꯃꯥꯡꯗ ꯔꯤꯑꯣꯅ ꯅꯨꯄꯥ ꯑꯃ ꯍꯥꯠꯈꯤꯕꯗꯨ ꯃꯍꯥꯛꯅ ꯅꯤꯡꯁꯤꯡꯂꯝꯃꯤ꯫ ꯑꯗꯨꯕꯨ ꯃꯍꯥꯛꯅ ꯃꯁꯨꯝꯅ ꯈꯟꯗꯣꯛꯇꯨꯅ ꯂꯩꯔꯝꯃꯤ, "ꯔꯤꯑꯣꯅꯗꯤ ꯑꯁꯤꯒꯨꯝꯂꯕ ꯐꯠꯇꯕ ꯊꯕꯛ ꯑꯃꯠꯇ ꯇꯧꯔꯝꯂꯣꯏ꯫ ꯑꯗꯨꯕꯨ ꯑꯩꯅꯗꯤ ꯍꯧꯖꯤꯛ ꯔꯤꯑꯣ ꯑꯁꯤ ꯅꯨꯡꯁꯤꯕꯅꯤꯅ ꯑꯩꯈꯣꯏꯅꯤ ꯃꯇꯝ ꯄꯨꯝꯅꯃꯛꯇ ꯆꯥꯃꯤꯟ ꯊꯛꯃꯤꯟꯅꯗꯨꯅ ꯂꯩꯔꯒꯦ" ꯍꯥꯏꯅ ꯈꯟꯗꯨꯅ ꯅꯨꯃꯤꯗꯥꯡ ꯌꯧꯔꯛꯄ ꯃꯇꯝ ꯑꯁꯤꯗ ꯑꯃꯨꯛ ꯎꯁꯣꯔꯣꯅ ꯃꯍꯥꯛꯀꯤ ꯀꯥ ꯑꯁꯤꯗ ꯀꯦꯟꯗꯜ ꯈꯔꯕꯨ ꯊꯥꯒꯠꯇꯨꯅ ꯂꯩꯔꯝꯃꯤ, ꯃꯍꯥꯛꯀꯤ ꯀꯥ ꯑꯁꯤꯗ ꯔꯤꯑꯣꯅ ꯆꯥꯅ ꯊꯛꯅꯕ ꯄꯨꯗꯨꯅ ꯂꯥꯛꯅꯕꯒꯤ꯫ ꯑꯗꯨꯕꯨ ꯇꯥꯟꯖꯥ ꯑꯁꯤꯗꯗꯤ ꯔꯤꯑꯣꯒꯤ ꯀꯥ ꯑꯁꯤꯗ ꯔꯤꯑꯣ ꯍꯜꯂꯛꯄꯒꯤ ꯃꯈꯣꯟ ꯇꯥꯔꯝꯃꯤ꯫ ꯃꯁꯤꯅ ꯃꯔꯝ ꯑꯣꯏꯕꯅ ꯎꯁꯣꯔꯣꯅ ꯍꯥꯏꯔꯤꯕ ꯃꯈꯨꯜ ꯑꯁꯤꯗꯒꯤ ꯌꯦꯡꯁꯤꯟꯕ ꯃꯇꯝ ꯑꯁꯤꯗꯗꯤ, ꯃꯇꯝ ꯑꯁꯤꯗ ꯔꯤꯑꯣꯅ ꯃꯍꯥꯛꯀꯤ ꯀꯥ ꯑꯁꯤꯗ ꯅꯨꯄꯥ ꯑꯃ ꯄꯨꯔꯛꯇꯨꯅ ꯍꯥꯏꯔꯤꯕ ꯅꯨꯄꯥ ꯑꯁꯤꯕꯨ ꯑꯗꯨꯛꯀꯤ ꯃꯇꯤꯛ ꯐꯨꯔ ꯃꯇꯨꯡ ꯑꯁꯤꯗ ꯃꯍꯥꯛꯅ ꯄꯥꯏꯔꯤꯕ ꯀꯇꯔꯒꯤ ꯕ꯭ꯂꯦꯗ ꯑꯁꯤꯅ ꯅꯨꯄꯥ ꯑꯁꯤꯕꯨꯗꯤ ꯃꯉꯛꯁꯝꯗ ꯂꯦꯟꯗꯨꯅ ꯍꯥꯠꯇꯣꯛꯈꯤꯔꯝꯃꯤ꯫ ꯃꯁꯤꯒꯤ ꯃꯇꯨꯡꯗ ꯎꯁꯣꯔꯣꯅ ꯂꯣꯏꯅ ꯈꯪꯕ ꯉꯝꯂꯝꯃꯤ, ꯅꯨꯃꯤꯠ ꯈꯔꯅꯤꯒꯤ ꯃꯃꯥꯡꯗ ꯔꯤꯑꯣꯅ ꯃꯤ ꯑꯃ ꯍꯥꯠꯈꯤꯕꯗꯨ ꯃꯍꯥꯛꯅ ꯋꯥꯈꯜꯅꯤ ꯍꯥꯏꯅ ꯈꯟꯈꯤꯕꯁꯤꯡ ꯑꯗꯨꯗꯤ ꯋꯥꯈꯜ ꯑꯃꯠꯇ ꯑꯣꯏꯔꯝꯗꯦ꯫ ꯇꯁꯦꯡꯕꯗꯤ ꯔꯤꯑꯣ ꯍꯥꯏꯔꯤꯕ ꯅꯨꯄꯤ ꯑꯁꯤꯅ ꯃꯇꯝ ꯄꯨꯝꯅꯃꯛꯇ ꯃꯍꯥꯛꯀꯤ ꯀꯥꯗ ꯃꯤꯕꯨ ꯄꯨꯔꯛꯇꯨꯅ ꯃꯤꯑꯣꯏꯁꯤꯡ ꯑꯁꯤ ꯃꯍꯥꯛꯅ ꯃꯊꯪ ꯃꯊꯪ ꯍꯥꯠꯄꯅꯦ ꯍꯥꯏꯕ ꯑꯁꯤ ꯎꯁꯣꯔꯣꯅ ꯂꯣꯏꯅ ꯈꯪꯂꯝꯃꯤ꯫ ꯃꯗꯨꯒꯤꯁꯨ ꯃꯊꯛꯇ ꯎꯁꯣꯔꯣꯅ ꯔꯤꯑꯣꯅ ꯇꯧꯔꯤꯕ ꯃꯑꯣꯡ ꯑꯁꯤ ꯎꯕꯗ ꯌꯥꯝꯅ ꯄꯥꯈꯠꯂꯗꯨꯅ ꯃꯍꯥꯛ ꯀꯟꯅ ꯂꯥꯎꯔꯝꯃꯤ꯫ ꯃꯇꯝ ꯑꯁꯤꯗꯗꯤ ꯔꯤꯑꯣꯅ ꯎꯁꯣꯔꯣꯅ ꯂꯥꯎꯔꯛꯄꯁꯤ ꯈꯪꯂꯗꯨꯅ ꯃꯍꯥꯛꯅ ꯄꯥꯏꯔꯤꯕ ꯀꯇꯔꯒꯤ ꯕ꯭ꯂꯦꯗ ꯑꯁꯤꯅ ꯃꯈꯨꯜ ꯑꯁꯤꯗ ꯊꯤꯟꯖꯤꯜꯂꯛꯂꯝꯃꯤ꯫ ꯑꯗꯨꯕꯨ ꯔꯤꯑꯣꯗꯤ ꯃꯐꯝ ꯑꯁꯤꯗꯒꯤ ꯂꯩꯊꯣꯛꯈꯤꯔꯝꯃꯤ꯫ ꯃꯁꯤꯒꯤ ꯃꯇꯨꯡꯗ ꯎꯁꯣꯔꯣꯁꯨ ꯃꯁꯥ ꯍꯤꯡꯖꯅꯕꯒꯤ ꯃꯍꯥꯛꯀꯤ ꯀꯥ ꯑꯁꯤꯗꯒꯤ ꯀꯟꯅ ꯆꯦꯟꯊꯣꯔꯛꯂꯝꯃꯤ꯫ ꯑꯗꯨꯕꯨ ꯔꯤꯑꯣꯅꯁꯨ ꯎꯁꯣꯔꯣꯁꯨ ꯍꯥꯠꯅꯕꯒꯤ ꯃꯍꯥꯛꯀꯤ ꯊꯥꯡ ꯑꯁꯤ ꯄꯥꯏꯗꯨꯅ ꯇꯥꯟꯅꯔꯛꯂꯝꯃꯤ꯫ ꯑꯗꯨꯕꯨ ꯎꯁꯣꯔꯣꯅꯗꯤ ꯃꯁꯥ ꯍꯤꯡꯖꯅꯕꯒꯤ ꯀꯟꯅ ꯆꯦꯜꯂꯛꯇꯨꯅ ꯕꯤꯜꯗꯤꯡ ꯑꯃꯒꯤ ꯃꯊꯛꯇ ꯆꯦꯟꯈꯠꯈꯤꯔꯝꯃꯤ꯫ ꯃꯇꯝ ꯑꯁꯤꯗꯗꯤ ꯔꯤꯑꯣꯁꯨ ꯎꯁꯣꯔꯣꯒꯤ ꯃꯅꯤꯡꯗ ꯏꯟꯅꯔꯛꯇꯨꯅ ꯎꯁꯣꯔꯣꯒꯤ ꯃꯃꯥꯡꯗ ꯂꯦꯞꯇꯨ ꯂꯩꯔꯝꯃꯤ꯫ ꯑꯃꯨꯛꯁꯨ ꯔꯤꯑꯣꯅ ꯎꯁꯣꯔꯣꯗ ꯁꯨꯝꯅ ꯍꯥꯏꯔꯝꯃꯤ, "ꯑꯩꯅ ꯃꯤ ꯑꯃ ꯍꯥꯠꯈꯤꯕꯗꯨ ꯅꯪꯅ ꯎꯍꯧꯕ꯭ꯔꯥ?" ꯍꯥꯏꯔꯝꯃꯤ꯫ ꯑꯗꯨꯕꯨ ꯎꯁꯣꯔꯣꯅꯗꯤ ꯄꯥꯎꯈꯨꯝ ꯑꯁꯨꯝꯅ ꯄꯤꯔꯝꯃꯤ, "ꯅꯪꯅ ꯃꯤ ꯑꯗꯨ ꯍꯥꯠꯇ꯭ꯔꯤꯉꯩꯗꯒꯤꯅ ꯍꯥꯠꯄ ꯐꯥꯎꯕ ꯑꯩꯅ ꯂꯣꯏꯅ ꯎꯍꯧꯏ꯫ ꯃꯗꯨꯒꯤꯁꯨ ꯃꯊꯛꯇ ꯉꯁꯤꯗꯒꯤꯅ ꯅꯨꯃꯤꯠ ꯀꯌꯥꯅꯤ ꯃꯃꯥꯡꯗꯒꯤ ꯑꯩꯅ ꯂꯣꯏꯅ ꯈꯪꯂꯕꯅꯤ, ꯅꯪ ꯑꯁꯤ ꯃꯤ ꯍꯥꯠꯄ ꯅꯨꯄꯤ ꯑꯃꯅꯤ" ꯍꯥꯏꯔꯝꯃꯤ꯫ ꯑꯗꯨꯗꯒꯤ ꯑꯃꯨꯛ ꯔꯤꯑꯣꯅ ꯎꯁꯣꯔꯣꯒꯤ ꯋꯥꯍꯩ ꯑꯁꯤ ꯇꯥꯕꯗ ꯌꯥꯝꯅ ꯉꯛꯂꯗꯨꯅ ꯃꯍꯥꯛꯅ ꯎꯁꯣꯔꯣꯗ ꯁꯨꯝꯅ ꯍꯥꯏꯔꯝꯃꯤ, "ꯅꯪꯅ ꯑꯩ ꯑꯁꯤꯕꯨ ꯃꯤ ꯍꯥꯠꯄ ꯅꯨꯄꯤꯅꯤ ꯈꯪꯅ ꯈꯪꯅ ꯑꯩꯒꯤ ꯌꯨꯝꯗ ꯀꯔꯤꯒꯤ ꯆꯥꯕ ꯊꯛꯄ ꯂꯥꯛꯂꯤꯕꯅꯣ?" ꯍꯥꯏꯔꯝꯃꯤ꯫ ꯃꯁꯤꯒꯤ ꯃꯇꯨꯡꯗ ꯔꯤꯑꯣꯅ ꯃꯍꯥꯛꯅ ꯄꯥꯏꯔꯤꯕ ꯀꯇꯔꯒꯤ ꯊꯥꯡ ꯑꯁꯤꯕꯨ ꯁꯤꯖꯤꯟꯅꯗꯨꯅ ꯎꯁꯣꯔꯣꯁꯤꯕꯨ ꯍꯥꯠꯂꯒꯦ ꯍꯥꯏꯗꯨꯅ ꯃꯅꯥꯛꯇ ꯆꯪꯁꯤꯜꯂꯛꯄ ꯃꯇꯝ ꯑꯁꯤꯗꯗꯤ ꯎꯁꯣꯔꯣꯅ ꯑꯃꯨꯛ ꯔꯤꯑꯣꯗ ꯄꯥꯎꯈꯨꯝ ꯑꯁꯨꯝꯅ ꯄꯤꯔꯝꯃꯤ, "ꯉꯁꯤꯗꯒꯤꯅ ꯅꯨꯃꯤꯠ ꯈꯔꯅꯤꯒꯤ ꯃꯃꯥꯡꯗ ꯑꯩ ꯏꯁꯥ ꯑꯇꯣꯝꯗ ꯁꯤꯖꯔꯒꯦ" ꯍꯥꯏꯗꯨꯅ ꯄꯦꯇꯤ ꯑꯃꯅ ꯉꯛꯁꯝꯗ ꯀꯤꯁꯟꯗꯨꯅ ꯍꯥꯏꯔꯤꯕ ꯄꯦꯇꯤ ꯑꯗꯨ ꯐꯂꯥꯡꯗ ꯌꯥꯜꯂꯒ ꯑꯩ ꯏꯁꯥ ꯑꯇꯣꯝꯗ ꯊꯧꯔꯤ ꯌꯥꯜꯂꯒ ꯁꯤꯖꯔꯒꯦ ꯍꯥꯏꯅ ꯇꯧꯔꯝꯕꯅꯤ꯫ ꯑꯗꯨꯕꯨ ꯐꯂꯥꯡ ꯑꯗꯨ ꯀꯟꯗꯕꯗꯒꯤ ꯄꯦꯇꯤꯒ ꯂꯣꯏꯅꯅ ꯇꯠꯇꯨꯅ ꯑꯩ ꯇꯥꯔꯛꯈꯤ꯫ ꯃꯇꯝ ꯑꯗꯨꯗ ꯑꯩꯒ ꯅꯪꯒ ꯊꯪꯅꯔꯤꯕ ꯀꯥ ꯑꯗꯨꯒꯤ ꯐꯂꯥꯡ ꯑꯗꯨ ꯍꯣꯈꯤ꯫ ꯑꯗꯨꯗꯒꯤ ꯑꯩꯅ ꯃꯈꯨꯜ ꯑꯗꯨꯗ ꯌꯦꯡꯂꯛꯄ ꯃꯇꯝ ꯑꯗꯨꯗꯗꯤ ꯑꯩꯒꯤ ꯌꯨꯝꯒꯤ ꯅꯥꯀꯜ ꯑꯁꯤꯗꯁꯨ ꯃꯁꯛ ꯌꯥꯝꯅ ꯐꯖꯕ ꯅꯨꯄꯤ ꯑꯃ ꯂꯩꯕ ꯑꯣꯏꯔꯦ꯫ ꯑꯗꯨꯅ ꯑꯩ ꯁꯤꯕꯒꯤ ꯃꯍꯨꯠꯇ ꯅꯪꯒ ꯑꯩꯒ ꯅꯨꯡꯁꯤꯅꯗꯨꯅ ꯌꯨꯝ ꯄꯥꯟꯗꯨꯅ ꯂꯩꯔꯒꯦ ꯈꯟꯕꯗꯒꯤ ꯃꯇꯝ ꯄꯨꯝꯅꯃꯛꯇ ꯑꯩꯅ ꯅꯪꯒ ꯂꯣꯏꯅꯔꯤꯕꯅꯤ" ꯍꯥꯏꯔꯝꯃꯤ꯫ ꯑꯃꯨꯛꯁꯨ ꯃꯍꯥꯛꯅ ꯁꯨꯝꯅ ꯍꯥꯏꯔꯝꯃꯤ, "ꯑꯗꯨꯒꯤ ꯃꯇꯨꯡ ꯅꯨꯃꯤꯠ ꯈꯔꯅꯤꯒꯤ ꯃꯇꯨꯡꯗ ꯅꯪꯁꯤ ꯃꯤꯍꯥꯠꯄ ꯅꯨꯄꯤ ꯑꯃꯅꯤ ꯍꯥꯏꯅ ꯈꯪꯂꯛꯄꯗꯒꯤ ꯑꯩ ꯋꯥꯈꯜ ꯌꯥꯝꯅ ꯅꯨꯡꯉꯥꯏꯈꯤꯗꯦ꯫ ꯑꯗꯨꯕꯨ ꯅꯪꯅ ꯑꯩ ꯑꯁꯤꯕꯨ ꯍꯧꯖꯤꯛ ꯍꯥꯠꯄꯤꯔꯣ" ꯍꯥꯏꯗꯨꯅ ꯎꯁꯣꯔꯣꯅ ꯃꯍꯥꯛꯀꯤ ꯃꯃꯤꯠ ꯑꯁꯨ ꯎꯏꯁꯟꯗꯨꯅ ꯔꯤꯑꯣꯒꯤ ꯃꯃꯥꯡꯗ ꯈꯨꯔꯨ ꯀꯨꯟꯊꯔꯝꯃꯤ꯫ ꯃꯁꯤꯒꯤ ꯃꯇꯨꯡꯗ ꯔꯤꯑꯣꯅꯁꯨ ꯃꯍꯥꯛꯀꯤ ꯀꯇꯔꯒꯤ ꯊꯥꯡ ꯑꯁꯤ ꯁꯤꯖꯤꯟꯅꯗꯨꯅ ꯎꯁꯣꯔꯣꯒꯤ ꯉꯛꯁꯝꯗ ꯊꯝꯂꯝꯃꯤ꯫ ꯃꯇꯝ ꯑꯁꯤꯗꯗꯤ ꯎꯁꯣꯔꯣꯅ ꯔꯤꯑꯣꯗ ꯀꯔꯤꯝꯇ ꯑꯦꯇꯦꯛ ꯇꯧꯔꯛꯂꯝꯗꯦ꯫ ꯃꯁꯤꯅ ꯃꯔꯝ ꯑꯣꯏꯕꯅ ꯔꯤꯑꯣꯅ ꯑꯁꯨꯝꯅ ꯈꯜꯂꯝꯃꯤ, "ꯑꯩ ꯎꯁꯣꯔꯣ ꯍꯥꯏꯔꯤꯕ ꯅꯨꯄꯥ ꯑꯁꯤ ꯑꯩꯅ ꯍꯥꯠꯂꯔꯣꯏ" ꯍꯥꯏꯅ ꯈꯜꯂꯝꯃꯤ꯫ ꯑꯃꯨꯛꯁꯨ ꯃꯍꯥꯛꯅ ꯁꯨꯝꯅ ꯍꯥꯏꯔꯝꯃꯤ, "ꯑꯩꯅ ꯊꯥꯡ ꯑꯁꯤꯅ ꯅꯪꯒꯤ ꯉꯛꯁꯝꯗ ꯊꯝꯕꯁꯤ ꯅꯪ ꯀꯔꯤ ꯐꯥꯎꯒꯦ?" ꯍꯥꯏꯔꯝꯃꯤ꯫ ꯑꯗꯨꯕꯨ ꯎꯁꯣꯔꯣꯅꯗꯤ ꯄꯥꯎꯈꯨꯝ ꯑꯁꯨꯝꯅ ꯄꯤꯔꯝꯃꯤ, "ꯑꯩꯗꯤ ꯍꯧꯖꯤꯛ ꯅꯪꯒ ꯅꯨꯡꯁꯤꯅꯕ ꯄꯥꯝꯃꯤ" ꯍꯥꯏꯔꯝꯃꯤ꯫ ꯑꯗꯨ ꯔꯤꯑꯣꯅꯁꯨ ꯄꯥꯎꯈꯨꯝ ꯑꯁꯨꯝꯅ ꯄꯤꯔꯝꯃꯤ, "ꯍꯣꯏ, ꯉꯁꯤ ꯍꯥꯏꯔꯤꯕ ꯅꯨꯃꯤꯠ ꯑꯁꯤꯗꯒꯤ ꯑꯩꯈꯣꯏꯅꯤ ꯅꯨꯡꯁꯤꯅꯔꯁꯤ, ꯑꯗꯨꯕꯨ ꯑꯩꯅ ꯇꯧꯔꯤꯕ ꯐꯠꯇꯕ ꯊꯕꯛꯁꯤꯡ ꯑꯁꯤ ꯅꯪꯅ ꯃꯇꯝ ꯄꯨꯝꯅꯃꯛꯇ ꯌꯦꯡꯁꯤꯟꯗꯨꯅ ꯂꯩꯌꯨ" ꯍꯥꯏꯔꯝꯃꯤ꯫ ꯃꯊꯪꯒꯤ ꯑꯌꯨꯛꯇ ꯑꯃꯨꯛ ꯍꯥꯔꯨꯀꯣ ꯍꯥꯏꯔꯤꯕ ꯅꯨꯄꯤ ꯑꯁꯤꯅ ꯃꯍꯥꯛꯀꯤ ꯃꯄꯥꯅꯨꯄꯥꯒ ꯎꯅꯕ ꯂꯥꯛꯂꯝꯃꯤ꯫ ꯃꯇꯝ ꯑꯁꯤꯗꯗꯤ ꯃꯍꯥꯛꯀꯤ ꯃꯄꯥꯅꯨꯄꯥ ꯀꯋꯥꯁꯥꯀꯤ ꯍꯥꯏꯔꯤꯕ ꯅꯨꯄꯥ ꯑꯁꯤꯅ ꯍꯧꯗꯣꯡ ꯑꯃꯕꯨ ꯅꯨꯡꯁꯤꯅ ꯅꯥꯟꯕꯤꯗꯨꯅ ꯂꯩꯔꯝꯃꯤ꯫ ꯑꯗꯨꯒ ꯑꯃꯨꯛꯁꯨ ꯍꯥꯔꯨꯀꯣꯅ ꯃꯍꯥꯛꯀꯤ ꯃꯄꯥꯅꯨꯄꯥꯗ ꯁꯨꯝꯅ ꯍꯥꯏꯔꯝꯃꯤ, "ꯅꯪꯅ ꯀꯔꯤꯒꯤ ꯌꯨꯝꯗ ꯍꯜꯂꯛꯇ꯭ꯔꯤꯕꯅꯣ? ꯑꯩꯈꯣꯏꯅꯤꯒꯤ ꯏꯃꯥ ꯏꯄꯥꯗꯨ ꯍꯧꯖꯤꯛꯇꯤ ꯑꯍꯜ ꯑꯣꯏꯁꯤꯜꯂꯛꯇꯨꯅ ꯌꯥꯝꯅ ꯁꯣꯟꯁꯤꯜꯂꯛꯂꯦ꯫ ꯃꯗꯨꯒꯤꯁꯨ ꯃꯊꯛꯇ ꯅꯪꯕꯨ ꯃꯇꯝ ꯆꯨꯞꯄꯗ ꯍꯪꯗꯨꯅ ꯂꯩ꯫ ꯑꯗꯨꯅ ꯅꯪ ꯌꯨꯝꯗ ꯑꯃꯨꯛꯇ ꯍꯜꯂꯛꯇꯨꯅ ꯏꯃꯥ ꯏꯄꯥꯒ ꯑꯃꯨꯛꯇ ꯎꯅꯧ" ꯍꯥꯏꯔꯝꯃꯤ꯫ ꯃꯁꯤꯒꯤ ꯃꯇꯨꯡꯗ ꯍꯥꯔꯨꯀꯣꯅ ꯃꯍꯥꯛꯀꯤ ꯃꯄꯥꯅꯨꯄꯥꯗ ꯆꯥꯅꯕ ꯈꯔ ꯄꯤꯔꯝꯃꯤ꯫ ꯃꯇꯝ ꯑꯁꯤꯗꯗꯤ ꯎꯁꯣꯔꯣꯅꯁꯨ ꯌꯨꯝ ꯑꯁꯤꯒꯤ ꯃꯊꯛ ꯑꯁꯤꯗꯒꯤ ꯍꯥꯔꯨꯀꯣꯅ ꯇꯧꯔꯤꯕꯁꯤꯡ ꯑꯁꯤ ꯂꯣꯏꯅ ꯌꯦꯡꯗꯨꯅ ꯂꯩꯔꯝꯃꯤ꯫ ꯃꯁꯤꯅ ꯃꯔꯝ ꯑꯣꯏꯕꯅ ꯍꯥꯔꯨꯀꯣꯅꯁꯨ ꯎꯁꯣꯔꯣꯗ ꯁꯨꯝꯅ ꯍꯥꯏꯔꯛꯂꯝꯃꯤ, "ꯑꯩ ꯆꯠꯂꯨꯈꯤꯒꯦ" ꯍꯥꯏꯔꯝꯃꯤ꯫ ꯃꯁꯤꯒꯤ ꯃꯇꯨꯡꯗ ꯎꯁꯣꯔꯣꯅ ꯑꯃꯨꯛ ꯔꯤꯑꯣꯒꯤ ꯀꯥꯗ ꯆꯪꯂꯛꯇꯨꯅ ꯔꯤꯑꯣꯒꯤ ꯋꯥꯁꯤꯡ ꯃꯦꯆꯤꯟ ꯑꯁꯤꯗ ꯃꯍꯥꯛꯀꯤ ꯐꯤ ꯈꯔꯕꯨ ꯁꯨꯗꯨꯅ ꯂꯩꯔꯝꯃꯤ꯫ ꯃꯁꯤꯒꯤ ꯃꯇꯨꯡꯗ ꯃꯈꯣꯏ ꯑꯅꯤꯁꯤ ꯎꯁꯣꯔꯣꯒꯤ ꯀꯥꯗ ꯀꯔꯤꯒꯨꯝꯕ ꯈꯔ ꯆꯥꯗꯨꯅ ꯂꯩꯔꯝꯃꯤ꯫ ꯃꯇꯝ ꯑꯁꯤꯗꯗꯤ ꯔꯤꯑꯣꯅ ꯎꯁꯣꯔꯣꯅ ꯃꯇꯝ ꯄꯨꯝꯅꯃꯛꯇ ꯌꯦꯡꯂꯤꯕ ꯃꯈꯨꯜ ꯑꯁꯤꯗꯒꯤ ꯃꯍꯥꯛꯀꯤ ꯀꯥ ꯑꯁꯤꯗ ꯌꯦꯡꯁꯤꯟꯗꯨꯅ ꯁꯨꯁꯨꯔꯣꯗ ꯑꯃꯨꯛ ꯑꯁꯨꯝꯅ ꯍꯥꯏꯔꯝꯃꯤ, "ꯅꯪꯅ ꯃꯇꯧ ꯀꯔꯝꯅ ꯄꯤꯛꯂꯤꯕ ꯃꯈꯨꯠ ꯑꯁꯤꯗꯒꯤ ꯑꯩꯒꯤ ꯀꯥꯗ ꯑꯩꯅ ꯇꯧꯔꯤꯕꯁꯤꯡ ꯑꯁꯤ ꯃꯇꯧ ꯀꯔꯝꯅ ꯂꯣꯏꯅ ꯎꯔꯤꯕꯅꯣ?" ꯍꯥꯏꯔꯝꯃꯤ꯫ ꯑꯗꯨꯕꯨ ꯁꯨꯁꯨꯔꯣꯅꯗꯤ ꯌꯥꯝꯅ ꯏꯀꯥꯏꯔꯗꯨꯅ ꯔꯤꯌꯣꯗ ꯄꯥꯎꯈꯨꯝ ꯑꯁꯨꯝꯅ ꯄꯤꯔꯛꯂꯝꯃꯤ, "ꯉꯁꯤ ꯍꯥꯏꯔꯤꯕ ꯅꯨꯃꯤꯠ ꯑꯁꯤꯗꯒꯤ ꯍꯥꯏꯔꯤꯕ ꯃꯈꯨꯠ ꯑꯁꯤꯗꯒꯤ ꯑꯩꯅ ꯅꯉꯣꯟꯗ ꯌꯦꯡꯂꯔꯣꯏ, ꯃꯈꯨꯠ ꯑꯁꯤ ꯃꯦꯟꯁꯤꯜꯂꯒꯦ" ꯍꯥꯏꯔꯝꯃꯤ꯫ ꯑꯗꯨꯕꯨ ꯔꯤꯌꯣꯅ ꯑꯃꯨꯛ ꯄꯥꯎꯈꯨꯝ ꯑꯁꯨꯝꯅ ꯄꯤꯔꯝꯃꯤ, "ꯅꯪꯅ ꯃꯈꯨꯠ ꯑꯁꯤꯕꯨ ꯃꯦꯟꯁꯤꯟꯈꯤꯅꯨ, ꯃꯈꯨꯠ ꯑꯁꯤꯗ ꯑꯩꯈꯣꯏꯅ ꯌꯦꯡꯅꯕꯅ ꯍꯦꯟꯅ ꯅꯨꯡꯉꯥꯏ" ꯍꯥꯏꯔꯝꯃꯤ꯫ ꯃꯇꯝ ꯑꯁꯤꯗ ꯎꯁꯨꯔꯣ ꯑꯁꯤ ꯅꯣꯛꯇꯨꯅ ꯃꯍꯥꯛꯅ ꯑꯁꯨꯝꯅ ꯈꯟꯗꯨꯅ ꯂꯩꯔꯝꯃꯤ, "ꯃꯁꯛ ꯃꯇꯧ ꯑꯁꯨꯛ ꯌꯥꯝꯅ ꯐꯖꯔꯤꯕ ꯔꯤꯌꯣ ꯍꯥꯏꯔꯤꯕ ꯅꯨꯄꯤ ꯑꯁꯤꯕꯨ ꯑꯩꯅ ꯅꯨꯡꯁꯤ ꯍꯥꯏꯕꯗ ꯃꯇꯧ ꯀꯔꯝꯅ ꯃꯍꯥꯛꯅ ꯌꯥꯔꯛꯂꯤꯕꯅꯣ?" ꯍꯥꯏꯅ ꯈꯟꯗꯨꯅ ꯂꯩꯔꯝꯃꯤ꯫ ꯃꯁꯤꯒꯤ ꯃꯇꯨꯡꯗ ꯃꯍꯥꯛꯅ ꯔꯤꯌꯣꯗ ꯑꯁꯨꯝꯅ ꯍꯥꯏꯔꯝꯃꯤ, "ꯃꯇꯝ ꯄꯨꯝꯅꯃꯛꯇ ꯅꯪꯅ ꯉꯥꯡꯕ ꯋꯥꯉꯥꯡ ꯁꯉꯥꯡꯁꯤꯡ ꯑꯁꯤ ꯑꯩꯅ ꯌꯥꯝꯅ ꯅꯨꯡꯁꯤ" ꯍꯥꯏꯔꯝꯃꯤ꯫ ꯑꯗꯨꯕꯨ ꯔꯤꯌꯣꯅꯗꯤ ꯎꯁꯨꯔꯣꯅ ꯃꯉꯣꯟꯗ ꯍꯥꯏꯔꯛꯂꯤꯕ ꯋꯥꯍꯩ ꯑꯁꯤ ꯇꯥꯕꯗ ꯃꯍꯥꯛ ꯌꯥꯝꯅ ꯍꯔꯥꯎꯖꯔꯝꯃꯤ꯫ ꯑꯃꯨꯛꯁꯨ ꯎꯁꯨꯔꯣꯅ ꯔꯤꯌꯣꯗ ꯑꯁꯨꯝꯅ ꯍꯥꯏꯔꯝꯃꯤ, "ꯑꯩꯅ ꯅꯪꯒꯤꯗꯃꯛ ꯑꯐꯕ ꯅꯨꯄꯥ ꯑꯃ ꯑꯣꯏꯅꯕꯒꯤ ꯑꯩ ꯁꯣꯏꯗꯅ ꯊꯕꯛ ꯇꯧꯒꯅꯤ" ꯍꯥꯏꯔꯝꯃꯤ꯫ ꯃꯁꯤꯒꯤ ꯃꯇꯨꯡꯗ ꯎꯁꯨꯔꯣ ꯑꯁꯤ ꯌꯥꯝꯅ ꯆꯥꯎꯔꯕ ꯗꯨꯀꯥꯟ ꯑꯃꯗ ꯁ꯭ꯇꯣꯔ ꯀꯤꯄꯔ ꯑꯃ ꯑꯣꯏꯅ ꯊꯕꯛ ꯇꯧꯔꯝꯃꯤ꯫ ꯑꯃꯨꯛꯁꯨ ꯃꯍꯥꯛꯅ ꯊꯕꯛ ꯇꯧꯔꯤꯕ ꯗꯨꯀꯥꯟ ꯑꯁꯤꯗ ꯀꯇꯔꯒꯤ ꯊꯥꯡ ꯑꯁꯤ ꯁꯤꯖꯤꯟꯅꯗꯨꯅ ꯕꯣꯛꯁꯁꯤꯡ ꯑꯁꯤꯕꯨ ꯀꯛꯇꯨꯅ ꯍꯥꯡꯇꯣꯛꯀꯦ ꯍꯥꯏꯅ ꯇꯧꯕ ꯃꯇꯝ ꯑꯁꯤꯗꯗꯤ ꯀꯇꯔ ꯑꯁꯤ ꯎꯕꯗ ꯔꯤꯌꯣꯅ ꯃꯤꯑꯣꯏ ꯀꯌꯥꯕꯨ ꯍꯥꯠꯈꯤꯕꯗꯨ ꯃꯍꯥꯛ ꯅꯤꯡꯁꯤꯡꯂꯝꯃꯤ꯫ ꯑꯗꯨ ꯃꯍꯥꯛꯅ ꯑꯃꯨꯛꯁꯨ ꯑꯃꯨꯛ ꯔꯤꯌꯣꯅ ꯃꯤꯑꯣꯏ ꯍꯥꯠꯈꯤꯕꯁꯤꯡ ꯑꯁꯤ ꯂꯣꯏꯅ ꯀꯥꯎꯊꯣꯛꯇꯨꯅ ꯑꯩꯅ ꯍꯧꯖꯤꯛ ꯔꯤꯌꯣ ꯑꯁꯤ ꯅꯨꯡꯁꯤꯗꯨꯅ ꯂꯩꯕꯅ ꯍꯦꯟꯅ ꯐꯩ ꯍꯥꯏꯗꯨꯅ ꯈꯟꯗꯨꯅ ꯂꯩꯔꯝꯃꯤ꯫ ꯅꯨꯃꯤꯠ ꯑꯁꯤꯒꯤ ꯅꯨꯃꯤꯗꯥꯡꯁꯤꯗ ꯎꯁꯨꯔꯣꯅ ꯃꯍꯥꯛꯀꯤ ꯀꯥꯁꯤꯗ ꯍꯜꯂꯛꯄ ꯃꯇꯝ ꯑꯁꯤꯗꯗꯤ ꯔꯤꯌꯣ ꯍꯥꯏꯔꯤꯕ ꯅꯨꯄꯤ ꯑꯁꯤꯅꯗꯤ ꯃꯍꯥꯛꯅ ꯍꯣꯟꯈꯤꯕ ꯃꯈꯨꯜ ꯑꯁꯤꯗꯒꯤ ꯃꯍꯥꯛꯄꯨ ꯍꯜꯂꯛꯄ ꯉꯥꯏꯗꯨ ꯂꯩꯔꯝꯃꯤ꯫ ꯑꯗꯨꯕꯨ ꯎꯁꯨꯔꯣꯅ ꯑꯃꯨꯛ ꯔꯤꯌꯣꯗ ꯁꯨꯝꯅ ꯍꯥꯏꯔꯝꯃꯤ, "ꯑꯩꯈꯣꯏ ꯑꯅꯤꯁꯤ ꯍꯧꯖꯤꯛ ꯀꯥ ꯑꯃꯠꯇꯗ ꯄꯨꯟꯅ ꯂꯩꯃꯤꯟꯅꯕ ꯑꯣꯏꯗꯤ ꯅꯨꯡꯉꯥꯏꯒꯅꯤ" ꯍꯥꯏꯅ ꯍꯥꯏꯔꯝꯃꯤ꯫ ꯑꯗꯨꯗ ꯔꯤꯌꯣꯅ ꯑꯃꯨꯛ ꯄꯥꯎꯈꯨꯝ ꯑꯁꯨꯝꯅ ꯄꯤꯔꯛꯂꯝꯃꯤ, "ꯑꯩꯈꯣꯏ ꯑꯅꯤꯗꯤ ꯍꯧꯖꯤꯛ ꯂꯨꯍꯣꯡꯕꯁꯨ ꯅꯠꯇ꯭ꯔꯤ, ꯅꯨꯡꯁꯤꯅꯕ ꯈꯤꯇꯅꯤ꯫ ꯑꯗꯨꯅ ꯑꯩꯈꯣꯏ ꯑꯅꯤ ꯍꯧꯖꯤꯛ ꯂꯩꯃꯤꯟꯅꯗꯕꯅ ꯍꯦꯟꯅ ꯐꯩ" ꯍꯥꯏꯔꯝꯃꯤ꯫ ꯑꯃꯨꯛꯁꯨ ꯃꯥꯅ ꯎꯁꯨꯔꯣꯗ ꯑꯁꯨꯝꯅ ꯍꯥꯏꯔꯝꯃꯤ, "ꯑꯩꯈꯣꯏ ꯑꯅꯤ ꯍꯌꯦꯡ ꯑꯩꯈꯣꯏ ꯀꯣꯂꯦꯖ ꯑꯗꯨꯗ ꯑꯃꯨꯛꯇ ꯆꯠꯃꯤꯟꯅꯔꯨꯁꯤ" ꯍꯥꯏꯔꯝꯃꯤ꯫ ꯅꯣꯡꯉꯥꯜꯂ ꯃꯇꯨꯡꯗ ꯎꯁꯨꯔꯣ ꯑꯃꯗꯤ ꯔꯤꯌꯣ ꯃꯈꯣꯏ ꯑꯅꯤꯁꯤ ꯔꯤꯌꯣꯒꯤ ꯀꯣꯂꯦꯖ ꯑꯁꯤꯗ ꯂꯥꯛꯂꯝꯃꯤ꯫ ꯃꯇꯝ ꯑꯁꯤꯗ ꯎꯁꯨꯔꯣꯅ ꯂꯣꯏꯅ ꯈꯪꯕ ꯉꯝꯂꯝꯃꯤ, ꯃꯉꯣꯟꯗ ꯀꯔꯤꯒꯤ ꯔꯤꯌꯣꯅ ꯀꯣꯂꯦꯖꯇ ꯆꯠꯃꯤꯟꯅꯁꯤ ꯍꯥꯏꯔꯛꯂꯤꯕꯅꯣ ꯍꯥꯏꯕ ꯇꯥꯔꯕꯗꯤ, ꯔꯤꯌꯣꯒꯤ ꯃꯌꯨꯝꯗ ꯂꯩꯔꯤꯕ ꯌꯥꯗ꯭ꯔꯕ ꯃꯥꯏꯀ꯭ꯔꯣꯋꯦꯚ ꯑꯁꯤꯕꯨ ꯎꯁꯨꯔꯣꯗ ꯄꯨꯍꯟꯗꯨꯅ ꯃꯈꯣꯏ ꯀꯣꯂꯦꯖ ꯑꯁꯤꯗ ꯆꯠꯅꯕꯒꯤ ꯑꯣꯏꯔꯝꯃꯤ꯫ ꯃꯇꯝ ꯑꯁꯤꯗꯗꯤ ꯎꯁꯨꯔꯣꯁꯨ ꯀꯣꯂꯦꯖ ꯑꯁꯤ ꯂꯥꯛꯄ ꯃꯇꯝ ꯑꯁꯤꯗ ꯁꯥꯇ꯭ꯔ ꯀꯌꯥ ꯑꯃ ꯊꯦꯡꯅꯔꯝꯃꯤ꯫ ꯃꯁꯤꯅ ꯃꯔꯝ ꯑꯣꯏꯕꯅ ꯃꯍꯥꯛꯇꯤ ꯃꯇꯣꯝꯗ ꯂꯩꯔꯝꯕꯗꯨ ꯍꯧꯖꯤꯛꯇꯤ ꯋꯥꯈꯜ ꯅꯨꯡꯉꯥꯏꯔꯗꯨꯅ ꯁꯥꯇ꯭ꯔꯁꯤꯡ ꯑꯁꯤ ꯎꯕꯗ ꯃꯍꯥꯛ ꯌꯥꯝꯅ ꯍꯔꯥꯎꯖꯗꯨꯅ ꯔꯤꯌꯣꯒ ꯂꯣꯏꯅꯅ ꯀꯣꯂꯦꯖ ꯑꯁꯤꯗ ꯑꯗꯨꯝ ꯆꯪꯁꯤꯜꯂꯛꯂꯝꯃꯤ꯫ ꯃꯇꯝ ꯑꯁꯤꯗ ꯔꯤꯑꯣꯅ ꯃꯍꯥꯛꯀꯤ ꯀꯣꯂꯦꯖꯀꯤ ꯃꯔꯨꯞꯁꯤꯡ ꯑꯁꯤꯗ ꯃꯍꯥꯛꯅ ꯑꯁꯨꯝꯅ ꯍꯥꯏꯔꯝꯃꯤ, "ꯑꯩꯒꯤ ꯂꯥꯛꯃꯤꯟꯅꯔꯤꯕ ꯅꯨꯄꯥ ꯑꯁꯤ ꯑꯩꯒꯤ ꯅꯨꯡꯁꯤꯅꯕ ꯅꯨꯄꯥꯅꯤ" ꯍꯥꯏꯔꯝꯃꯤ꯫ ꯑꯗꯨꯕꯨ ꯔꯤꯑꯣꯒꯤ ꯋꯥꯍꯩꯁꯤ ꯇꯥꯕꯗ ꯎꯁꯣꯔꯣ ꯑꯁꯤ ꯌꯥꯝꯅ ꯍꯔꯥꯎꯖꯔꯝꯃꯤ꯫ ꯃꯁꯤꯒꯤ ꯃꯇꯨꯡꯗ ꯃꯈꯣꯏꯅꯤ ꯀꯣꯂꯦꯖ ꯑꯁꯤꯒꯤ ꯀꯦꯐꯦꯇꯦꯔꯤꯌꯥ ꯑꯃꯗ ꯀꯔꯤꯒꯨꯝꯕ ꯈꯔꯕꯨ ꯆꯥꯗꯨꯅ ꯂꯩꯔꯝꯃꯤ꯫ ꯃꯇꯝ ꯑꯁꯤꯗ ꯎꯁꯣꯔꯣꯅ ꯔꯤꯑꯣꯗ ꯌꯦꯡꯗꯨꯅ ꯃꯍꯥꯛꯅ ꯑꯁꯨꯝꯅ ꯈꯟꯗꯨꯅ ꯂꯩꯔꯝꯃꯤ, "ꯔꯤꯑꯣ ꯍꯥꯏꯔꯤꯕ ꯅꯨꯄꯤ ꯑꯁꯤꯗꯗꯤ ꯃꯍꯥꯛꯀꯤ ꯄꯨꯟꯁꯤꯗ ꯑꯍꯥꯟꯕ ꯑꯣꯏꯔꯝꯒꯅꯤ ꯑꯩꯒ ꯅꯨꯡꯁꯤꯅꯗꯨꯅ ꯔꯦꯁꯇꯨꯔꯦꯟ ꯑꯁꯤꯗ ꯀꯔꯤꯒꯨꯝꯕ ꯈꯔꯕꯨ ꯆꯥꯃꯤꯟꯅꯔꯤꯕꯁꯤ" ꯍꯥꯏꯅ ꯈꯟꯗꯨꯅ ꯂꯩꯔꯝꯃꯤ꯫ ꯑꯗꯨꯗ ꯎꯁꯣꯔꯣꯅ ꯔꯤꯑꯣꯗ ꯑꯁꯨꯝꯅ ꯍꯥꯏꯔꯝꯃꯤ, "ꯑꯩ ꯃꯊꯪ ꯆꯍꯤꯗꯗꯤ ꯁꯣꯏꯗꯅ ꯍꯥꯏꯔꯤꯕ ꯀꯣꯂꯦꯖ ꯑꯁꯤꯗ ꯑꯦꯗꯃꯤꯁꯟ ꯐꯪꯅꯕ ꯍꯣꯠꯅꯒꯅꯤ꯫ ꯃꯗꯨꯒꯤꯁꯨ ꯃꯊꯛꯇ ꯑꯩꯅ ꯅꯪꯒꯤ ꯑꯐꯕ ꯅꯨꯄꯥ ꯑꯃ ꯑꯣꯏꯅꯕꯒꯤ ꯑꯐꯕ ꯊꯕꯛ ꯑꯃꯁꯨ ꯁꯣꯏꯗꯅ ꯇꯧꯒꯅꯤ" ꯍꯥꯏꯔꯝꯃꯤ꯫ ꯑꯗꯨꯕꯨ ꯔꯤꯑꯣꯅꯗꯤ ꯑꯃꯨꯛ ꯎꯁꯣꯔꯣꯗ ꯄꯥꯎꯈꯨꯝ ꯑꯁꯨꯝꯅ ꯄꯤꯔꯛꯂꯝꯃꯤ, "ꯅꯪꯅ ꯑꯐꯕ ꯅꯨꯄꯥ ꯑꯃ ꯑꯣꯏꯈꯤꯕ ꯇꯥꯔꯕꯁꯨ ꯑꯩꯒꯤ ꯄꯨꯟꯁꯤꯁꯤꯗꯤ ꯃꯤ ꯍꯥꯠꯄꯒꯤ ꯊꯕꯛꯅꯤ꯫ ꯑꯗꯨꯅ ꯑꯩꯅ ꯇꯧꯔꯤꯕ ꯊꯕꯛ ꯑꯁꯤꯗꯤ ꯄꯨꯟꯁꯤ ꯆꯨꯞꯄꯒꯤ ꯑꯣꯏꯅ ꯍꯣꯡꯗꯣꯛꯄ ꯉꯝꯂꯔꯣꯏ" ꯍꯥꯏꯔꯝꯃꯤ꯫ ꯃꯁꯤꯒꯤ ꯃꯇꯨꯡꯗ ꯃꯈꯣꯏꯅꯤꯅ ꯁꯨꯝ ꯍꯜꯂꯛꯄ ꯃꯇꯝ ꯑꯁꯤꯗ ꯑꯃꯨꯛ ꯔꯤꯑꯣꯅ ꯎꯁꯣꯔꯣꯗ ꯁꯨꯝꯅ ꯍꯥꯏꯔꯝꯃꯤ, "ꯑꯩꯈꯣꯏꯅꯤ ꯀꯔꯤꯒꯨꯝꯕ ꯈꯔꯕꯨ ꯆꯥꯔꯨꯁꯤꯔꯥ? ꯑꯩꯗꯤ ꯃꯇꯝ ꯄꯨꯝꯅꯃꯛꯇ ꯃꯤ ꯍꯥꯠꯇꯨꯅ ꯑꯗꯨꯝ ꯂꯩꯔꯛꯄꯅꯤꯅ ꯌꯨꯝꯗꯒꯤ ꯃꯄꯥꯟꯁꯨ ꯊꯣꯛꯇꯨꯅ ꯔꯦꯁꯇꯨꯔꯦꯟꯒꯨꯝꯕꯗ ꯀꯔꯤꯝꯇ ꯆꯥꯔꯛꯇꯦ" ꯍꯥꯏꯔꯝꯃꯤ꯫ ꯃꯁꯤꯒꯤ ꯃꯇꯨꯡꯗ ꯃꯈꯣꯏꯅꯤꯅ ꯔꯦꯁꯇꯨꯔꯦꯟꯗ ꯀꯔꯤꯒꯨꯝꯕ ꯈꯔꯕꯨ ꯆꯥꯅꯕꯒꯤ ꯀꯟꯅ ꯆꯦꯟꯗꯨꯅ ꯂꯥꯛꯂꯝꯃꯤ꯫ ꯑꯗꯨ ꯃꯇꯝ ꯑꯁꯤꯗ ꯔꯤꯑꯣꯅ ꯃꯍꯥꯛꯀꯤ ꯕꯦꯒ ꯑꯁꯤ ꯌꯥꯎꯔꯛꯂꯤꯕ ꯃꯍꯥꯛꯀꯤ ꯄ꯭ꯂꯥꯁꯇꯤꯛꯀꯤ ꯔꯦꯟꯀꯣꯠ ꯑꯁꯤ ꯑꯃꯨꯛ ꯂꯤꯠꯇꯨꯅ ꯃꯍꯥꯛꯀꯤ ꯃꯃꯥꯡꯗ ꯂꯩꯔꯝꯕ ꯅꯨꯄꯤ ꯑꯃ ꯃꯍꯥꯛꯅ ꯍꯥꯠꯇꯣꯛꯂꯝꯃꯤ꯫ ꯑꯗꯨꯕꯨ ꯎꯁꯣꯔꯣꯅꯗꯤ ꯔꯤꯑꯣꯅ ꯇꯧꯔꯤꯕ ꯃꯑꯣꯡ ꯑꯁꯤ ꯎꯕꯗ ꯃꯍꯥꯛ ꯌꯥꯝꯅ ꯄꯥꯈꯠꯂꯝꯃꯤ꯫ ꯑꯗꯨꯗ ꯔꯤꯑꯣꯅ ꯑꯃꯨꯛ ꯎꯁꯣꯔꯣꯗ ꯑꯁꯨꯝꯅ ꯍꯥꯏꯔꯝꯃꯤ, "ꯅꯪ ꯑꯩꯅ ꯇꯧꯔꯤꯕꯁꯤꯡ ꯑꯁꯤ ꯎꯕꯗ ꯅꯪ ꯌꯥꯝꯅ ꯄꯥꯈꯠꯂꯕ꯭ꯔꯥ?" ꯍꯥꯏꯔꯝꯃꯤ꯫ ꯃꯁꯤꯒꯤ ꯃꯇꯨꯡꯗ ꯔꯤꯑꯣꯅ ꯃꯊꯪ ꯃꯊꯪ ꯃꯤ ꯀꯌꯥ ꯑꯃꯁꯨ ꯍꯥꯠꯂꯝꯃꯤ꯫ ꯃꯁꯤꯒꯨꯝꯕ ꯃꯌꯥꯝ ꯑꯁꯤ ꯎꯕꯗ ꯑꯃꯨꯛ ꯎꯁꯣꯔꯣꯅ ꯔꯤꯑꯣꯗ ꯑꯁꯨꯝꯅ ꯍꯥꯏꯔꯝꯃꯤ, "ꯔꯤꯑꯣ, ꯅꯪꯅ ꯍꯥꯠꯂꯤꯕ ꯃꯤꯑꯣꯏꯁꯤꯡ ꯑꯁꯤ ꯅꯪꯅ ꯍꯥꯠꯅꯤꯡꯕ ꯃꯇꯝꯗ ꯍꯥꯠꯂꯤꯕꯔꯥ?" ꯍꯥꯏꯔꯝꯃꯤ꯫ ꯑꯗꯨꯕꯨ ꯔꯤꯑꯣꯅꯗꯤ ꯄꯥꯎꯈꯨꯝ ꯑꯁꯨꯝꯅ ꯄꯤꯔꯝꯃꯤ, "ꯑꯩꯅ ꯍꯥꯠꯂꯤꯕ ꯃꯤꯑꯣꯏꯁꯤꯡ ꯑꯁꯤ ꯑꯩꯉꯣꯟꯗ ꯀꯅꯥꯒꯨꯝꯕ ꯃꯤꯑꯣꯏ ꯈꯔꯅ ꯃꯤꯑꯣꯏꯁꯤꯡ ꯑꯁꯤꯕꯨ ꯍꯥꯠꯅꯕꯒꯤ ꯂꯤꯁ ꯑꯃ ꯄꯤꯔꯛꯏ꯫ ꯂꯤꯁꯁꯤꯡ ꯑꯗꯨꯒꯤ ꯃꯇꯨꯡ ꯏꯟꯅ ꯑꯩꯅ ꯃꯤꯑꯣꯏꯁꯤꯡ ꯑꯁꯤ ꯃꯊꯪ ꯃꯊꯪ ꯍꯥꯠꯂꯤꯕꯅꯤ" ꯍꯥꯏꯔꯝꯃꯤ꯫ ꯃꯁꯤꯒꯤ ꯃꯇꯨꯡꯗ ꯑꯃꯨꯛ ꯔꯤꯑꯣ ꯑꯁꯤ ꯃꯊꯪ ꯃꯊꯪ ꯑꯃꯨꯛ ꯃꯤ ꯍꯥꯠꯄ ꯍꯧꯔꯛꯂꯝꯃꯤ꯫ ꯃꯇꯝ ꯑꯁꯤꯗ ꯑꯃꯨꯛ ꯎꯁꯣꯔꯣꯅ ꯑꯁꯨꯝꯅ ꯈꯟꯗꯨꯅ ꯂꯩꯔꯝꯃꯤ, "ꯔꯤꯑꯣꯅ ꯑꯁꯨꯝꯅ ꯁꯨꯝ ꯃꯤ ꯍꯥꯠꯂꯛꯄ ꯇꯥꯔꯕꯗꯤ ꯑꯩ ꯃꯍꯥꯛꯅ ꯇꯧꯔꯤꯕꯁꯤꯡ ꯑꯁꯤ ꯌꯦꯡꯕ ꯉꯝꯂꯔꯣꯏ" ꯍꯥꯏꯗꯨꯅ ꯃꯍꯥꯛ ꯋꯥꯈꯜ ꯅꯨꯡꯉꯥꯏꯇꯕꯗ ꯂꯩꯔꯝꯃꯤ꯫ ꯑꯃꯨꯛꯁꯨ ꯃꯍꯥꯛꯅ ꯅ꯭ꯌꯨꯁꯄꯦꯄꯔ ꯀꯌꯥꯗ ꯔꯤꯑꯣꯅ ꯍꯥꯠꯈꯤꯕ ꯃꯤꯑꯣꯏꯁꯤꯡ ꯑꯁꯤꯒꯤ ꯄꯥꯎ ꯌꯥꯎꯔꯛꯄ꯭ꯔꯥ ꯍꯥꯏꯗꯨꯅ ꯌꯦꯡꯕ ꯃꯇꯝ ꯑꯁꯤꯗꯗꯤ ꯔꯤꯑꯣꯅ ꯍꯥꯠꯂꯤꯕ ꯃꯤꯑꯣꯏꯁꯤꯡ ꯑꯁꯤ ꯃꯔꯝꯗ ꯄꯥꯎꯆꯦ ꯑꯁꯤꯗ ꯑꯃꯠꯇ ꯌꯥꯎꯔꯛꯂꯝꯗꯦ꯫ ꯃꯁꯤꯅ ꯃꯔꯝ ꯑꯣꯏꯕꯅ ꯑꯃꯨꯛ ꯎꯁꯣꯔꯣ ꯑꯁꯤ ꯌꯥꯝꯅ ꯑꯉꯛꯄ ꯑꯃ ꯐꯥꯎꯔꯝꯃꯤ꯫ ꯃꯁꯤꯒꯤ ꯃꯇꯨꯡꯗ ꯎꯁꯣꯔꯣꯅ ꯃꯍꯥꯛꯀꯤ ꯀꯥ ꯑꯁꯤꯗ ꯑꯃꯨꯛ ꯍꯜꯂꯛꯄ ꯃꯇꯝ ꯑꯁꯤꯗꯗꯤ ꯃꯍꯥꯛꯀꯤ ꯌꯨꯝ ꯑꯁꯤꯒꯤ ꯃꯃꯥꯡꯗ ꯀꯋꯥꯁꯀꯤ ꯍꯥꯏꯔꯤꯕ ꯅꯨꯄꯥ ꯑꯁꯤꯅ ꯍꯧꯗꯣꯡ ꯑꯃꯕꯨ ꯌꯥꯝꯅ ꯅꯨꯡꯁꯤꯅ ꯇꯧꯕꯤꯗꯨꯅ ꯂꯩꯔꯝꯃꯤ꯫ ꯑꯗꯨꯗ ꯎꯁꯣꯔꯣꯅ ꯑꯃꯨꯛ ꯀꯋꯥꯁꯀꯤꯗ ꯁꯨꯝꯅ ꯍꯥꯏꯔꯝꯃꯤ, "ꯍꯧꯗꯣꯡꯁꯤꯡ ꯑꯁꯤ ꯌꯥꯝꯅ ꯅꯨꯡꯁꯤꯗ꯭ꯔꯥ?" ꯍꯥꯏꯔꯝꯃꯤ꯫ ꯃꯁꯤꯒꯤ ꯃꯇꯨꯡꯗ ꯎꯁꯣꯔꯣꯅ ꯔꯤꯑꯣꯒꯤ ꯃꯅꯥꯛꯇ ꯑꯃꯨꯛ ꯄꯥꯔꯛꯇ ꯂꯥꯛꯄ ꯃꯇꯝ ꯑꯁꯤꯗꯗꯤ ꯔꯤꯑꯣꯗꯤ ꯂꯥꯏꯔꯤꯛ ꯑꯃ ꯄꯥꯗꯨ ꯂꯩꯔꯝꯃꯤ꯫ ꯃꯁꯤꯅ ꯃꯔꯝ ꯑꯣꯏꯕꯅ ꯑꯃꯨꯛ ꯎꯁꯣꯔꯣꯅ ꯑꯁꯨꯝꯅ ꯈꯜꯂꯝꯃꯤ, "ꯑꯁꯨꯛ ꯒ꯭ꯌꯥꯟ ꯇꯥꯈ꯭ꯔꯕ ꯅꯨꯄꯤ ꯑꯁꯤꯅ ꯃꯍꯥꯛꯅ ꯃꯇꯧ ꯀꯔꯝꯅ ꯃꯁꯤꯡ ꯌꯥꯝꯂꯕ ꯃꯤ ꯀꯌꯥꯕꯨ ꯍꯥꯠꯂꯤꯕꯅꯣ?" ꯍꯥꯏꯔꯝꯃꯤ꯫ ꯑꯁꯤꯒꯤ ꯃꯇꯨꯡꯗ ꯃꯍꯥꯛꯅ ꯂꯩꯔꯛꯂꯤꯕ ꯆꯥꯅ ꯊꯛꯅꯕꯁꯤꯡ ꯑꯁꯤꯕꯨ ꯔꯤꯑꯣꯗ ꯄꯤꯗꯨꯅ ꯆꯥꯃꯤꯟꯅꯗꯨꯅ ꯂꯩꯔꯝꯃꯤ꯫ ꯃꯇꯝ ꯑꯁꯤꯗ ꯎꯁꯣꯔꯣꯅ ꯔꯤꯑꯣꯒꯤꯗꯃꯛ ꯆꯥꯅ ꯊꯛꯅꯕ ꯑꯥꯏꯁ ꯀ꯭ꯔꯤꯝꯅꯆꯤꯡꯕ ꯀꯌꯥ ꯑꯃ ꯂꯩꯕꯤꯔꯛꯄ ꯑꯁꯤꯅ ꯃꯔꯝ ꯑꯣꯏꯕꯅ ꯔꯤꯑꯣꯁꯤ ꯌꯥꯝꯅ ꯍꯔꯥꯎꯖꯔꯝꯃꯤ꯫ ꯑꯗꯨꯕꯨ ꯃꯇꯝ ꯑꯁꯤꯗꯗꯤ ꯎꯁꯣꯔꯣꯒꯤ ꯃꯐꯝꯗ ꯄꯩꯁꯥꯒꯤ ꯑꯋꯥꯠꯄ ꯑꯃꯠꯇ ꯂꯩꯔꯝꯗꯦ꯫ ꯃꯁꯤꯅ ꯃꯔꯝ ꯑꯣꯏꯕꯅ ꯃꯍꯥꯛ ꯃꯣꯕꯥꯏꯜ ꯐꯣꯟ ꯑꯃ ꯂꯩꯔꯒꯦ ꯍꯥꯏꯅ ꯈꯜꯂꯝꯃꯤ꯫ ꯅꯣꯡꯃ ꯅꯨꯃꯤꯠ ꯑꯃ ꯎꯁꯣꯔꯣꯅ ꯃꯍꯥꯛꯅ ꯌꯥꯎꯔꯤꯕ ꯗꯨꯀꯥꯟ ꯑꯁꯤꯗ ꯊꯕꯛ ꯇꯧꯗꯨꯅ ꯂꯩꯔꯤꯉꯩ ꯃꯇꯝ ꯑꯁꯤꯗꯗꯤ ꯍꯥꯔꯨꯀꯣ ꯍꯥꯏꯔꯤꯕ ꯅꯨꯄꯤ ꯑꯁꯤꯅ ꯃꯍꯥꯛꯀꯤ ꯗꯨꯀꯥꯟ ꯑꯁꯤꯗꯒꯤ ꯆꯥꯅ ꯊꯛꯅꯕ ꯈꯔꯕꯨ ꯂꯩꯗꯨꯅ ꯕꯤꯜ ꯀꯛꯄ ꯂꯥꯛꯂꯝꯃꯤ꯫ ꯑꯗꯨꯕꯨ ꯁꯣꯔꯣꯅꯗꯤ ꯍꯥꯔꯨꯀꯣꯗ ꯁꯨꯝꯅ ꯍꯥꯏꯔꯝꯃꯤ, "ꯑꯩꯅ ꯅꯉꯣꯟꯗꯒꯤ ꯆꯥꯅ ꯊꯛꯅꯕ ꯑꯁꯤꯒꯤ ꯄꯩꯁꯥ ꯑꯃꯠꯇ ꯂꯧꯔꯔꯣꯏ꯫ ꯀꯔꯤꯒꯤꯅꯣ ꯍꯥꯏꯕ ꯇꯥꯔꯕꯗꯤ ꯉꯁꯤꯗꯒꯤꯅ ꯅꯨꯃꯤꯠ ꯈꯔꯅꯤꯒꯤ ꯃꯃꯥꯡꯗ ꯅꯪꯅ ꯅꯪꯒꯤ ꯅꯧꯄꯥꯒꯤꯗꯃꯛ ꯆꯥꯅꯕ ꯄꯨꯔꯛꯈꯤꯕꯁꯤꯡ ꯑꯗꯨ ꯑꯩꯅ ꯂꯣꯏꯅ ꯆꯥꯊꯣꯛꯈꯤ꯫ ꯃꯗꯨꯒꯤ ꯃꯃꯜ ꯑꯣꯏꯅ ꯑꯩꯅ ꯅꯉꯣꯟꯗꯒꯤ ꯄꯩꯁꯥ ꯑꯃꯠꯇ ꯂꯧꯔꯔꯣꯏ" ꯍꯥꯏꯔꯝꯃꯤ꯫ ꯃꯁꯤꯒꯤ ꯃꯇꯨꯡ ꯎꯁꯣꯔꯣꯅ ꯃꯍꯥꯛꯀꯤ ꯀꯥ ꯑꯁꯤꯗ ꯍꯜꯂꯛꯄ ꯃꯇꯝ ꯑꯁꯤꯗꯗꯤ ꯃꯍꯥꯛꯀꯤ ꯀꯥꯒꯤ ꯃꯩ ꯑꯁꯤ ꯂꯥꯛꯂꯝꯃꯤ꯫ ꯃꯁꯤꯅ ꯃꯔꯝ ꯑꯣꯏꯕꯅ ꯃꯍꯥꯛ ꯌꯥꯝꯅ ꯍꯔꯥꯎꯖꯔꯝꯃꯤ꯫ ꯑꯃꯨꯛꯁꯨ ꯎꯁꯣꯔꯣꯅ ꯔꯤꯑꯣꯒ ꯊꯪꯅꯕ ꯀꯥꯗ ꯂꯩꯔꯤꯕ ꯃꯈꯨꯜ ꯑꯁꯤꯗꯒꯤ "ꯔꯤꯑꯣ, ꯅꯪ ꯂꯩꯕ꯭ꯔꯥ?" ꯍꯥꯏꯗꯅ ꯀꯧꯕ ꯃꯇꯝ ꯑꯁꯤꯗꯗꯤ ꯍꯥꯏꯔꯤꯕ ꯃꯈꯨꯜ ꯑꯁꯤꯗꯗꯤ ꯔꯤꯑꯣꯅ ꯆꯦꯖꯦꯠ ꯑꯃꯗ ꯑꯁꯨꯝꯅ ꯏꯗꯨꯅ ꯊꯝꯂꯝꯃꯤ, "ꯍꯣꯔꯦꯟ ꯅꯨꯃꯤꯗꯥꯡ ꯄꯨꯡ 10:30 ꯇꯥꯕ ꯃꯇꯝ ꯑꯗꯨꯗ ꯑꯩꯅ ꯀꯔꯤꯒꯨꯝꯕ ꯊꯕꯛ ꯑꯃ ꯇꯧꯒꯅꯤ꯫ ꯅꯪ ꯇꯨꯝꯗꯕꯤꯗ ꯑꯩꯅ ꯇꯧꯒꯗꯕ ꯊꯕꯛ ꯑꯗꯨꯕꯨ ꯌꯦꯡꯅꯕꯒꯤ ꯉꯥꯏꯗꯨ ꯂꯩꯔꯝꯃꯨ" ꯍꯥꯏꯔꯝꯃꯤ꯫ ꯃꯁꯤꯒꯤ ꯃꯇꯨꯡ ꯎꯁꯣꯔꯣꯁꯨ ꯏꯔꯨꯖꯕ ꯂꯣꯏꯔꯒ ꯃꯍꯥꯛ ꯇꯨꯝꯅꯕꯒꯤ ꯐꯃꯨꯡ ꯑꯁꯤ ꯁꯦꯝ ꯁꯥꯕ ꯂꯣꯏꯔꯒ ꯔꯤꯑꯣꯅ ꯃꯉꯣꯟꯗ ꯏꯗꯨꯅ ꯊꯝꯂꯝꯕ ꯆꯦꯖꯦꯠ ꯑꯁꯤꯒꯤ ꯃꯇꯨꯡ ꯏꯟꯅ ꯄꯨꯡ ꯌꯧꯔꯛꯂꯗꯨꯅ ꯃꯍꯥꯛꯅ ꯃꯈꯨꯜ ꯑꯁꯤꯗꯒꯤ ꯔꯤꯑꯣ ꯀꯥ ꯑꯁꯤꯗ ꯌꯦꯡꯕ ꯃꯇꯝ ꯑꯁꯤꯗꯗꯤ ꯔꯤꯑꯣꯒꯤ ꯀꯥ ꯑꯁꯤꯗꯗꯤ ꯃꯍꯥꯛꯀꯤ ꯌꯨꯝꯒꯤ ꯃꯈꯥꯗ ꯂꯩꯔꯤꯕ ꯍꯥꯔꯨꯀꯣꯒꯤ ꯃꯧꯄ꯭ꯋꯥꯅꯨꯄꯥ ꯀꯋꯥꯁꯀꯤ ꯍꯥꯏꯔꯤꯕ ꯅꯨꯄꯥ ꯑꯁꯤ ꯃꯍꯥꯛꯅ ꯐꯥꯖꯤꯟꯗꯨꯅ ꯃꯍꯥꯛꯀꯤ ꯐꯃꯨꯡ ꯑꯁꯤ ꯃꯊꯛꯇ ꯊꯝꯂꯝꯃꯤ꯫ ꯑꯗꯨꯗ ꯎꯁꯣꯔꯣꯅ ꯔꯤꯑꯣꯗ ꯁꯨꯝꯅ ꯍꯥꯏꯔꯝꯃꯤ, "ꯅꯪꯅ ꯀꯔꯤꯒꯤꯅꯣ ꯀꯋꯥꯁꯀꯤꯁꯤꯕꯨ ꯍꯥꯠꯇꯣꯏꯒꯦ ꯇꯧꯔꯤꯕꯁꯤ? ꯃꯍꯥꯛꯄꯨꯗꯤ ꯑꯃꯨꯛꯇ ꯍꯥꯠꯄꯤꯒꯅꯨ" ꯍꯥꯏꯔꯝꯃꯤ꯫ ꯑꯗꯨꯕꯨ ꯔꯤꯑꯣꯅꯗꯤ ꯄꯥꯎꯈꯨꯝ ꯑꯁꯨꯝꯅ ꯄꯤꯔꯛꯂꯝꯃꯤ, "ꯅꯪ ꯇꯨꯃꯤꯟꯅ ꯂꯩꯌꯨ, ꯋꯥ ꯑꯃꯠꯇ ꯉꯥꯡꯂꯛꯀꯅꯨ꯫ ꯅꯪꯅ ꯂꯥꯡꯕ ꯇꯥꯔꯕꯗꯤ ꯑꯩꯅ ꯀꯥ ꯑꯁꯤꯗ ꯃꯤ ꯍꯥꯠꯄꯁꯤ ꯂꯣꯏꯅ ꯇꯥꯛꯈꯤꯕ ꯇꯥꯔꯦ" ꯍꯥꯏꯔꯝꯃꯤ꯫ ꯑꯗꯨꯗ ꯎꯁꯣꯔꯣꯅ ꯑꯃꯨꯛ ꯔꯤꯑꯣꯗ ꯑꯃꯨꯛ ꯑꯁꯨꯝꯅ ꯍꯥꯏꯔꯝꯃꯤ, "ꯏꯆꯝ ꯆꯝꯖꯕ ꯃꯤ ꯑꯃ ꯍꯥꯠꯄ ꯍꯥꯏꯕꯁꯤ ꯅꯪ ꯄꯥꯞ ꯁꯣꯏꯗꯅ ꯄꯨꯒꯅꯤ" ꯍꯥꯏꯔꯝꯃꯤ꯫ ꯑꯗꯨꯕꯨ ꯔꯤꯌꯣꯅꯗꯤ ꯎꯁꯣꯔꯣꯅ ꯍꯥꯏꯔꯤꯕ ꯋꯥꯍꯩꯁꯤꯡ ꯑꯁꯤ ꯑꯃꯠꯇ ꯇꯥꯗꯕꯤꯗ ꯀꯋꯥꯁꯀꯤ ꯍꯥꯏꯔꯤꯕ ꯅꯨꯄꯥ ꯑꯁꯤꯕꯨꯗꯤ ꯃꯐꯝ ꯑꯁꯤꯗ ꯍꯥꯠꯇꯣꯛꯈꯤꯔꯝꯃꯤ꯫ ꯃꯇꯝ ꯑꯁꯤꯗ ꯎꯁꯣꯔꯣꯁꯤ ꯋꯥꯈꯜ ꯌꯥꯝꯅ ꯅꯨꯡꯉꯥꯏꯔꯝꯗꯦ꯫ ꯃꯍꯥꯛꯀꯤ ꯌꯨꯝ ꯑꯁꯤꯒꯤ ꯃꯈꯥꯗ ꯍꯦꯛ ꯂꯩꯔꯤꯕ ꯀꯋꯥꯁꯀꯤ ꯍꯥꯏꯔꯤꯕ ꯅꯨꯄꯥ ꯑꯁꯤꯕꯨ ꯔꯤꯌꯣꯅ ꯍꯥꯠꯈꯤꯕ ꯑꯁꯤꯅ ꯃꯔꯝ ꯑꯣꯏꯕꯅ ꯉꯥꯏꯍꯥꯛ ꯂꯩꯔꯕ ꯃꯇꯨꯡ ꯑꯁꯤꯗꯗꯤ ꯔꯤꯌꯣꯒꯤ ꯀꯥ ꯑꯁꯤꯗ ꯔꯦꯅꯥ ꯍꯥꯏꯔꯤꯕ ꯅꯨꯄꯤ ꯑꯁꯤꯒ ꯑꯇꯣꯞꯄ ꯅꯨꯄꯥ ꯈꯔꯒ ꯂꯥꯛꯂꯝꯃꯤ꯫ ꯑꯃꯨꯛꯁꯨ ꯔꯦꯅꯥꯅ ꯃꯍꯥꯛꯀꯤ ꯇꯤꯝ ꯑꯁꯤꯗ ꯁꯨꯝꯅ ꯍꯥꯏꯔꯝꯃꯤ, "ꯀꯋꯥꯁꯀꯤꯒꯤ ꯃꯁꯥꯁꯤ ꯃꯀꯛ ꯃꯀꯛ ꯀꯛꯊꯠꯇꯨꯅ ꯑꯩꯈꯣꯏꯅ ꯄꯨꯔꯛꯂꯤꯕ ꯕꯣꯛꯁ ꯑꯁꯤꯒꯤ ꯃꯅꯨꯡꯗ ꯍꯥꯞꯆꯤꯜꯂꯨ" ꯍꯥꯏꯔꯝꯃꯤ꯫ ꯃꯗꯨꯒꯤꯁꯨ ꯃꯊꯛꯇ ꯃꯐꯝ ꯑꯁꯤ ꯂꯥꯛꯂꯤꯕ ꯃꯤꯑꯣꯏꯁꯤꯡ ꯑꯁꯤꯅ ꯀꯋꯥꯁꯀꯤꯕꯨ ꯍꯥꯠꯄꯗ ꯁꯤꯖꯤꯟꯅꯈꯤꯕ ꯐꯤꯔꯣꯟꯁꯤꯡ ꯑꯃꯗꯤ ꯃꯐꯝ ꯑꯁꯤꯗ ꯇꯩꯔꯤꯕ ꯏꯁꯤꯡ ꯑꯁꯤꯕꯨꯗꯤ ꯃꯤꯑꯣꯏꯁꯤꯡ ꯑꯁꯤꯅ ꯂꯣꯏꯅ ꯁꯦꯡꯗꯣꯛꯂꯝꯃꯤ꯫ ꯃꯁꯤꯒꯤ ꯃꯇꯨꯡ ꯎꯁꯨꯔꯣꯅ ꯔꯦꯅꯥ ꯍꯥꯏꯔꯤꯕ ꯅꯨꯄꯤ ꯑꯁꯤꯗ ꯁꯨꯝꯅ ꯍꯪꯂꯝꯃꯤ, "ꯅꯈꯣꯏꯅ ꯀꯔꯤꯒꯤꯅꯣ ꯀꯋꯥꯁꯀꯤ ꯍꯥꯏꯔꯤꯕ ꯅꯨꯄꯥ ꯑꯁꯤꯕꯨ ꯍꯥꯠꯂꯤꯕꯁꯦ?" ꯍꯥꯏꯔꯝꯃꯤ꯫ ꯑꯗꯨꯕꯨ ꯔꯦꯅꯥꯅꯗꯤ ꯄꯥꯎꯈꯨꯝ ꯑꯁꯨꯝꯅ ꯄꯤꯔꯛꯂꯝꯃꯤ, "ꯅꯪꯅ ꯑꯩꯉꯣꯟꯗ ꯑꯗꯨ ꯍꯪꯂꯤꯕꯗꯨ ꯀꯔꯤꯒꯤꯅꯣ? ꯅꯪ ꯑꯩꯈꯣꯏꯒꯤ ꯃꯥꯂꯤꯛꯂꯥ? ꯅꯠꯇ꯭ꯔꯒ ꯅꯪ ꯑꯁꯤ ꯀꯅꯥꯅꯣ?" ꯑꯗꯨꯕꯨ ꯔꯤꯌꯣ ꯍꯥꯏꯔꯤꯕ ꯅꯨꯄꯤ ꯑꯁꯤꯅꯗꯤ ꯃꯍꯥꯛꯅ ꯃꯇꯝ ꯄꯨꯝꯅꯃꯛꯇ ꯃꯤ ꯍꯥꯠꯄꯒꯤ ꯊꯕꯛ ꯇꯧꯔꯤꯕꯅꯤ ꯍꯥꯏꯔꯝꯃꯤ꯫ ꯑꯃꯨꯛꯁꯨ ꯃꯍꯥꯛꯅ ꯎꯁꯨꯔꯣꯗ ꯁꯨꯝꯅ ꯍꯥꯏꯔꯝꯃꯤ, "ꯑꯩꯈꯣꯏꯅ ꯇꯧꯔꯤꯕ ꯊꯕꯛ ꯑꯁꯤꯗꯤ ꯔꯤꯌꯣꯅ ꯍꯥꯠꯂꯤꯕ ꯃꯤꯑꯣꯏꯁꯤꯡ ꯑꯁꯤꯕꯨ ꯑꯩꯈꯣꯏꯅ ꯂꯣꯏꯁꯪ ꯈꯣꯟꯖꯟꯕꯒꯤ ꯊꯕꯛ ꯇꯧꯕꯅꯤ" ꯍꯥꯏꯔꯝꯃꯤ꯫ ꯑꯃꯨꯛꯁꯨ ꯃꯍꯥꯛꯅ ꯎꯁꯨꯔꯣꯗ ꯁꯨꯝꯅ ꯍꯥꯏꯔꯝꯃꯤ, "ꯅꯪ ꯈꯪꯕ꯭ꯔꯥꯅꯦ, ꯔꯤꯌꯣꯅ ꯃꯤ ꯍꯥꯠꯄꯗ ꯃꯍꯥꯛ ꯑꯁꯤ ꯄꯨꯂꯤꯁꯅ ꯀꯔꯤꯒꯤ ꯐꯥꯗ꯭ꯔꯤꯕꯅꯣ? ꯃꯗꯨꯒꯤꯁꯨ ꯃꯊꯛꯇ ꯑꯩꯈꯣꯏꯒꯤ ꯁꯤꯇꯤ ꯑꯁꯤꯗ ꯕ꯭ꯂꯦꯛ ꯀꯔꯕꯥꯔ ꯇꯧꯕ ꯃꯤꯑꯣꯏ ꯈꯔ ꯂꯩ, ꯃꯈꯣꯏꯅ ꯃꯤꯑꯣꯏꯕꯒꯤ ꯍꯛꯆꯥꯡ ꯑꯁꯤ ꯂꯩꯔꯤꯕꯅꯤ" ꯍꯥꯏꯔꯝꯃꯤ꯫ ꯑꯗꯨꯗ ꯎꯁꯨꯔꯣꯅ ꯔꯦꯅꯥꯗ ꯁꯨꯝꯅ ꯍꯪꯂꯝꯃꯤ, "ꯔꯤꯌꯣ ꯀꯗꯥꯏꯗ ꯂꯩꯈ꯭ꯔꯒꯦ?" ꯍꯥꯏꯅ꯫ ꯑꯗꯨꯕꯨ ꯔꯦꯅꯥꯅ ꯑꯃꯨꯛ ꯎꯁꯨꯔꯣꯗ ꯄꯥꯎꯈꯨꯝ ꯑꯁꯨꯝ ꯄꯤꯔꯛꯂꯝꯃꯤ, "ꯔꯤꯌꯣꯗꯤ ꯃꯤ ꯍꯦꯛ ꯍꯥꯠꯄ ꯂꯣꯏꯕꯒ ꯃꯍꯥꯛ ꯆꯥꯛ ꯍꯦꯛꯇ ꯂꯥꯝꯂꯛꯏ ꯍꯥꯏ꯫ ꯑꯗꯨꯅ ꯃꯍꯥꯛ ꯔꯦꯁꯇꯨꯔꯦꯟ ꯑꯃꯗ ꯆꯠꯇꯨꯅ ꯀꯔꯤꯒꯨꯝꯕ ꯈꯔꯕꯨ ꯆꯥꯕ ꯆꯠꯈꯤꯕꯅꯤ" ꯍꯥꯏꯔꯝꯃꯤ꯫ ꯑꯗꯨꯗꯤ ꯎꯁꯨꯔꯣꯅ ꯑꯃꯨꯛ ꯔꯦꯅꯥꯗ ꯑꯁꯨꯝꯅ ꯍꯪꯂꯝꯃꯤ, "ꯀꯋꯥꯁꯀꯤ ꯍꯥꯏꯔꯤꯕ ꯅꯨꯄꯥ ꯑꯁꯤ ꯏꯆꯝ ꯆꯝꯖꯕ ꯅꯨꯄꯥ ꯑꯃꯅꯤ, ꯅꯈꯣꯏꯅ ꯀꯔꯤꯒꯤꯗꯃꯛ ꯃꯍꯥꯛ ꯑꯁꯤ ꯍꯥꯠꯂꯤꯕꯅꯣ?" ꯍꯥꯏꯔꯝꯃꯤ꯫ ꯑꯗꯨꯕꯨ ꯔꯦꯅꯥꯅꯗꯤ ꯎꯁꯨꯔꯣ ꯑꯁꯤꯕꯨ ꯀꯋꯥꯁꯀꯤ ꯀꯥꯗ ꯄꯨꯔꯛꯇꯨꯅ ꯀꯋꯥꯁꯀꯤ ꯍꯥꯏꯔꯤꯕ ꯅꯨꯄꯥꯁꯤꯅ ꯇꯧꯔꯤꯕ ꯐꯠꯇꯕ ꯊꯕꯛꯁꯤꯡ ꯑꯁꯤꯕꯨ ꯎꯁꯨꯔꯣꯗ ꯂꯣꯏꯅ ꯌꯦꯡꯍꯟꯗꯨꯅ ꯔꯦꯅꯥꯅ ꯁꯨꯝꯅ ꯍꯥꯏꯔꯝꯃꯤ, "ꯅꯪꯅꯗꯤ ꯀꯋꯥꯁꯀꯤ ꯍꯥꯏꯔꯤꯕ ꯅꯨꯄꯥ ꯑꯁꯤ ꯒ꯭ꯌꯥꯟ ꯌꯥꯝꯅ ꯇꯥꯕ ꯅꯨꯄꯥ ꯑꯃ ꯃꯥꯜꯂꯝꯒꯅꯤ, ꯑꯗꯨꯕꯨ ꯌꯦꯡꯉꯨꯅꯦ, ꯃꯍꯥꯛꯅ ꯇꯧꯔꯤꯕ ꯊꯕꯛꯁꯤꯡ ꯑꯁꯤ ꯐꯠꯇꯕ ꯉꯥꯛꯇꯅꯤ, ꯑꯗꯨꯅ ꯃꯍꯥꯛ ꯑꯁꯤꯕꯨ ꯑꯩꯈꯣꯏꯅ ꯍꯥꯠꯇꯣꯛꯂꯤꯕꯅꯤ" ꯍꯥꯏꯔꯝꯃꯤ꯫ ꯑꯃꯨꯛꯁꯨ ꯃꯍꯥꯛꯅ ꯎꯁꯨꯔꯣꯗ ꯁꯨꯝꯅ ꯍꯥꯏꯔꯝꯃꯤ, "ꯅꯣꯡꯃ ꯁꯣꯏꯗꯅ ꯅꯪꯕꯨꯁꯨ ꯔꯤꯌꯣꯅ ꯁꯣꯏꯗꯅ ꯍꯥꯠꯄꯤꯒꯅꯤ꯫ ꯀꯔꯤꯒꯤ ꯍꯥꯠꯇꯣꯔꯤꯕꯅꯣ ꯍꯥꯏꯕꯗꯤ ꯔꯤꯌꯣꯅ ꯌꯥꯝꯅ ꯍꯥꯠꯄ ꯄꯥꯝꯂꯤꯕ ꯃꯤꯑꯣꯏꯗꯤ ꯃꯍꯥꯛꯅ ꯈ꯭ꯋꯥꯏꯗꯒꯤ ꯅꯨꯡꯁꯤꯅꯕ ꯃꯤꯑꯣꯏꯅꯤ" ꯍꯥꯏꯔꯝꯃꯤ꯫ ꯅꯣꯡꯉꯥꯜꯂꯛꯄ ꯃꯇꯝ ꯑꯁꯤꯗ ꯎꯁꯨꯔꯣ ꯑꯁꯤ ꯃꯍꯥꯛꯀꯤ ꯐ꯭ꯂꯣꯔ ꯑꯁꯤꯗ ꯇꯨꯝꯗꯨꯅ ꯂꯩꯔꯝꯃꯤ꯫ ꯑꯗꯨꯕꯨ ꯃꯍꯥꯛꯀꯤ ꯀꯥ ꯑꯁꯤꯒꯤ ꯃꯄꯥꯟ ꯑꯁꯤꯗꯗꯤ ꯔꯤꯌꯣꯟ ꯑꯃꯨꯛꯇ ꯊꯣꯡ ꯍꯥꯡꯇꯣꯛ ꯍꯥꯏꯔꯛꯂꯝꯃꯤ꯫ ꯑꯗꯨꯕꯨ ꯎꯁꯣꯔꯣꯅꯗꯤ ꯊꯣꯡ ꯑꯁꯤ ꯍꯥꯡꯗꯣꯛꯂꯝꯗꯦ꯫ ꯃꯁꯤꯅ ꯃꯔꯝ ꯑꯣꯏꯗꯨꯅ ꯔꯤꯌꯣꯅ ꯎꯁꯣꯔꯣꯒꯤ ꯀꯥꯗ ꯆꯪꯂꯛꯇꯨꯅ ꯎꯁꯣꯔꯣꯒ ꯂꯣꯏꯅ ꯇꯨꯃꯤꯟꯅꯔꯝꯃꯤ꯫ ꯑꯗꯨꯗ ꯎꯁꯣꯔꯣꯅ ꯑꯃꯨꯛ ꯔꯤꯌꯣꯗ ꯁꯨꯝꯅ ꯍꯥꯏꯔꯝꯃꯤ, "ꯑꯩꯅ ꯀꯔꯤꯒꯤ ꯊꯣꯡ ꯍꯥꯡꯗꯣꯛꯇ꯭ꯔꯤꯕꯅꯣ ꯍꯥꯏꯕ ꯇꯥꯔꯕꯗꯤ, ꯑꯩ ꯉꯁꯤꯁꯤ ꯏꯁꯥ ꯉꯝꯗꯦ, ꯑꯗꯨꯅ ꯑꯩ ꯀꯥꯗꯒꯤ ꯃꯄꯥꯟ ꯊꯣꯛꯅꯤꯡꯗ꯭ꯔꯗꯨꯅ ꯀꯥ ꯑꯁꯤꯗ ꯇꯨꯝꯗꯨꯅ ꯂꯩꯔꯤꯕꯅꯤ" ꯍꯥꯏꯔꯝꯃꯤ꯫ ꯑꯗꯨꯗ ꯔꯤꯌꯣꯅ ꯑꯃꯨꯛ ꯎꯁꯣꯔꯣꯗ ꯁꯨꯝꯅ ꯍꯥꯏꯔꯝꯃꯤ, "ꯅꯪꯅ ꯅꯥꯔꯤꯕꯁꯤꯗꯤ ꯅꯪꯅ ꯈꯟꯖꯔꯤꯕ ꯀꯋꯥꯁꯀꯤꯁꯦ ꯏꯆꯝ ꯆꯝꯕ ꯃꯤꯑꯣꯏꯅꯤ꯫ ꯑꯩꯅ ꯍꯥꯠꯈꯤꯕ ꯑꯁꯤꯅ ꯃꯔꯝ ꯑꯣꯏꯕꯅ ꯅꯪ ꯀꯋꯥꯁꯀꯤꯒꯤꯗꯃꯛ ꯋꯥꯈꯜ ꯅꯨꯡꯉꯥꯏꯇ꯭ꯔꯗꯨꯅ ꯅꯥꯔꯤꯕ꯭ꯔꯥ?" ꯍꯥꯏꯔꯝꯃꯤ꯫ ꯑꯗꯨꯕꯨ ꯎꯁꯣꯔꯣꯅ ꯄꯥꯎꯈꯨꯝ ꯑꯁꯨꯝꯅ ꯄꯤꯔꯝꯃꯤ, "ꯅꯪꯅ ꯀꯋꯥꯁꯀꯤ ꯍꯥꯠꯈꯤꯕꯒꯤ ꯑꯩꯅ ꯋꯥꯈꯜ ꯅꯨꯡꯉꯥꯏꯇꯕ ꯂꯩꯇꯦ, ꯑꯗꯨꯕꯨ ꯃꯤꯕꯨ ꯍꯦꯛꯇ ꯄꯪꯍꯥꯠꯇ ꯍꯥꯠꯄ ꯌꯥꯕ꯭ꯔꯥ?" ꯍꯥꯏꯔꯝꯃꯤ꯫ ꯑꯗꯨꯗ ꯔꯤꯌꯣꯅ ꯑꯃꯨꯛ ꯄꯥꯎꯈꯨꯝ ꯑꯁꯨꯝꯅ ꯄꯤꯔꯛꯂꯝꯃꯤ, "ꯃꯐꯝ ꯑꯁꯤꯗ ꯑꯩꯅ ꯃꯤ ꯍꯥꯠꯄ ꯅꯠꯇ꯭ꯔꯒ ꯍꯥꯠꯇꯕ ꯑꯁꯤꯗ ꯁꯔꯀꯥꯔꯅ ꯑꯃꯨꯛ ꯑꯩꯉꯣꯟꯗ ꯑꯌꯥ ꯌꯥꯗ ꯄꯤꯊꯣꯛꯄꯒꯤ ꯗꯔꯀꯥꯔ ꯑꯣꯏꯔꯤꯕ꯭ꯔꯥ?" ꯍꯥꯏꯔꯝꯃꯤ꯫ ꯑꯗꯨꯕꯨ ꯎꯁꯣꯔꯣꯅꯗꯤ ꯄꯥꯎꯈꯨꯝ ꯑꯁꯨꯝꯅ ꯄꯤꯔꯝꯃꯤ, "ꯉꯁꯤ ꯍꯥꯏꯔꯤꯕ ꯅꯨꯃꯤꯠ ꯑꯁꯤꯗꯒꯤ ꯅꯪꯅ ꯑꯩꯒꯤ ꯃꯥꯡꯗ ꯃꯤ ꯍꯥꯠꯄꯁꯦ ꯑꯩꯅ ꯌꯦꯡꯅꯤꯡꯗ꯭ꯔꯦ" ꯍꯥꯏꯔꯝꯃꯤ꯫ ꯑꯗꯨꯗ ꯔꯤꯌꯣꯁꯨ ꯎꯁꯣꯔꯣꯒꯤ ꯋꯥꯍꯩꯁꯤ ꯇꯥꯕꯗ ꯋꯥꯈꯜ ꯅꯨꯡꯉꯥꯏꯇ꯭ꯔꯗꯨꯅ ꯃꯍꯥꯛꯇꯤ ꯃꯐꯝ ꯑꯁꯤ ꯊꯥꯗꯣꯛꯇꯨꯅ ꯆꯠꯈꯤꯔꯝꯃꯤ꯫ ꯃꯊꯪꯒꯤ ꯑꯌꯨꯛꯇ ꯑꯃꯨꯛ ꯍꯥꯔꯨꯀꯣ ꯑꯁꯤ ꯎꯁꯣꯔꯣꯒꯤ ꯃꯅꯥꯛꯇ ꯂꯥꯛꯂꯝꯃꯤ꯫ ꯑꯃꯨꯛꯁꯨ ꯃꯍꯥꯛꯅ ꯎꯁꯣꯔꯣꯗ ꯁꯨꯝꯅ ꯍꯥꯏꯔꯝꯃꯤ, "ꯎꯁꯣꯔꯣ, ꯅꯪꯅ ꯑꯩꯒꯤ ꯏꯄ꯭ꯋꯥꯅꯨꯄꯥ ꯀꯋꯥꯁꯀꯤꯗꯨ ꯎꯕ꯭ꯔꯥ?" ꯍꯥꯏꯔꯝꯃꯤ꯫ ꯑꯗꯨꯕꯨ ꯎꯁꯣꯔꯣꯅꯗꯤ ꯄꯥꯎꯈꯨꯝ ꯑꯁꯨꯝꯅ ꯄꯤꯔꯝꯃꯤ, "ꯅꯪꯒꯤ ꯅꯄ꯭ꯋꯥꯅꯨꯄꯥ ꯀꯋꯥꯁꯀꯤꯒꯤ ꯃꯔꯝꯗ ꯑꯩ ꯀꯔꯤꯝꯇ ꯈꯪꯗꯦ" ꯍꯥꯏꯗꯨꯅ ꯃꯍꯥꯛꯇꯤ ꯀꯥ ꯑꯁꯤꯗ ꯀꯥꯔꯛꯀꯦ ꯍꯥꯏꯅ ꯇꯧꯕ ꯃꯇꯝ ꯑꯁꯤꯗ ꯑꯃꯨꯛ ꯍꯥꯔꯨꯀꯣꯅ ꯃꯉꯣꯟꯗ ꯁꯨꯝꯅ ꯍꯪꯂꯝꯃꯤ, "ꯑꯩꯅ ꯅꯉꯣꯟꯗ ꯑꯩꯒꯤ ꯏꯄ꯭ꯋꯥꯒꯤ ꯃꯔꯝꯗ ꯀꯔꯤꯒꯤ ꯍꯪꯂꯤꯕꯅꯣ ꯍꯥꯏꯕ ꯇꯥꯔꯕꯗꯤ, ꯑꯩ ꯃꯍꯥꯛꯀ ꯄꯥꯎ ꯐꯥꯎꯅꯕꯁꯨ ꯑꯃꯠꯇ ꯉꯝꯗ꯭ꯔꯦ꯫ ꯃꯍꯥꯛ ꯀꯣꯂꯦꯖ ꯆꯠꯈꯤꯕ꯭ꯔꯥ ꯅꯠꯇ꯭ꯔꯒ ꯆꯠꯇꯕ꯭ꯔꯥ ꯍꯥꯏꯁꯤ ꯈꯪꯅꯤꯡꯗꯨꯅ ꯅꯉꯣꯟꯗ ꯍꯪꯂꯤꯕꯅꯤ" ꯍꯥꯏꯔꯝꯃꯤ꯫ ꯃꯇꯝ ꯑꯁꯤꯗ ꯔꯤꯌꯣꯅ ꯌꯨꯝ ꯑꯁꯤꯒꯤ ꯃꯊꯛꯇꯒꯤ ꯎꯁꯣꯔꯣ ꯑꯃꯗꯤ ꯍꯥꯔꯨꯀꯣ ꯃꯈꯣꯏꯅꯤꯅ ꯋꯥꯔꯤ ꯁꯥꯟꯅꯔꯤꯕꯁꯤ ꯌꯦꯡꯗꯨꯅ ꯂꯩꯔꯝꯃꯤ꯫ ꯑꯃꯨꯛꯁꯨ ꯃꯍꯥꯛꯅ ꯌꯥꯝꯅ ꯁꯥꯎꯅꯤꯡꯂꯗꯨꯅ ꯍꯥꯔꯨꯀꯣꯗ ꯁꯨꯝꯅ ꯍꯥꯏꯔꯝꯃꯤ, "ꯅꯪꯅ ꯍꯪꯂꯤꯕꯗꯨ ꯀꯅꯥꯒꯤ ꯃꯔꯝꯗꯅꯣ? ꯑꯩꯉꯣꯟꯗ ꯑꯃꯨꯛꯇ ꯍꯥꯏꯔꯛꯑꯣ" ꯍꯥꯏꯔꯝꯃꯤ꯫ ꯑꯗꯨꯕꯨ ꯍꯥꯔꯨꯀꯣꯅꯗꯤ ꯄꯥꯎꯈꯨꯝ ꯑꯁꯨꯝꯅ ꯄꯤꯔꯛꯂꯝꯃꯤ, "ꯅꯈꯣꯏꯅ ꯂꯩꯔꯤꯕ ꯔꯦꯟ ꯑꯁꯤꯒꯤ ꯃꯈꯥꯗ ꯑꯩꯒꯤ ꯏꯄ꯭ꯋꯥꯅꯨꯄꯥ ꯀꯋꯥꯁꯀꯤ ꯀꯧꯕ ꯑꯃ ꯂꯩꯕꯅꯤ, ꯃꯍꯥꯛꯀꯤ ꯃꯔꯝꯗ ꯍꯪꯂꯤꯕꯅꯤ" ꯍꯥꯏꯔꯝꯃꯤ꯫ ꯑꯗꯨꯕꯨ ꯔꯤꯌꯣꯅꯗꯤ ꯍꯥꯔꯨꯀꯣꯗ ꯁꯨꯝꯅ ꯍꯥꯏꯔꯛꯂꯝꯃꯤ, "ꯅꯪꯅ ꯅꯍꯥꯛꯀꯤ ꯅꯧꯄꯥꯒꯤ ꯃꯔꯝꯗ ꯈꯪꯅꯤꯡꯕ ꯇꯥꯔꯕꯗꯤ ꯅꯧꯄꯥꯒꯤ ꯀꯥꯗ ꯆꯪꯗꯨꯅ ꯉꯥꯏꯔꯨꯆꯣ" ꯍꯥꯏꯔꯝꯃꯤ꯫ ꯑꯗꯨꯕꯨ ꯎꯁꯣꯔꯣꯅꯗꯤ ꯔꯤꯌꯣꯒꯤ ꯋꯥ ꯑꯁꯤ ꯇꯥꯕꯗ ꯌꯥꯝꯅ ꯄꯥꯈꯠꯂꯗꯨꯅ ꯍꯥꯔꯨꯀꯣꯗ ꯁꯨꯝꯅ ꯍꯥꯏꯔꯝꯃꯤ, "ꯅꯪ ꯃꯐꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ꯫ ꯀꯔꯤꯒꯨꯝꯕ ꯅꯪꯒꯤ ꯅꯧꯄꯥꯒꯤ ꯃꯔꯝꯗ ꯑꯩꯅ ꯄꯥꯎ ꯇꯥꯔꯛꯄ ꯇꯥꯔꯕꯗꯤ ꯑꯩ ꯅꯉꯣꯟꯗ ꯐꯣꯟ ꯇꯧꯔꯛꯇꯨꯅ ꯍꯥꯏꯔꯛꯀꯦ" ꯍꯥꯏꯔꯝꯃꯤ꯫ ꯅꯨꯃꯤꯠ ꯑꯁꯤꯒꯤ ꯅꯨꯃꯤꯗꯥꯡ ꯑꯁꯤꯗ ꯑꯃꯨꯛ ꯎꯁꯣꯔꯣ ꯑꯃꯗꯤ ꯔꯤꯌꯣ ꯃꯈꯣꯏ ꯑꯅꯤꯁꯤ ꯗꯤꯅꯔ ꯇꯧꯕꯩ ꯐꯝꯗꯨ ꯂꯩꯔꯝꯃꯤ꯫ ꯃꯇꯝ ꯑꯁꯤꯗꯗꯤ ꯎꯁꯨꯔꯣꯁꯤ ꯌꯥꯝꯅ ꯄꯥꯈꯠꯇꯨꯅ ꯂꯩꯔꯝꯃꯤ꯫ ꯀꯔꯤꯒꯤ ꯃꯍꯥꯛꯅ ꯄꯥꯈꯠꯂꯤꯕꯅꯣ ꯍꯥꯏꯕ ꯇꯥꯔꯕꯁꯨ, ꯃꯈꯣꯏ ꯂꯩꯔꯤꯕ ꯌꯨꯝ ꯑꯁꯤꯗ ꯍꯥꯔꯨꯀꯣ ꯍꯥꯏꯔꯤꯕ ꯅꯨꯄꯤ ꯑꯁꯤ ꯂꯥꯛꯇꯨꯅ ꯃꯍꯥꯛꯀꯤ ꯃꯧꯄ꯭ꯋꯥꯒꯤ ꯃꯔꯝꯗ ꯑꯃꯨꯛ ꯍꯪꯂꯛꯀꯗ꯭ꯔꯥ ꯍꯥꯏꯅ ꯈꯟꯗꯨꯅ ꯃꯍꯥꯛ ꯄꯥꯈꯠꯆꯗꯨꯅ ꯂꯩꯔꯝꯃꯤ꯫ ꯑꯃꯨꯛꯁꯨ ꯎꯁꯨꯔꯣꯅ ꯌꯥꯝꯅ ꯄꯥꯈꯠꯂꯗꯨꯅ ꯔꯤꯑꯣꯗ ꯁꯨꯝꯅ ꯍꯥꯏꯔꯝꯃꯤ, "ꯅꯪꯅ ꯍꯥꯔꯨꯀꯣ ꯍꯥꯏꯔꯤꯕ ꯅꯨꯄꯤ ꯑꯗꯨꯁꯨ ꯍꯥꯠꯂꯗꯣꯏꯔꯥ?" ꯍꯥꯏꯔꯝꯃꯤ꯫ ꯑꯗꯨꯕꯨ ꯔꯤꯑꯣꯅ ꯑꯃꯨꯛ ꯄꯥꯎꯈꯨꯝ ꯑꯁꯨꯝꯅ ꯄꯤꯔꯝꯃꯤ, "ꯑꯩꯅ ꯃꯤ ꯈꯨꯗꯤꯡꯃꯛꯁꯤ ꯂꯣꯏꯅ ꯍꯥꯠꯄ ꯇꯥꯔꯕꯗꯤ ꯑꯩꯒꯤ ꯃꯤꯡ ꯑꯁꯤ ꯂꯣꯏꯅ ꯏꯖꯠ ꯇꯥꯕ ꯇꯥꯔꯦ꯫ ꯑꯗꯨꯅ ꯍꯥꯔꯨꯀꯣ ꯍꯥꯏꯔꯤꯕ ꯅꯨꯄꯤꯗꯨ ꯑꯩꯅ ꯍꯥꯠꯂꯣꯏ" ꯍꯥꯏꯔꯝꯃꯤ꯫ ꯅꯨꯃꯤꯠ ꯈꯔꯅꯤꯒꯤ ꯃꯇꯨꯡꯗ ꯑꯃꯨꯛ ꯍꯥꯔꯨꯀꯣꯅ ꯎꯁꯨꯔꯣꯗ ꯃꯦꯁꯦꯖ ꯑꯁꯨꯝ ꯊꯥꯔꯛꯂꯝꯃꯤ, "ꯑꯩ ꯅꯪꯒ ꯑꯃꯨꯛꯇ ꯎꯅꯕ ꯌꯥꯒꯗ꯭ꯔꯥ? ꯑꯩꯒꯤ ꯏꯅꯥꯎꯄꯥꯒꯤ ꯃꯔꯝꯗ ꯅꯪꯅ ꯈꯪꯂꯕ꯭ꯔꯥ?" ꯍꯥꯏꯔꯝꯃꯤ꯫ ꯑꯗꯨꯕꯨ ꯎꯁꯨꯔꯣꯅꯗꯤ ꯍꯥꯔꯨꯀꯣꯅ ꯃꯉꯣꯟ ꯊꯥꯔꯛꯂꯤꯕ ꯃꯦꯁꯦꯖ ꯑꯁꯤꯒꯤ ꯔꯤꯄ꯭ꯂꯥꯏ ꯄꯤꯁꯤꯔꯥ ꯅꯠꯇ꯭ꯔꯒ ꯄꯤꯔꯣꯏꯁꯤꯔꯥ ꯍꯥꯏꯅ ꯈꯟꯗꯨꯅ ꯂꯩꯔꯤꯉꯩ ꯃꯇꯝ ꯑꯁꯤꯗꯗꯤ ꯃꯐꯝ ꯑꯁꯤꯗ ꯑꯃꯨꯕ ꯃꯆꯨꯒꯤ ꯚꯦꯟ ꯊꯧꯕ ꯒꯥꯔꯤ ꯑꯃ ꯂꯥꯛꯇꯨꯅ ꯍꯥꯔꯨꯀꯣ ꯑꯁꯤꯕꯨꯗꯤ ꯒꯥꯔꯤ ꯑꯁꯤ ꯃꯅꯨꯡꯗ ꯆꯤꯡꯁꯤꯟꯗꯨꯅ ꯒꯥꯔꯤ ꯑꯁꯤ ꯊꯧꯗꯨꯅ ꯆꯠꯈꯤꯔꯝꯃꯤ꯫ ꯇꯁꯦꯡꯕꯗꯤ ꯚꯦꯟ ꯑꯁꯤ ꯇꯣꯡꯂꯛꯂꯤꯕꯁꯤ ꯑꯇꯩ ꯀꯅꯥꯝꯇ ꯑꯣꯏꯔꯝꯗꯦ, ꯔꯦꯅꯥ ꯍꯥꯏꯔꯤꯕ ꯅꯨꯄꯤ ꯑꯁꯤ ꯑꯣꯏꯔꯝꯃꯤ꯫ ꯑꯃꯨꯛꯁꯨ ꯔꯦꯅꯥꯅ ꯎꯁꯨꯔꯣꯗ ꯀꯤꯍꯟꯗꯨꯅ ꯃꯍꯥꯛꯅ ꯁꯨꯝꯅ ꯍꯥꯏꯔꯝꯃꯤ, "ꯍꯥꯔꯨꯀꯣ ꯍꯥꯏꯔꯤꯕ ꯅꯨꯄꯤ ꯑꯗꯨ ꯅꯪꯅ ꯒ꯭ꯌꯥꯟ ꯇꯥꯅꯕ ꯍꯥꯏꯗꯕ ꯇꯥꯔꯕꯗꯤ ꯃꯍꯥꯛꯄꯨ ꯁꯣꯏꯗꯅ ꯔꯤꯑꯣꯅ ꯍꯥꯠꯈ꯭ꯔꯒꯅꯤ" ꯍꯥꯏꯔꯝꯃꯤ꯫ ꯑꯗꯨꯕꯨ ꯎꯁꯨꯔꯣꯅ ꯄꯥꯎꯈꯨꯝ ꯑꯁꯨꯝꯅ ꯄꯤꯔꯝꯃꯤ, "ꯍꯥꯔꯨꯀꯣ ꯍꯥꯏꯔꯤꯕ ꯅꯨꯄꯤꯗꯨꯅ ꯃꯍꯥꯛꯀꯤ ꯃꯧꯄ꯭ꯋꯥꯅꯨꯄꯥ ꯀꯋꯥꯁꯥꯀꯤ ꯑꯗꯨ ꯍꯧꯖꯤꯛ ꯊꯤꯗꯨꯅ ꯂꯩꯔꯤꯕꯅꯤ" ꯍꯥꯏꯔꯝꯃꯤ꯫ ꯑꯗꯨꯕꯨ ꯔꯦꯅꯥꯅ ꯄꯥꯎꯈꯨꯝ ꯑꯁꯨꯝꯅ ꯄꯤꯔꯝꯃꯤ, "ꯅꯪ ꯑꯗꯨꯒꯤꯗꯃꯛ ꯀꯔꯤꯝꯇ ꯄꯥꯈꯠꯄ ꯇꯧꯒꯅꯨ" ꯍꯥꯏꯔꯝꯃꯤ꯫ ꯃꯁꯤꯒꯤ ꯃꯇꯨꯡꯗ ꯎꯁꯨꯔꯣ ꯑꯁꯤ ꯍꯥꯔꯨꯀꯣꯒ ꯎꯅꯔꯝꯃꯤ꯫ ꯃꯇꯝ ꯑꯁꯤꯗ ꯍꯥꯔꯨꯀꯣꯅ ꯎꯁꯨꯔꯣꯗ ꯑꯁꯨꯝꯅ ꯍꯥꯏꯔꯝꯃꯤ, "ꯑꯩꯒꯤ ꯏꯄ꯭ꯋꯥꯅꯨꯄꯥ ꯊꯤꯕ ꯈꯪꯗꯕꯒꯤ ꯑꯩꯅ ꯄꯨꯂꯤꯁ ꯁ꯭ꯇꯦꯁꯟꯗ ꯔꯤꯄꯣꯔꯠ ꯑꯃ ꯏꯕꯗꯨ ꯍꯧꯖꯤꯛꯇꯤ ꯑꯩꯅ ꯔꯤꯄꯣꯔꯠ ꯑꯗꯨ ꯂꯧꯊꯣꯛꯈ꯭ꯔꯦ꯫ ꯀꯔꯤꯒꯤ ꯂꯧꯊꯣꯛꯂꯤꯕꯅꯣ ꯍꯥꯏꯕ ꯇꯥꯔꯕꯗꯤ ꯑꯩꯅ ꯍꯧꯖꯤꯛ ꯀꯟꯐꯥꯔꯝ ꯇꯧꯔꯦ, ꯑꯩꯒꯤ ꯏꯄ꯭ꯋꯥ ꯑꯗꯨ ꯑꯇꯣꯞꯄ ꯀꯟꯇ꯭ꯔꯤ ꯑꯃꯗ ꯀꯣꯏꯕ ꯆꯠꯈ꯭ꯔꯦ" ꯍꯥꯏꯔꯝꯃꯤ꯫ ꯑꯃꯨꯛꯁꯨ ꯃꯍꯥꯛꯅ ꯎꯁꯨꯔꯣꯗ ꯁꯨꯝꯅ ꯍꯥꯏꯔꯝꯃꯤ, "ꯑꯩꯒꯤ ꯏꯄ꯭ꯋꯥꯅ ꯂꯩꯔꯤꯕ ꯌꯨꯝꯕꯨ ꯑꯗꯨꯒ ꯑꯩ ꯑꯃꯨꯛꯇ ꯎꯅꯒꯦ, ꯑꯗꯨꯕꯨ ꯑꯩ ꯏꯇꯣꯝꯇ ꯆꯠꯄ ꯇꯜꯂꯤ, ꯅꯪꯒ ꯑꯃꯨꯛꯇ ꯆꯠꯃꯤꯟꯅꯁꯤ" ꯍꯥꯏꯔꯝꯃꯤ꯫ ꯑꯗꯨꯕꯨ ꯎꯁꯨꯔꯣꯅꯁꯨ ꯍꯥꯔꯨꯀꯣꯅ ꯃꯉꯣꯟꯗ ꯍꯥꯏꯔꯛꯂꯤꯕꯁꯤ ꯌꯥꯔꯝꯃꯤ꯫ ꯀꯔꯤꯒꯤ ꯃꯍꯥꯛꯅ ꯌꯥꯔꯤꯕꯅꯣ ꯍꯥꯏꯕ ꯇꯥꯔꯕꯗꯤ ꯍꯥꯔꯨꯀꯣꯅ ꯃꯉꯣꯟꯗ ꯆꯤꯡꯅꯅꯕꯒꯤ ꯑꯣꯏꯔꯝꯃꯤ꯫ ꯃꯁꯤꯒꯤ ꯃꯇꯨꯡꯗ ꯍꯥꯔꯨꯀꯣꯒ ꯂꯣꯏꯅꯅ ꯌꯨꯝꯕꯨ ꯑꯁꯤꯒ ꯍꯥꯔꯨꯀꯣꯒꯤ ꯃꯧꯄ꯭ꯋꯥꯅꯨꯄꯥꯅ ꯂꯩꯔꯤꯕ ꯀꯥ ꯑꯁꯤ ꯂꯥꯛꯂꯝꯃꯤ꯫ ꯃꯇꯝ ꯑꯁꯤꯗ ꯎꯁꯨꯔꯣꯅ ꯀꯋꯥꯁꯥꯀꯤꯒꯤ ꯀꯥ ꯑꯁꯤ ꯆꯪꯂꯛꯄ ꯃꯇꯝ ꯑꯁꯤꯗ ꯀꯥ ꯑꯁꯤꯗ ꯆꯤꯡꯅꯅꯤꯡꯉꯥꯏ ꯑꯣꯏꯕ ꯑꯃꯠꯇ ꯂꯩꯔꯝꯗꯦ꯫ ꯃꯗꯨꯒꯤꯁꯨ ꯃꯊꯛꯇ ꯍꯥꯏꯔꯤꯕ ꯀꯥ ꯑꯁꯤꯗ ꯀꯋꯥꯁꯥꯀꯤꯅ ꯑꯇꯣꯞꯄ ꯀꯟꯇ꯭ꯔꯤꯗ ꯀꯣꯏꯕ ꯆꯠꯈꯤꯕꯒꯤ ꯇ꯭ꯔꯦꯟꯒꯤ ꯇꯤꯀꯦꯠ ꯑꯃꯁꯨ ꯂꯩꯔꯝꯃꯤ꯫ ꯃꯁꯤꯒꯤ ꯃꯇꯨꯡꯗ ꯃꯈꯣꯏꯅꯤ ꯁꯨꯝ ꯂꯥꯛꯄ ꯃꯇꯝ ꯑꯁꯤꯗꯗꯤ ꯍꯥꯔꯨꯀꯣ ꯑꯁꯤ ꯋꯥꯈꯜ ꯌꯥꯝ ꯅꯨꯡꯉꯥꯏꯔꯝꯗꯦ꯫ ꯑꯃꯨꯛꯁꯨ ꯍꯥꯔꯨꯀꯣꯅ ꯎꯁꯨꯔꯣꯗ ꯁꯨꯝꯅ ꯍꯥꯏꯔꯝꯃꯤ, "ꯑꯩꯅ ꯅꯉꯣꯟꯗ ꯍꯥꯏꯈꯤꯕꯁꯤꯡ ꯑꯗꯨꯒꯤꯗꯃꯛ ꯑꯩꯕꯨ ꯑꯃꯨꯛꯇ ꯉꯥꯛꯄꯤꯌꯨ" ꯍꯥꯏꯔꯝꯃꯤ꯫ ꯑꯃꯨꯛꯁꯨ ꯃꯍꯥꯛꯅ ꯎꯁꯣꯔꯣꯗ ꯁꯨꯝꯅ ꯍꯥꯏꯔꯝꯃꯤ, "ꯑꯩꯒꯤ ꯅꯨꯄꯥꯅ ꯀꯔꯤꯒꯨꯝꯕ ꯃꯐꯝ ꯑꯁꯤꯗ ꯍꯜꯂꯛꯄ ꯇꯥꯔꯕꯗꯤ ꯅꯪꯅ ꯑꯩꯉꯣꯟꯗ ꯄꯥꯎ ꯑꯃꯇ ꯄꯤꯕꯤꯔꯛꯑꯣ" ꯍꯥꯏꯔꯝꯃꯤ꯫ ꯑꯗꯨꯕꯨ ꯎꯁꯣꯔꯣꯅ ꯑꯃꯨꯛ ꯍꯥꯔꯨꯀꯣꯗ ꯄꯥꯎꯈꯨꯝ ꯑꯁꯨꯝꯅ ꯄꯤꯔꯝꯃꯤ, "ꯅꯪꯒꯤ ꯅꯥꯎꯄꯥꯒꯤ ꯃꯔꯝꯗ ꯑꯩꯅ ꯅꯪꯉꯣꯟꯗ ꯄꯥꯎ ꯑꯃꯇ ꯄꯤꯔꯛꯂꯣꯏ꯫ ꯀꯔꯤꯒꯤꯅꯣ ꯍꯥꯏꯕ ꯇꯥꯔꯕꯗꯤ ꯔꯤꯑꯣꯅ ꯀꯔꯤꯒꯨꯝꯕ ꯅꯪꯒ ꯑꯩꯒ ꯋꯥꯔꯤ ꯁꯥꯟꯅꯔꯤꯕꯁꯤ ꯇꯥꯈꯤꯕ ꯇꯥꯔꯕꯗꯤ ꯃꯍꯥꯛꯅ ꯋꯥꯈꯜ ꯁꯦꯔꯥꯟꯅꯅ ꯈꯟꯈ꯭ꯔꯒꯅꯤ꯫ ꯃꯍꯥꯛꯇꯤ ꯑꯉꯥꯎꯕ ꯅꯨꯄꯤ ꯑꯃꯅꯤ" ꯍꯥꯏꯔꯝꯃꯤ꯫ ꯅꯨꯃꯤꯠ ꯑꯁꯤꯒꯤ ꯅꯨꯃꯤꯗꯥꯡ ꯑꯁꯤꯗ ꯑꯃꯨꯛ ꯔꯤꯑꯣꯅ ꯑꯇꯣꯞꯄ ꯅꯨꯄꯥ ꯑꯃꯒ ꯂꯥꯛꯃꯤꯟꯅꯔꯝꯃꯤ꯫ ꯑꯗꯨꯒꯤꯁꯨ ꯃꯊꯛꯇ ꯍꯥꯏꯔꯤꯕ ꯅꯨꯄꯥ ꯑꯁꯤꯅ ꯔꯤꯑꯣꯗ ꯀꯇꯨ ꯀꯔꯟ ꯇꯧꯕꯗ ꯔꯤꯑꯣꯅ ꯀꯔꯤꯝꯇ ꯇꯧꯔꯝꯗꯦ꯫ ꯃꯁꯤꯒꯤ ꯃꯇꯨꯡꯗ ꯎꯁꯣꯔꯣ ꯑꯃꯗꯤ ꯔꯤꯑꯣ ꯃꯈꯣꯏꯅꯤꯅ ꯀꯔꯤꯒꯨꯝꯕ ꯈꯔꯕꯨ ꯆꯥꯔꯒꯦ ꯍꯥꯏꯅ ꯇꯧꯔꯤꯉꯩ ꯃꯇꯝ ꯑꯁꯤꯗ ꯎꯁꯣꯔꯣꯅ ꯔꯤꯑꯣꯗ ꯁꯨꯝꯅ ꯍꯥꯏꯔꯝꯃꯤ, "ꯔꯤꯑꯣ, ꯉꯁꯥꯏ ꯅꯨꯃꯤꯗꯥꯡ ꯅꯪꯅ ꯅꯨꯄꯥ ꯑꯃꯒ ꯍꯜꯂꯛꯃꯤꯟꯅꯔꯤꯕꯗꯨ ꯅꯨꯄꯥꯗꯨ ꯀꯅꯥꯅꯣ? ꯅꯪꯒ ꯅꯨꯡꯁꯤꯅꯕ ꯅꯨꯄꯥꯔꯥ?" ꯍꯥꯏꯔꯝꯃꯤ꯫ ꯑꯗꯨꯕꯨ ꯔꯤꯑꯣꯅꯗꯤ ꯄꯥꯎꯈꯨꯝ ꯑꯁꯨꯝꯅ ꯄꯤꯔꯝꯃꯤ, "ꯑꯩ ꯑꯁꯤ ꯀꯣꯂꯦꯖ ꯇꯝꯂꯤꯕꯅꯤ, ꯅꯨꯄꯥꯗꯨ ꯑꯩꯒꯤ ꯀꯣꯂꯦꯖꯀꯤ ꯁꯥꯇ꯭ꯔꯅꯤ, ꯃꯗꯨꯒꯤꯁꯨ ꯃꯊꯛꯇ ꯑꯇꯣꯞꯄ ꯑꯩꯒꯤ ꯃꯔꯨꯞ ꯀꯌꯥ ꯑꯃꯁꯨ ꯂꯩ" ꯍꯥꯏꯔꯝꯃꯤ꯫ ꯑꯗꯨꯗꯤ ꯎꯁꯣꯔꯣꯅ ꯑꯃꯨꯛ ꯔꯤꯑꯣꯗ ꯁꯨꯝꯅ ꯍꯥꯏꯔꯝꯃꯤ, "ꯑꯗꯨ ꯑꯣꯏꯕ ꯇꯥꯔꯕꯗꯤ ꯅꯪꯅ ꯑꯩ ꯑꯁꯤ ꯊꯥꯗꯣꯛꯂꯒꯦ ꯍꯥꯏꯅ ꯈꯜꯂꯕ꯭ꯔꯥ?" ꯍꯥꯏꯔꯝꯃꯤ꯫ ꯑꯗꯨꯕꯨ ꯔꯤꯑꯣꯅ ꯑꯃꯨꯛ ꯄꯥꯎꯈꯨꯝ ꯑꯁꯨꯝꯅ ꯄꯤꯔꯛꯂꯝꯃꯤ, "ꯅꯪꯗꯤ ꯃꯇꯝ ꯄꯨꯝꯅꯃꯛꯇ ꯍꯥꯔꯨꯀꯣꯒ ꯄꯨꯟꯗꯨꯅ ꯂꯩꯔꯤꯕ ꯅꯠꯇ꯭ꯔꯥ?" ꯍꯥꯏꯔꯝꯃꯤ꯫ ꯃꯁꯤꯒꯤ ꯃꯇꯨꯡꯗ ꯎꯁꯣꯔꯣꯅ ꯄꯥꯎꯈꯨꯝ ꯑꯁꯨꯝꯅ ꯄꯤꯔꯛꯂꯝꯃꯤ, "ꯑꯩꯗꯤ ꯍꯥꯔꯨꯀꯣꯒꯤ ꯃꯇꯦꯡ ꯄꯥꯡꯕꯤꯕꯅꯤ, ꯑꯩꯅ ꯇꯧꯔꯤꯕ ꯊꯕꯛ ꯑꯗꯨ ꯐꯠꯇꯕ ꯊꯕꯛ ꯅꯠꯇꯦ" ꯍꯥꯏꯔꯝꯃꯤ꯫ ꯃꯁꯤꯒꯤ ꯃꯇꯨꯡꯗ ꯔꯤꯑꯣꯁꯤ ꯌꯥꯝꯅ ꯁꯥꯎꯅꯤꯡꯂꯗꯨꯅ ꯎꯁꯣꯔꯣꯗ ꯑꯁꯨꯝꯅ ꯍꯥꯏꯔꯛꯂꯝꯃꯤ, "ꯔꯦꯅꯥꯅ ꯅꯉꯣꯟꯗ ꯍꯥꯏꯈꯤꯕ ꯅꯠꯇ꯭ꯔꯥ, ꯅꯪ ꯍꯥꯔꯨꯀꯣꯒ ꯎꯅꯒꯅꯨ ꯍꯥꯏꯕꯅꯤ, ꯑꯗꯨꯕꯨ ꯅꯪꯅ ꯀꯔꯤꯒꯤ ꯍꯟꯖꯤꯟ ꯍꯟꯖꯤꯟꯅ ꯍꯥꯔꯨꯀꯣꯒ ꯎꯅꯔꯤꯕꯅꯣ?" ꯍꯥꯏꯔꯝꯃꯤ꯫ ꯃꯇꯝ ꯑꯁꯤꯗ ꯎꯁꯣꯔꯣꯅ ꯑꯁꯨꯝꯅ ꯈꯜꯂꯝꯃꯤ, ꯔꯤꯑꯣꯅ ꯍꯥꯔꯨꯀꯣꯒꯤ ꯃꯊꯛꯇ ꯀꯔꯤꯒꯨꯝꯕ ꯈꯔꯕꯨ ꯇꯧꯗꯣꯔꯦ ꯍꯥꯏꯗꯨꯅ ꯄ꯭ꯂꯥꯟ ꯇꯧꯔꯤꯕ ꯃꯥꯜꯂꯦ ꯍꯥꯏꯗꯨꯅ ꯎꯁꯣꯔꯣꯅ ꯈꯟꯗꯨꯅ ꯃꯍꯥꯛꯅ ꯔꯤꯑꯣꯗ ꯀꯔꯤꯒꯨꯝꯕ ꯋꯥꯍꯩ ꯈꯔꯕꯨ ꯍꯥꯏꯖꯤꯟꯅꯔꯝꯃꯤ꯫ ꯑꯗꯨꯕꯨ ꯔꯤꯑꯣꯗꯤ ꯌꯥꯝꯅ ꯁꯥꯎꯅꯤꯡꯂꯗꯨꯅ ꯃꯐꯝ ꯑꯁꯤꯗꯒꯤ ꯊꯣꯛꯈꯤꯔꯝꯃꯤ꯫ ꯑꯃꯨꯛꯁꯨ ꯔꯤꯑꯣꯅ ꯎꯁꯣꯔꯣꯗ ꯁꯨꯝꯅ ꯍꯥꯏꯔꯝꯃꯤ, "ꯉꯁꯤ ꯍꯥꯏꯔꯤꯕ ꯅꯨꯃꯤꯠ ꯑꯁꯤꯗꯒꯤ ꯅꯪꯅ ꯍꯥꯔꯨꯀꯣꯗꯒꯤ ꯂꯥꯞꯅ ꯂꯩꯌꯨ" ꯍꯥꯏꯔꯝꯃꯤ꯫ ꯃꯁꯤꯒꯤ ꯃꯇꯨꯡꯗ ꯎꯁꯣꯔꯣꯅ ꯍꯥꯔꯨꯀꯣꯁꯤ ꯀꯣꯟꯁꯤꯟꯗꯨꯅ ꯀꯔꯤꯒꯨꯝꯕ ꯈꯔꯕꯨ ꯍꯥꯏꯒꯦ ꯍꯥꯏꯅ ꯇꯧꯕ ꯃꯇꯝ ꯑꯁꯤꯗꯗꯤ ꯔꯤꯑꯣꯅ ꯑꯃꯨꯛ ꯎꯁꯣꯔꯣꯗ ꯁꯨꯝꯅ ꯍꯥꯏꯔꯝꯃꯤ, "ꯑꯩꯅ ꯅꯪ ꯑꯁꯤ ꯁꯣꯏꯗꯅ ꯍꯥꯠꯀꯅꯤ" ꯍꯥꯏꯔꯝꯃꯤ꯫ ꯃꯁꯤꯒꯤ ꯃꯇꯨꯡꯗ ꯔꯤꯑꯣꯁꯨ ꯃꯈꯣꯏꯒꯤ ꯒꯦꯡ ꯈꯨꯄꯨ ꯑꯁꯤꯒꯤ ꯃꯅꯥꯛꯇ ꯂꯥꯛꯇꯨꯅ ꯃꯍꯥꯛꯅ ꯁꯨꯝꯅ ꯍꯥꯏꯔꯝꯃꯤ, "ꯑꯩ ꯅꯈꯣꯏꯅ ꯍꯥꯏꯔꯤꯕ ꯊꯕꯛꯁꯤꯡ ꯑꯗꯨ ꯑꯃꯠꯇ ꯇꯧꯕ ꯉꯝꯂꯔꯣꯏ" ꯍꯥꯏꯔꯝꯃꯤ꯫ ꯑꯗꯨꯗꯤ ꯒꯦꯡ ꯈꯨꯄꯨꯒꯤ ꯅꯨꯄꯥ ꯑꯁꯤꯅ ꯑꯃꯨꯛ ꯔꯤꯑꯣꯗ ꯁꯨꯝꯅ ꯍꯥꯏꯔꯛꯂꯝꯃꯤ, "ꯅꯪꯅ ꯀꯔꯤꯒꯨꯝꯕ ꯑꯩꯈꯣꯏꯅ ꯍꯥꯏꯔꯤꯕ ꯊꯕꯛꯁꯤꯡ ꯑꯁꯤ ꯇꯧꯗꯕ ꯇꯥꯔꯕꯗꯤ ꯑꯩꯈꯣꯏꯒꯤ ꯇꯤꯝ ꯑꯁꯤꯅ ꯎꯁꯣꯔꯣ ꯍꯥꯏꯔꯤꯕ ꯅꯪꯒ ꯀꯣꯏꯅꯔꯤꯕ ꯅꯨꯄꯥ ꯑꯗꯨꯕꯨ ꯁꯣꯏꯗꯅ ꯍꯥꯠꯀꯅꯤ" ꯍꯥꯏꯔꯝꯃꯤ꯫ ꯃꯊꯪꯒꯤ ꯅꯨꯃꯤꯠꯇ ꯑꯃꯨꯛ ꯎꯁꯣꯔꯣ ꯑꯃꯗꯤ ꯔꯤꯑꯣ ꯃꯈꯣꯏ ꯑꯅꯤꯁꯤ ꯃꯌꯨꯝ ꯑꯁꯤꯗ ꯍꯜꯂꯛꯂꯝꯃꯤ꯫ ꯑꯗꯨ ꯃꯈꯣꯏꯅ ꯌꯨꯝꯗ ꯌꯧꯔꯛꯄ ꯃꯇꯝ ꯑꯁꯤꯗꯗꯤ ꯍꯥꯔꯨꯀꯣ ꯍꯥꯏꯔꯤꯕ ꯅꯨꯄꯤ ꯑꯁꯤ ꯃꯐꯝ ꯑꯁꯤ ꯂꯩꯔꯝꯃꯤ꯫ ꯃꯁꯤꯅ ꯃꯔꯝ ꯑꯣꯏꯕꯅ ꯎꯁꯨꯔꯨ ꯑꯃꯗꯤ ꯔꯤꯌꯣ ꯃꯈꯣꯏꯅꯤꯅ ꯍꯥꯔꯨꯀꯣ ꯑꯁꯤꯕꯨꯗꯤ ꯃꯈꯣꯏ ꯀꯥ ꯑꯁꯤꯗ ꯐꯝꯍꯜꯂꯝꯃꯤ꯫ ꯑꯃꯨꯛꯁꯨ ꯍꯥꯔꯨꯀꯣꯅ ꯃꯍꯥꯛꯀꯤ ꯃꯧꯄ꯭ꯋꯥꯅ ꯃꯉꯣꯟꯗ ꯏꯔꯝꯕ ꯆꯤꯊꯤ ꯑꯁꯤꯕꯨ ꯎꯁꯨꯔꯨꯗ ꯌꯦꯡꯍꯜꯂꯝꯃꯤ꯫ ꯇꯁꯦꯡꯕꯗꯤ ꯍꯥꯏꯔꯤꯕ ꯆꯤꯊꯤ ꯑꯁꯤ ꯔꯤꯌꯣꯅ ꯀꯋꯥꯁꯀꯤ ꯁꯥꯗꯨꯅ ꯆꯤꯊꯤ ꯑꯁꯤ ꯏꯕ ꯑꯣꯏꯔꯝꯃꯤ꯫ ꯃꯁꯤꯒꯤ ꯃꯇꯨꯡꯗ ꯃꯍꯥꯛ ꯑꯁꯤ ꯃꯐꯝ ꯑꯁꯤꯗ ꯋꯥꯟꯊꯈꯤꯔꯝꯃꯤ꯫ ꯇꯁꯦꯡꯕꯗꯤ ꯔꯤꯌꯣꯅ ꯍꯥꯔꯨꯀꯣꯅ ꯊꯛꯅꯕꯒꯤ ꯆꯥ ꯑꯁꯤꯗ ꯀꯔꯤꯒꯨꯝꯕ ꯈꯔꯕꯨ ꯍꯥꯞꯇꯨꯅ ꯁꯤꯍꯟꯅꯕꯒꯤ ꯇꯧꯕ ꯑꯣꯏꯔꯝꯃꯤ꯫ ꯃꯇꯝ ꯑꯁꯤꯗꯗꯤ ꯔꯤꯌꯣꯅꯁꯨ ꯃꯍꯥꯛꯀꯤ ꯔꯦꯟꯀꯣꯠ ꯑꯁꯤꯕꯨ ꯂꯤꯠꯁꯤꯟꯗꯨꯅ ꯍꯥꯔꯨꯀꯣ ꯑꯁꯤꯕꯨ ꯍꯥꯠꯂꯒꯦ ꯍꯥꯏꯅ ꯂꯥꯛꯄ ꯃꯇꯝ ꯑꯁꯤꯗꯗꯤ ꯎꯁꯨꯔꯣꯅ ꯑꯃꯨꯛ ꯔꯤꯌꯣꯗ ꯁꯨꯝꯅ ꯍꯥꯏꯔꯝꯃꯤ, "ꯅꯪꯉꯣꯟꯗ ꯑꯇꯣꯞꯄ ꯒꯨꯟꯗꯥꯅ ꯃꯤ ꯍꯥꯠꯅꯕꯒꯤ ꯍꯥꯏꯔꯛꯂꯒ ꯅꯪꯅ ꯀꯔꯤꯒꯤ ꯏꯆꯝ ꯆꯝꯕ ꯃꯤꯑꯣꯏꯁꯤꯡ ꯑꯁꯤ ꯍꯥꯠꯂꯤꯕꯅꯣ?" ꯍꯥꯏꯔꯝꯃꯤ꯫ ꯑꯗꯨꯕꯨ ꯔꯤꯌꯣꯅ ꯑꯃꯨꯛ ꯄꯥꯎꯈꯨꯝ ꯑꯁꯨꯝꯅ ꯄꯤꯔꯝꯃꯤ, "ꯑꯩꯅ ꯍꯧꯖꯤꯛ ꯃꯤ ꯍꯥꯠꯄ ꯍꯥꯠꯇꯕ ꯍꯥꯏꯕꯁꯤ ꯑꯩ ꯏꯁꯥ ꯏꯇꯣꯝꯇ ꯗꯤꯁꯤꯖꯟ ꯂꯧꯖꯒꯅꯤ꯫ ꯑꯗꯨꯒ ꯅꯪꯅ ꯑꯩꯅ ꯇꯧꯕ ꯊꯕꯛꯇ ꯍꯟꯖꯟ ꯍꯟꯖꯟ ꯍꯥꯏꯔꯛꯄ ꯇꯥꯔꯕꯗꯤ ꯅꯪꯒꯤ ꯅꯈꯨꯠꯀꯤ ꯅꯁ ꯑꯗꯨꯕꯨ ꯑꯩꯅ ꯁꯣꯏꯗꯅ ꯀꯛꯊꯠꯀꯅꯤ" ꯍꯥꯏꯔꯝꯃꯤ꯫ ꯃꯁꯤꯒꯤ ꯃꯇꯨꯡꯗ ꯃꯍꯥꯛꯇꯤ ꯃꯐꯝ ꯑꯁꯤ ꯊꯣꯛꯈꯤꯔꯝꯃꯤ꯫ ꯉꯥꯏꯍꯥꯛ ꯂꯩꯔꯕ ꯃꯇꯨꯡ ꯑꯁꯤꯗꯗꯤ ꯍꯥꯔꯨꯀꯣ ꯑꯁꯤ ꯒ꯭ꯌꯥꯟ ꯇꯥꯔꯛꯂꯝꯃꯤ꯫ ꯑꯃꯨꯛꯁꯨ ꯍꯥꯔꯨꯀꯣꯅ ꯎꯁꯨꯔꯣꯗ ꯁꯨꯝꯅ ꯍꯥꯏꯔꯝꯃꯤ, "ꯎꯁꯨꯔꯣ, ꯑꯩꯅ ꯅꯪ ꯑꯁꯤꯕꯨ ꯅꯨꯡꯁꯤ" ꯍꯥꯏꯔꯝꯃꯤ꯫ ꯑꯗꯨ ꯃꯇꯝ ꯑꯁꯤꯗꯗꯤ ꯃꯈꯣꯏ ꯂꯩꯔꯤꯕ ꯀꯥ ꯑꯁꯤꯗ ꯔꯦꯅꯥ ꯑꯁꯤ ꯃꯍꯥꯛꯀꯤ ꯇꯤꯝ ꯑꯁꯤꯒ ꯂꯣꯏꯅ ꯂꯥꯛꯂꯝꯃꯤ꯫ ꯃꯁꯤꯅ ꯃꯔꯝ ꯑꯣꯏꯕꯅ ꯃꯈꯣꯏ ꯑꯅꯤꯁꯤ ꯌꯥꯝꯅ ꯄꯥꯈꯠꯂꯝꯃꯤ꯫ ꯑꯃꯨꯛꯁꯨ ꯔꯦꯅꯥꯅ ꯎꯁꯨꯔꯣꯗ ꯁꯨꯝꯅ ꯍꯥꯏꯔꯝꯃꯤ, "ꯃꯐꯝ ꯑꯁꯤꯗꯒꯤ ꯍꯥꯔꯨꯀꯣꯅ ꯆꯠꯈ꯭ꯔ ꯃꯇꯨꯡ ꯑꯗꯨꯗ ꯅꯪꯅ ꯔꯤꯌꯣꯗ ꯌꯦꯠꯄꯒꯤ ꯊꯕꯛ ꯑꯁꯤ ꯇꯣꯛꯂꯣ" ꯍꯥꯏꯔꯝꯃꯤ꯫ ꯃꯁꯤꯒꯤ ꯃꯇꯨꯡꯗ ꯔꯤꯌꯣꯅ ꯔꯦꯅꯥꯒꯤ ꯃꯅꯥꯛꯇ ꯂꯥꯛꯂꯝꯃꯤ꯫ ꯑꯃꯨꯛꯁꯨ ꯃꯍꯥꯛꯅ ꯔꯦꯅꯥꯗ ꯁꯨꯝꯅ ꯍꯥꯏꯔꯝꯃꯤ, "ꯑꯩꯅ ꯍꯥꯔꯨꯀꯣ ꯍꯥꯠꯈꯤꯗꯕ ꯑꯗꯨꯒꯤꯗꯃꯛ ꯑꯩꯕꯨ ꯑꯃꯨꯛꯇ ꯉꯥꯛꯄꯤꯌꯨ" ꯍꯥꯏꯔꯝꯃꯤ꯫ ꯑꯗꯨꯕꯨ ꯔꯦꯅꯥꯅꯗꯤ ꯔꯤꯌꯣꯗ ꯑꯃꯨꯛ ꯑꯁꯨꯝꯅ ꯍꯥꯏꯔꯝꯃꯤ, "ꯅꯪꯅ ꯍꯥꯔꯨꯀꯣ ꯍꯥꯠꯄ ꯍꯥꯠꯇꯕ ꯑꯁꯤ ꯃꯈꯣꯏꯅ ꯂꯧꯕ ꯗꯤꯁꯤꯖꯟꯒꯤ ꯃꯇꯨꯡ ꯏꯟꯅ ꯅꯪꯅ ꯇꯧꯒꯗꯕ ꯊꯕꯛꯅꯤ꯫ ꯑꯗꯨꯕꯨ ꯀꯔꯤꯒꯨꯝꯕ ꯒꯨꯟꯗꯥꯁꯤꯡ ꯑꯗꯨꯅ ꯅꯪꯉꯣꯟꯗ ꯍꯥꯏꯔꯛꯄ ꯊꯕꯛꯁꯤꯡ ꯑꯁꯤ ꯅꯪꯅ ꯇꯧꯗꯕ ꯇꯥꯔꯕꯗꯤ ꯅꯍꯥꯛ ꯑꯁꯤ ꯄꯥꯡꯗꯕ ꯅꯨꯄꯤ ꯑꯃꯅꯤ ꯍꯥꯏꯗꯨꯅ ꯒꯨꯟꯗꯥꯁꯤꯡ ꯑꯗꯨꯅ ꯈꯟꯈ꯭ꯔꯒꯅꯤ" ꯍꯥꯏꯔꯝꯃꯤ꯫ ꯅꯥꯀꯜ ꯑꯃꯔꯣꯝꯗꯅ ꯍꯥꯔꯨꯀꯣ ꯑꯁꯤ ꯎꯁꯨꯔꯣꯒ ꯎꯅꯗꯨꯅ ꯂꯩꯔꯝꯃꯤ꯫ ꯑꯃꯨꯛꯁꯨ ꯍꯥꯔꯨꯀꯣꯅ ꯎꯁꯨꯔꯣꯗ ꯁꯨꯝꯅ ꯍꯥꯏꯔꯝꯃꯤ, "ꯇꯁꯦꯡꯕꯗꯤ ꯑꯩꯅ ꯅꯪ ꯑꯁꯤ ꯅꯨꯡꯁꯤ" ꯍꯥꯏꯔꯝꯃꯤ꯫ ꯑꯗꯨꯕꯨ ꯎꯁꯨꯔꯣꯅꯗꯤ ꯍꯥꯔꯨꯀꯣꯗ ꯄꯥꯎꯈꯨꯝ ꯑꯁꯨꯝꯅ ꯄꯤꯔꯝꯃꯤ, "ꯑꯩꯅꯗꯤ ꯅꯪ ꯑꯁꯤ ꯅꯨꯡꯁꯤꯗꯦ, ꯑꯩꯅ ꯅꯪꯒꯤ ꯅꯧꯄ꯭ꯋꯥꯒꯤꯗꯃꯛ ꯃꯇꯦꯡ ꯄꯥꯡꯕꯤꯕꯅꯦ" ꯍꯥꯏꯔꯝꯃꯤ꯫ ꯑꯗꯨꯕꯨ ꯍꯥꯔꯨꯀꯣꯅ ꯑꯃꯨꯛ ꯎꯁꯨꯔꯣꯗ ꯄꯥꯎꯈꯨꯝ ꯑꯁꯨꯝꯅ ꯄꯤꯔꯝꯃꯤ, "ꯅꯪꯅ ꯔꯤꯌꯣꯒꯤꯗꯃꯛ ꯈꯜꯂꯤꯕꯁꯤꯡ ꯑꯗꯨ, ꯅꯪ ꯔꯤꯌꯣꯒꯤꯗꯃꯛ ꯀꯔꯤꯝꯇ ꯈꯟꯒꯅꯨ꯫ ꯔꯤꯌꯣꯅ ꯇꯧꯔꯤꯕ ꯐꯠꯇꯕ ꯊꯕꯛꯁꯤꯡ ꯑꯁꯤꯗꯤ ꯃꯍꯥꯛꯀꯤ ꯄꯨꯟꯁꯤꯗꯒꯤ ꯑꯃꯠꯇ ꯊꯥꯗꯣꯛꯄ ꯉꯝꯂꯔꯣꯏ꯫ ꯑꯗꯨꯅ ꯀꯔꯤꯒꯨꯝꯕ ꯅꯪꯅ ꯑꯩ ꯑꯁꯤ ꯎꯅꯒꯦ ꯍꯥꯏꯅ ꯈꯜꯂꯛꯄ ꯇꯥꯔꯕꯗꯤ ꯑꯩꯉꯣꯟꯗ ꯍꯥꯏꯔꯛꯎ, ꯍꯌꯦꯡ ꯑꯃꯨꯛ ꯎꯅꯁꯤ" ꯍꯥꯏꯔꯝꯃꯤ꯫ ꯃꯁꯤꯒꯤ ꯃꯇꯨꯡꯗ ꯎꯁꯨꯔꯣꯁꯨ ꯃꯍꯥꯛꯀꯤ ꯃꯌꯨꯝ ꯇꯝꯅ ꯂꯥꯛꯂꯝꯃꯤ꯫ ꯃꯇꯝ ꯑꯁꯤꯗꯗꯤ ꯎꯁꯨꯔꯣꯒꯤ ꯃꯃꯥꯡꯗ ꯑꯃꯨꯕ ꯃꯆꯨꯒꯤ ꯚꯦꯟ ꯑꯃ ꯂꯥꯛꯂꯝꯃꯤ꯫ ꯑꯗꯨꯕꯨ ꯁꯣꯔꯨꯅꯗꯤ ꯃꯍꯥꯛꯀꯤ ꯃꯃꯥꯡꯗ ꯂꯥꯛꯂꯤꯕ ꯒꯥꯔꯤꯁꯤ ꯔꯦꯅꯥꯒꯤꯅꯤ ꯍꯥꯏꯅ ꯈꯜꯂꯝꯃꯤ꯫ ꯇꯁꯦꯡꯕꯗꯤ ꯒꯥꯔꯤꯁꯤꯗ ꯀꯨꯝꯊꯔꯛꯂꯤꯕꯁꯤ ꯑꯇꯩ ꯀꯅꯥꯝꯇ ꯑꯣꯏꯔꯝꯗꯦ, ꯔꯤꯑꯣꯗ ꯃꯇꯝ ꯄꯨꯝꯅꯃꯛꯇ ꯑꯣꯔꯗꯔ ꯄꯤꯔꯤꯕ ꯒꯦꯡ ꯈꯨꯄꯨ ꯑꯁꯤ ꯑꯣꯏꯔꯝꯃꯤ꯫ ꯃꯁꯤꯒꯤ ꯃꯇꯨꯡꯗ ꯒꯦꯡ ꯈꯨꯄꯨ ꯑꯁꯤꯅ ꯎꯁꯨꯔꯣ ꯑꯁꯤ ꯐꯥꯖꯤꯜꯂꯝꯃꯤ꯫ ꯑꯃꯨꯛꯁꯨ ꯒꯦꯡ ꯈꯨꯄꯨꯒꯤ ꯅꯨꯄꯥ ꯑꯁꯤꯅ ꯑꯃꯨꯛ ꯎꯁꯨꯔꯣꯗ ꯁꯨꯝꯅ ꯍꯥꯏꯔꯝꯃꯤ, "ꯅꯪꯅ ꯑꯃꯨꯛꯇ ꯔꯤꯑꯣꯗ ꯍꯥꯏꯌꯨ, ꯑꯩꯈꯣꯏꯅ ꯍꯥꯏꯔꯤꯕ ꯊꯕꯛꯁꯤꯡ ꯑꯗꯨ ꯔꯤꯑꯣꯅ ꯑꯃꯨꯛꯇ ꯇꯧ ꯍꯥꯏꯌꯨ" ꯍꯥꯏꯔꯝꯃꯤ꯫ ꯑꯗꯨꯕꯨ ꯎꯁꯨꯔꯣꯅꯗꯤ ꯄꯥꯎꯈꯨꯝ ꯑꯁꯨꯝꯅ ꯄꯤꯔꯝꯃꯤ, "ꯑꯩ ꯅꯣꯏꯅ ꯍꯥꯏꯔꯤꯕꯁꯤꯡ ꯑꯗꯨ ꯔꯤꯑꯣꯗ ꯑꯃꯠꯇ ꯍꯥꯏꯕ ꯉꯝꯂꯣꯏ" ꯍꯥꯏꯔꯝꯃꯤ꯫ ꯎꯁꯨꯔꯣꯒꯤ ꯋꯥꯍꯩꯁꯤ ꯇꯥꯕꯗ ꯒꯦꯡ ꯑꯃꯅ ꯌꯥꯝꯅ ꯁꯥꯎꯅꯤꯡꯂꯗꯨꯅ ꯎꯁꯨꯔꯣꯒꯤ ꯈꯖꯥꯏꯗ ꯊꯥꯡꯅ ꯂꯦꯟꯗꯨꯅ ꯀꯤꯍꯜꯂꯝꯃꯤ꯫ ꯃꯁꯤꯒꯤ ꯃꯇꯨꯡꯗ ꯎꯁꯨꯔꯣꯁꯨ ꯃꯌꯨꯝꯗ ꯍꯜꯂꯛꯄ ꯃꯇꯝ ꯑꯁꯤꯗꯗꯤ ꯔꯤꯑꯣꯅ ꯂꯣꯏꯅ ꯎꯔꯝꯃꯤ꯫ ꯑꯃꯨꯛꯁꯨ ꯔꯤꯑꯣꯅ ꯌꯥꯝꯅ ꯁꯥꯎꯅꯤꯡꯂꯗꯨꯅ ꯃꯍꯥꯛ ꯒꯦꯡ ꯈꯨꯄꯨꯗꯨꯒꯤ ꯃꯅꯥꯛꯇ ꯆꯠꯇꯨꯅ ꯒꯦꯡꯁꯤꯡ ꯑꯗꯨ ꯂꯣꯏꯅ ꯍꯥꯠꯂꯨꯔꯒꯦ ꯍꯥꯏꯔꯝꯃꯤ꯫ ꯑꯗꯨꯕꯨ ꯎꯁꯨꯔꯣꯅ ꯔꯤꯑꯣ ꯑꯁꯤ ꯈꯥꯝꯗꯨꯅ ꯃꯍꯥꯛꯅ ꯁꯨꯝꯅ ꯍꯥꯏꯔꯝꯃꯤ, "ꯅꯪꯅ ꯃꯤ ꯍꯥꯠꯇꯕ ꯇꯥꯔꯕꯁꯨ ꯅꯪꯒꯤ ꯑꯁꯦꯡꯕ ꯄꯨꯛꯆꯦꯜ ꯑꯗꯨ ꯎꯠꯂꯨ꯫ ꯅꯪꯅ ꯁꯨꯝꯅ ꯇꯧꯕ ꯇꯥꯔꯕꯗꯤ ꯅꯪꯉꯣꯟꯗ ꯀꯅꯥꯝꯇ ꯌꯦꯜꯂꯛꯂꯣꯏ" ꯍꯥꯏꯔꯝꯃꯤ꯫ ꯑꯗꯨꯕꯨ ꯔꯤꯑꯣꯅ ꯄꯥꯎꯈꯨꯝ ꯑꯁꯨꯝꯅ ꯄꯤꯔꯝꯃꯤ, "ꯑꯩꯒꯤ ꯑꯁꯦꯡꯕ ꯊꯕꯛꯇꯤ ꯃꯤ ꯍꯥꯠꯄꯒꯤ ꯊꯕꯛꯅꯤ, ꯑꯗꯨꯅ ꯑꯩꯅ ꯃꯔꯨ ꯑꯣꯏꯅ ꯃꯤ ꯑꯣꯏꯅ ꯍꯥꯠꯀꯅꯤ" ꯍꯥꯏꯔꯝꯃꯤ꯫ ꯑꯃꯨꯛꯁꯨ ꯃꯍꯥꯛꯅ ꯎꯁꯨꯔꯣꯗ ꯁꯨꯝꯅ ꯍꯥꯏꯔꯝꯃꯤ, "ꯑꯩꯈꯣꯏꯅꯤ ꯄꯨꯟꯁꯤ ꯆꯨꯞꯄꯗ ꯄꯨꯟꯅ ꯂꯩꯃꯤꯟꯅꯕ ꯌꯥꯔꯣꯏ" ꯍꯥꯏꯗꯨꯅ ꯃꯍꯥꯛꯇꯤ ꯀꯞꯇꯨꯅ ꯃꯐꯝ ꯑꯁꯤꯗꯒꯤ ꯊꯣꯛꯈꯤꯔꯝꯃꯤ꯫ ꯃꯊꯪ ꯅꯨꯃꯤꯠꯇ ꯑꯃꯨꯛ ꯔꯦꯅꯥꯅ ꯎꯁꯨꯔꯣꯅ ꯊꯕꯛ ꯇꯧꯔꯤꯕ ꯗꯨꯀꯥꯟ ꯑꯁꯤ ꯂꯥꯛꯂꯝꯃꯤ꯫ ꯑꯃꯨꯛꯁꯨ ꯔꯦꯅꯥꯅ ꯑꯥꯏꯁ ꯀ꯭ꯔꯤꯝ ꯈꯔꯕꯨ ꯂꯩꯗꯨꯅ ꯎꯁꯨꯔꯣꯗ ꯁꯨꯝꯅ ꯍꯥꯏꯔꯝꯃꯤ, "ꯅꯨꯃꯤꯠ ꯈꯔꯅꯤꯒꯤ ꯃꯇꯨꯡꯗ ꯔꯤꯑꯣꯅ ꯍꯧꯖꯤꯛ ꯃꯤ ꯈꯔꯕꯨ ꯁꯣꯏꯗꯅ ꯍꯥꯠꯂꯒꯅꯤ" ꯍꯥꯏꯔꯝꯃꯤ꯫ ꯑꯗꯨꯕꯨ ꯎꯁꯨꯔꯣꯅꯗꯤ ꯔꯦꯅꯥꯅ ꯃꯉꯣꯟꯗ ꯍꯥꯏꯔꯛꯂꯤꯕ ꯋꯥꯍꯩꯁꯤ ꯇꯥꯕꯗ ꯄꯥꯈꯠꯄ ꯑꯃꯗꯤ ꯐꯥꯎꯔꯝꯃꯤ꯫ ꯑꯗꯨꯗ ꯔꯦꯅꯥꯅ ꯑꯃꯨꯛ ꯎꯁꯨꯔꯣꯗ ꯁꯨꯝꯅ ꯍꯥꯏꯔꯝꯃꯤ, "ꯎꯁꯨꯔꯣ, ꯔꯤꯑꯣꯅ ꯑꯩꯈꯣꯏꯅꯤ ꯅꯨꯡꯁꯤꯅꯔꯤꯕꯁꯤ ꯑꯗꯨꯛꯀꯤ ꯃꯇꯤꯛ ꯅꯨꯡꯁꯤꯅꯔꯦ ꯍꯥꯏꯕꯁꯤ ꯑꯩꯅ ꯂꯣꯏꯅ ꯈꯪꯉꯤ" ꯍꯥꯏꯔꯝꯃꯤ꯫ ꯅꯨꯃꯤꯠ ꯑꯁꯤꯒꯤ ꯅꯨꯃꯤꯗꯥꯡ ꯑꯁꯤꯗ ꯎꯁꯨꯔꯣꯅ ꯔꯤꯑꯣꯒꯤ ꯀꯥ ꯑꯁꯤꯗꯒꯤ ꯃꯤ ꯂꯥꯡꯕ ꯃꯈꯣꯟ ꯇꯥꯔꯝꯃꯤ꯫ ꯑꯗꯨꯗꯤ ꯃꯍꯥꯛꯅ ꯃꯈꯨꯜ ꯑꯁꯤꯗ ꯌꯦꯡꯕ ꯃꯇꯝ ꯑꯁꯤꯗꯗꯤ ꯔꯤꯑꯣꯅ ꯃꯤ ꯑꯃ ꯍꯥꯠꯂꯝꯃꯤ꯫ ꯃꯇꯝ ꯑꯁꯤꯗꯗꯤ ꯔꯤꯑꯣꯅ ꯃꯤ ꯍꯥꯠꯄ ꯑꯁꯤꯗ ꯅꯣꯛꯄꯒꯤ ꯃꯍꯨꯠꯇ ꯀꯞꯇꯨꯅ ꯂꯩꯔꯝꯃꯤ꯫ ꯃꯁꯤꯅ ꯃꯔꯝ ꯑꯣꯏꯕꯅ ꯎꯁꯨꯔꯣ ꯂꯣꯏꯅ ꯈꯪꯕ ꯉꯝꯂꯝꯃꯤ꯫ ꯔꯤꯑꯣꯅ ꯀꯔꯤꯒꯤ ꯀꯞꯂꯤꯕꯅꯣ ꯍꯥꯏꯕ ꯇꯥꯔꯕꯗꯤ ꯒꯦꯡ ꯈꯨꯄꯨꯗꯨꯅ ꯃꯉꯣꯟꯗ ꯃꯤꯑꯣꯏꯁꯤ ꯍꯥꯠꯅꯕꯒꯤ ꯅꯝꯐꯨꯗ ꯍꯥꯏꯔꯛꯄ ꯑꯣꯏꯔꯝꯒꯅꯤ꯫ ꯑꯗꯨꯕꯨ ꯔꯤꯑꯣꯅꯗꯤ ꯄꯥꯝꯗ ꯄꯥꯝꯗꯅ ꯃꯤ ꯑꯁꯤ ꯍꯥꯠꯄꯒꯤ ꯀꯞꯄ ꯑꯣꯏꯔꯝꯒꯅꯤ ꯍꯥꯏꯅ ꯈꯜꯂꯝꯃꯤ꯫ ꯃꯁꯤꯒꯤ ꯃꯇꯨꯡ ꯎꯁꯨꯔꯣꯅ ꯍꯥꯔꯨꯀꯣꯗ ꯐꯣꯟ ꯇꯧꯗꯨꯅ ꯁꯨꯝꯅ ꯍꯥꯏꯔꯝꯃꯤ, "ꯑꯩꯈꯣꯏꯅꯤ ꯎꯅꯕꯗꯨ ꯎꯅꯔꯣꯏꯁꯦ" ꯍꯥꯏꯔꯝꯃꯤ꯫ ꯃꯁꯤꯒꯤ ꯃꯇꯨꯡ ꯎꯁꯨꯔꯣꯁꯨ ꯒꯦꯡ ꯈꯨꯄꯨ ꯑꯁꯤꯒꯤ ꯃꯅꯥꯛꯇ ꯂꯥꯛꯇꯨꯅ ꯃꯍꯥꯛꯅ ꯁꯨꯝꯅ ꯍꯥꯏꯔꯝꯃꯤ, "ꯅꯈꯣꯏꯅ ꯔꯤꯑꯣꯒꯤ ꯄꯨꯟꯁꯤꯗ ꯑꯣꯠꯂꯤꯕꯁꯤ ꯑꯣꯠꯄꯤꯒꯅꯨ, ꯃꯍꯥꯛꯄꯨ ꯑꯃꯨꯛꯇ ꯊꯥꯗꯣꯛꯄꯤꯌꯨ" ꯍꯥꯏꯔꯝꯃꯤ꯫ ꯑꯗꯨꯕꯨ ꯍꯥꯏꯔꯤꯕ ꯒꯦꯡꯁꯤꯡ ꯑꯁꯤꯅꯗꯤ ꯎꯁꯨꯔꯣꯅ ꯍꯥꯏꯔꯤꯕꯁꯤ ꯑꯃꯠꯇ ꯇꯥꯔꯝꯗꯦ꯫ ꯃꯗꯨꯗꯒꯤ ꯎꯁꯨꯔꯣꯁꯨ ꯌꯥꯝꯅ ꯁꯥꯎꯅꯤꯡꯂꯗꯨꯅ ꯒꯦꯡ ꯈꯨꯄꯨ ꯑꯁꯤꯒ ꯑꯀꯟꯕ ꯃꯑꯣꯡꯗ ꯐꯥꯏꯠ ꯊꯣꯛꯅꯔꯝꯃꯤ꯫ ꯑꯗꯨꯕꯨ ꯍꯥꯏꯔꯤꯕ ꯒꯦꯡ ꯈꯨꯄꯨ ꯑꯁꯤꯅꯗꯤ ꯎꯁꯨꯔꯣꯁꯤ ꯐꯥꯗꯨꯅ ꯃꯈꯣꯏꯅ ꯊꯥꯡ ꯑꯃ ꯄꯥꯏꯗꯨꯅ ꯎꯁꯨꯔꯣꯁꯤꯕꯨ ꯉꯛꯁꯝꯗ ꯂꯦꯜꯂꯒꯦ ꯍꯥꯏꯅ ꯇꯧꯕ ꯃꯇꯝ ꯑꯁꯤꯗꯗꯤ ꯃꯐꯝ ꯑꯁꯤꯗ ꯄꯪꯊꯅꯕꯒꯤ ꯒ꯭ꯌꯥꯁ ꯑꯃꯕꯨ ꯔꯤꯑꯣꯅ ꯂꯪꯁꯤꯜꯂꯛꯂꯝꯃꯤ꯫ ꯃꯁꯤꯒꯤ ꯃꯇꯨꯡꯗ ꯍꯥꯏꯔꯤꯕ ꯒꯦꯡ ꯈꯨꯄꯨꯁꯤꯡ ꯑꯁꯤꯗꯤ ꯔꯤꯑꯣꯅ ꯂꯣꯏꯅ ꯍꯥꯠꯇꯣꯛꯈꯤꯔꯝꯃꯤ꯫ ꯑꯃꯨꯛꯁꯨ ꯔꯤꯑꯣꯅ ꯎꯁꯨꯔꯣꯗ ꯁꯨꯝꯅ ꯍꯥꯏꯔꯝꯃꯤ, "ꯑꯩꯅ ꯍꯧꯖꯤꯛ ꯐꯥꯎꯕ ꯃꯤ ꯍꯥꯠꯄꯁꯦ ꯄꯦꯟꯗ꯭ꯔꯤ" ꯍꯥꯏꯔꯝꯃꯤ꯫ ꯃꯁꯤꯒꯤ ꯃꯇꯨꯡ ꯔꯤꯑꯣꯅ ꯃꯍꯥꯛꯅ ꯄꯥꯏꯔꯤꯕ ꯊꯥꯡ ꯑꯁꯤꯅ ꯎꯁꯨꯔꯣꯒꯤ ꯃꯕꯨꯛꯇ ꯊꯤꯟꯗꯨꯅ ꯃꯍꯥꯛꯅ ꯅꯣꯛꯂꯒ ꯎꯁꯨꯔꯣꯗ ꯁꯨꯝꯅ ꯍꯥꯏꯔꯝꯃꯤ, "ꯑꯩꯅ ꯄꯨꯟꯁꯤ ꯆꯨꯞꯄꯗ ꯑꯁꯨꯝꯅ ꯈꯟꯗꯨꯅ ꯂꯥꯛꯄꯅꯤ, ꯑꯩꯉꯣꯟꯗ ꯈ꯭ꯋꯥꯏꯗꯒꯤ ꯅꯨꯡꯁꯤꯖꯕ ꯅꯨꯄꯥ ꯑꯗꯨꯕꯨ ꯑꯩ ꯏꯈꯨꯠꯃꯛꯅ ꯍꯥꯠꯄ ꯄꯥꯝꯃꯤ" ꯍꯥꯏꯔꯝꯃꯤ꯫ ꯑꯁꯤꯒꯤ ꯃꯇꯨꯡꯗ ꯎꯁꯨꯔꯣꯅ ꯔꯤꯑꯣꯗ "ꯑꯩꯅ ꯅꯪ ꯑꯁꯤ ꯅꯨꯡꯁꯤ" ꯍꯥꯏꯗꯨꯅ ꯃꯍꯥꯛꯇꯤ ꯃꯐꯝ ꯑꯁꯤꯗ ꯄꯪꯊꯈꯤꯔꯝꯃꯤ꯫ ꯅꯨꯃꯤꯠ ꯈꯔꯒꯤ ꯃꯇꯨꯡꯗ ꯔꯤꯑꯣ ꯑꯁꯤ ꯂꯒꯦꯖ ꯑꯃ ꯄꯥꯏꯗꯨꯅ ꯂꯥꯛꯂꯝꯃꯤ꯫ ꯑꯗꯨꯒ ꯃꯍꯥꯛꯅ ꯊꯥꯡꯅ ꯊꯤꯟꯈꯤꯕ ꯎꯁꯨꯔꯣ ꯑꯁꯤ ꯃꯈꯣꯡ ꯁꯦꯛꯂꯗꯨꯅ ꯃꯍꯥꯛꯀ ꯂꯣꯏꯅꯅ ꯂꯥꯛꯂꯝꯃꯤ꯫ ꯑꯃꯨꯛꯁꯨ ꯔꯤꯑꯣꯅ ꯎꯁꯨꯔꯣꯗ ꯁꯨꯝꯅ ꯍꯥꯏꯔꯝꯃꯤ, "ꯍꯧꯖꯤꯛꯇꯤ ꯑꯩꯈꯣꯏꯅꯤ ꯂꯩꯔꯤꯕ ꯀꯥ ꯑꯗꯨ ꯑꯃꯨꯛ ꯐꯖꯅ ꯁꯦꯡꯗꯣꯛꯂꯨꯁꯤ" ꯍꯥꯏꯔꯝꯃꯤ꯫ ꯃꯇꯝ ꯑꯁꯤꯗꯗꯤ ꯃꯈꯣꯏꯒꯤ ꯃꯅꯥꯛꯇ ꯔꯦꯅꯥ ꯂꯥꯛꯇꯨꯅ ꯎꯁꯨꯔꯣꯗ ꯃꯍꯥꯛꯅ ꯁꯨꯝꯅ ꯍꯥꯏꯔꯝꯃꯤ, "ꯎꯁꯨꯔꯣ, ꯅꯪꯅ ꯃꯇꯝ ꯄꯨꯝꯅꯃꯛꯇ ꯔꯤꯑꯣ ꯑꯁꯤꯕꯨ ꯁꯦꯟꯅꯗꯨꯅ ꯂꯩꯕꯁꯤ ꯇꯣꯛꯀꯅꯨ" ꯍꯥꯏꯔꯝꯃꯤ꯫ ꯑꯗꯨꯕꯨ ꯔꯤꯑꯣꯅꯗꯤ ꯔꯦꯅꯥꯗ ꯑꯃꯨꯛ ꯑꯁꯨꯝꯅ ꯍꯥꯏꯔꯝꯃꯤ, "ꯑꯩꯅ ꯅꯣꯡꯃꯗꯤ ꯁꯣꯏꯗꯅ ꯎꯁꯨꯔꯣ ꯑꯁꯤꯕꯨ ꯍꯥꯠꯀꯅꯤ" ꯍꯥꯏꯔꯝꯃꯤ꯫ ꯑꯗꯨꯗꯩ ꯎꯁꯨꯔꯣꯅꯁꯨ ꯅꯣꯛꯇꯨꯅ ꯃꯈꯣꯏꯅꯤꯗ ꯄꯥꯎꯈꯨꯝ ꯑꯁꯨꯝꯅ ꯄꯤꯔꯝꯃꯤ, "ꯅꯪꯅ ꯑꯩ ꯑꯁꯤ ꯍꯥꯠꯄ ꯇꯥꯔꯕꯁꯨ ꯑꯩ ꯀꯔꯤꯝꯇ ꯈꯟꯕꯤꯗꯦ꯫ ꯑꯩꯒꯤ ꯏꯁꯥꯗ ꯆꯦꯜꯂꯤꯕ ꯏꯁꯤꯁꯨ ꯅꯪꯒꯤꯅꯦ" ꯍꯥꯏꯔꯝꯃꯤ꯫ ꯃꯁꯤꯒꯤ ꯃꯇꯨꯡꯗ ꯃꯈꯣꯏꯅꯤ ꯁꯨꯝ ꯂꯥꯛꯄ ꯃꯇꯝ ꯑꯁꯤꯗ ꯑꯃꯨꯛ ꯔꯤꯑꯣꯅ ꯎꯁꯨꯔꯣꯗ ꯁꯨꯝꯅ ꯍꯥꯏꯔꯝꯃꯤ, "ꯉꯁꯤ ꯐꯥꯎꯕꯗ ꯑꯩꯈꯣꯏꯅꯤ ꯂꯣꯏꯅꯔꯛꯂꯤꯕꯁꯤ ꯏꯁꯥ ꯏꯁꯥꯒꯤ ꯃꯤꯡ ꯐꯥꯎꯕ ꯈꯪꯅꯗꯦ" ꯍꯥꯏꯗꯨꯅ ꯔꯤꯑꯣꯅ ꯎꯁꯨꯔꯣꯗ ꯁꯨꯝꯅ ꯍꯥꯏꯔꯝꯃꯤ, "ꯑꯩꯒꯤ ꯃꯤꯡ ꯔꯤꯑꯣ ꯀꯧꯏ"꯫ ꯑꯗꯨꯒ ꯎꯁꯨꯔꯣꯅ ꯑꯃꯨꯛ ꯔꯤꯑꯣꯗ ꯁꯨꯝꯅ ꯍꯥꯏꯔꯝꯃꯤ, "ꯑꯩꯒꯤ ꯃꯤꯡꯅ ꯎꯁꯨꯔꯣ ꯀꯧꯏ" ꯍꯥꯏꯔꯝꯃꯤ꯫ ꯁꯤꯅ ꯎꯠꯂꯒ ꯃꯨꯚꯤ ꯑꯁꯤꯒꯤ ꯑꯔꯣꯏꯕ ꯑꯣꯏꯔꯝꯃꯤ꯫ ꯃꯌꯥꯝꯅ ꯃꯨꯚꯤ ꯑꯁꯤ ꯅꯨꯡꯉꯥꯏꯕꯤꯔꯕ ꯇꯥꯔꯕꯗꯤ ꯆꯦꯅꯦꯜ ꯑꯁꯤꯕꯨ ꯁꯣꯏꯗꯅ ꯁꯕꯁꯀ꯭ꯔꯥꯏꯕ ꯇꯧꯕꯤꯔꯝꯃꯨ꯫